ꯄꯨꯝꯅꯃꯛꯀꯤ, ꯖꯥꯇꯤ ꯄꯨꯝꯅꯃꯛꯀꯤ ꯃꯔꯛꯇ ꯂꯩꯅꯔꯝꯕ ꯅꯨꯡꯁꯤꯅꯕ ꯄꯨꯝꯅꯃꯛꯁꯦ ꯅꯨꯡ ꯑꯇꯦꯛꯄ ꯅꯨꯡ ꯊꯨꯒꯥꯏꯕꯒꯨꯝ ꯊꯨꯒꯥꯏꯊꯣꯛꯈ꯭ꯔꯦꯕ꯫ ꯁꯤꯗꯤ ꯃꯈꯣꯏꯅ ꯈ꯭ꯔꯤꯁꯇꯤꯌꯥꯟꯒꯤ ꯆꯔꯆ ꯃꯌꯥꯝ ꯑꯃ ꯊꯨꯒꯥꯏꯔꯤꯕ, ꯃꯨꯁꯜꯃꯥꯟꯒꯤ ꯃꯁꯖꯤꯗ ꯃꯌꯥꯝ ꯑꯃ ꯊꯨꯒꯥꯏꯔꯤꯕ, ꯃꯨꯁꯜꯃꯥꯟ ꯍꯟꯗꯛꯇ ꯕꯤꯁꯃꯤꯜꯂꯥꯍꯤꯔ ꯔꯍꯃꯥꯅꯤꯔ ꯔꯍꯤꯝ꯫ ꯑꯜꯍꯝꯗꯨꯂꯤꯜꯂꯥꯍ꯫ ꯉꯁꯤ ꯑꯩꯈꯣꯏ ꯃꯧꯂꯥꯅꯥ ꯌꯨꯁꯨꯐ ꯑꯃꯗꯤ ꯑꯩ ꯏꯁꯥꯃꯛ ꯑꯗꯨꯒꯨꯝꯂꯕ ꯃꯤꯁꯛ ꯑꯃ ꯑꯩꯈꯣꯏꯅ ꯎꯅꯒꯦꯅꯅꯤ ꯂꯥꯛꯂꯤꯕꯁꯤ꯫ ꯃꯍꯥꯛꯉꯣꯟꯗꯒꯤ ꯅꯨꯃꯤꯠ ꯀꯌꯥꯅꯤꯒꯤ ꯃꯃꯥꯡꯗꯒꯤ ꯑꯄꯣꯏꯟꯃꯦꯟ ꯂꯧꯔꯒ, ꯃꯇꯝ ꯀꯔꯝꯕ ꯃꯇꯝꯗꯅꯣ ꯃꯦꯁꯥꯞꯅ ꯑꯩꯈꯣꯏꯗ ꯄꯤꯗꯕ ꯌꯥꯗ꯭ꯔꯦꯅ ꯈꯟꯅꯔꯕ ꯃꯇꯨꯡꯗꯨꯗ, ꯉꯁꯤꯒꯤ ꯏꯔꯥꯏ ꯅꯨꯃꯤꯠ, ꯌꯥꯏꯐꯔꯕ ꯅꯨꯃꯤꯠ ꯑꯁꯤꯗ ꯃꯍꯥꯛꯅ ꯄꯤꯔꯛꯄꯅꯤ꯫ ꯑꯩꯈꯣꯏꯅ ꯑꯗꯨꯒꯨꯝꯂꯕ ꯃꯤꯁꯛ ꯑꯃ ꯖꯣ ꯁꯣꯁꯤꯌꯦꯜ ꯃꯤꯗꯤꯌꯥꯗ ꯌꯥꯝꯅ ꯋꯥꯡꯕ ꯈꯣꯟꯖꯦꯜ ꯑꯃ ꯇꯥꯈꯤꯕ, ꯕꯌꯥꯟ ꯌꯥꯝꯅ ꯋꯥꯡꯅ, ꯍꯤꯁꯇ꯭ꯔꯤꯁꯨ ꯌꯥꯝꯅ ꯐꯖꯅ ꯃꯔꯤꯛ ꯆꯨꯝꯅ ꯍꯥꯏꯕ ꯃꯤ ꯀꯌꯥꯅ ꯑꯩꯈꯣꯏꯗꯁꯨ ꯍꯪꯉꯛꯑꯦꯕ, "ꯁꯤ ꯃꯤꯁꯛꯁꯤ ꯀꯅꯥꯅꯣ? ꯀꯔꯥꯏꯋꯥꯏꯗꯒꯤꯅꯣ? ꯃꯍꯥꯛꯀꯤ ꯕꯌꯥꯟꯁꯤꯗꯤ ꯌꯥꯝꯅ ꯊꯃꯣꯏ ꯍꯨꯕ ꯕꯌꯥꯟꯅꯤ" ꯀꯥꯏꯅ ꯑꯩꯈꯣꯏꯅ ꯇꯥꯅꯈꯤꯕ, ꯑꯃꯁꯨꯡ ꯃꯍꯥꯛꯀꯤ ꯕꯌꯥꯟ ꯑꯃ ꯏꯁꯂꯥꯝꯒꯤ ꯄꯥꯎꯖꯦꯜꯗ ꯍꯧꯖꯤꯛ ꯐꯥꯎꯕꯗ ꯃꯤ ꯂꯥꯈ 2 ꯍꯦꯟꯅ ꯌꯦꯡꯂꯕ ꯕꯌꯥꯟ ꯑꯃ꯫ ꯕꯪꯒ꯭ꯂꯥꯗꯦꯁ ꯁꯔꯖꯃꯤꯟꯗ ꯃꯍꯥꯛ ꯖꯔꯅꯤ ꯑꯃ ꯆꯠꯄ ꯃꯇꯝꯗꯁꯨ ꯕꯪꯒ꯭ꯂꯥꯗꯦꯁꯀꯤ ꯃꯤꯁꯤꯡꯁꯤꯅ ꯐꯥꯖꯤꯜꯂꯒ ꯏꯟꯇꯔꯚ꯭ꯌꯨ ꯑꯃ ꯂꯧꯈꯤꯕꯒꯤ ꯚꯥꯏꯔꯦꯜ ꯆꯠꯈꯤꯕ ꯑꯗꯨꯒꯨꯝꯂꯕ ꯃꯤꯁꯛꯇꯨꯒꯤ ꯃꯅꯥꯛꯇꯅꯦꯕ ꯑꯩꯈꯣꯏꯅ ꯂꯥꯛꯏꯕꯁꯤ꯫ ꯉꯁꯤ ꯑꯗꯨꯒꯨꯝꯂꯕ ꯃꯤꯁꯛ ꯑꯁꯤ ꯀꯅꯥꯅꯣ ꯍꯥꯏꯕꯗꯨ ꯈꯪꯅꯉꯥꯏꯒꯤꯗꯃꯛꯇ ꯃꯇꯝ ꯁꯥꯡꯅ ꯀꯨꯏꯅ ꯑꯩꯈꯣꯏꯅ ꯃꯦꯁꯥꯞꯇ ꯗꯔꯈꯥꯁ ꯇꯧꯔꯒ, "ꯃꯦꯁꯥꯞ, ꯁꯤꯁꯤ ꯃꯌꯥꯝꯗ ꯈꯪꯍꯟꯗꯕ ꯌꯥꯗ꯭ꯔꯦ, ꯑꯃꯁꯨꯡ ꯃꯅꯤꯄꯨꯔꯒꯤ ꯍꯥꯂꯥꯠ, ꯂꯩꯔꯤꯕ ꯍꯥꯂꯥꯠꯁꯤꯡꯁꯤꯗ ꯌꯥꯝꯅ ꯕꯦꯔꯥ ꯀꯥꯕ ꯌꯥꯎꯔꯦ꯫ ꯑꯗꯨꯅ ꯃꯅꯤꯄꯨꯔꯒꯤ ꯍꯥꯂꯥꯠꯀꯤ ꯃꯇꯥꯡꯗꯁꯨ ꯈꯔ ꯈꯖꯤꯛ ꯑꯩꯈꯣꯏꯗ ꯀꯥꯟꯅꯒꯗꯕ, ꯑꯃꯁꯨꯡ ꯑꯋꯥꯃꯨꯟ ꯅꯥꯁ ꯇꯥꯕꯤꯔꯤꯕ ꯏꯁꯂꯥꯝꯒꯤ ꯄꯥꯎꯖꯦꯜ ꯑꯣꯏꯒꯦꯔꯥ, ꯅꯕꯤꯒꯤ ꯄꯩꯒꯥꯝꯒꯤ ꯆꯦꯅꯦꯜ ꯑꯣꯏꯒꯦꯔꯥ, ꯁꯤꯁꯤꯡꯁꯤꯗ ꯀꯥꯟꯅꯒꯗꯕ ꯑꯗꯨꯒꯨꯝꯂꯕ ꯋꯥꯍꯩ ꯑꯃꯅꯤ ꯈꯛꯇꯪ ꯑꯩꯈꯣꯏꯗ ꯍꯥꯏꯕꯤꯌꯨꯅ" ꯃꯦꯁꯥꯞꯀꯤ ꯃꯅꯥꯛꯇ ꯂꯥꯛꯆꯕꯅꯤ꯫ ꯑꯗꯨꯅ ꯑꯍꯥꯟꯕꯗ ꯃꯦꯁꯥꯞꯀꯤ ꯂꯩꯐꯝ ꯑꯃꯁꯨꯡ ꯃꯁꯛꯁꯤ ꯆꯥꯎꯔꯥꯛꯄ ꯃꯌꯥꯝꯁꯤꯡꯁꯤꯗ ꯇꯥꯛꯄꯤꯔꯒ ꯈꯪꯍꯟꯕꯤꯕ, ꯑꯗꯨꯅꯤ ꯃꯦꯁꯥꯞꯇ ꯗꯔꯈꯥꯁ ꯇꯧꯔꯤꯕꯁꯤ꯫ ꯑꯜꯍꯝꯗꯨꯂꯤꯜꯂꯥꯍ, ꯆꯥꯎꯈ꯭ꯔꯕ ꯃꯧꯂꯥꯅꯥ ꯑꯅꯤꯅ ꯂꯦꯡꯕꯤꯔꯛꯑꯗꯅ, ꯑꯩꯒꯤ ꯕꯟꯗꯥ ꯅꯥꯆꯤꯖꯒꯤ ꯃꯇꯥꯡꯗ ꯈꯔ ꯈꯟꯅꯁꯤ ꯅꯩꯅꯁꯤ ꯍꯥꯏꯗꯅ, ꯏꯁꯂꯥꯝꯒꯤꯗꯃꯛꯇ, ꯗꯤꯟꯒꯤ ꯈꯤꯗꯃꯠꯀꯤꯗꯃꯛꯇ ꯌꯨꯇꯨꯕ ꯆꯦꯅꯦꯜꯒꯤ ꯚ꯭ꯌꯨꯋꯔꯁꯤꯡꯗ ꯈꯪꯍꯟꯕ ꯗꯔꯀꯥꯔ ꯂꯩ ꯍꯥꯏꯅ ꯂꯥꯛꯄꯤꯕꯁꯦ ꯑꯜꯍꯝꯗꯨꯂꯤꯜꯂꯥꯍ ꯌꯥꯝꯅ ꯊꯥꯒꯠꯂꯤ, ꯌꯥꯝ ꯅꯨꯡꯉꯥꯏꯖꯩ꯫ ꯑꯜꯂꯥꯍꯒꯤ ꯂꯥꯛ ꯂꯥꯛ ꯁꯨꯀ꯭ꯔꯤꯌꯥ ꯑꯦꯍꯁꯥꯟꯅꯤ꯫ ꯑꯩꯁꯤ ꯑꯩꯒꯤ ꯂꯩꯐꯝ ꯁꯪꯒꯥꯏ ꯌꯨꯝꯐꯝ ꯄꯥꯔꯠ 1 ꯅꯨꯡꯐꯧ ꯍꯥꯏꯔꯤꯕ ꯑꯦꯂꯥꯀꯥꯁꯤꯅꯤ꯫ ꯑꯩꯒꯤ ꯂꯩꯐꯝ, ꯄꯣꯛꯐꯝ, ꯆꯥꯎꯐꯝ, ꯑꯦꯕ꯭ꯔꯤꯊꯤꯡ ꯃꯐꯝꯁꯤꯗꯒꯤꯅꯤ꯫ ꯑꯗꯨꯒ ꯑꯩꯒꯤ ꯃꯤꯡ ꯑꯇꯥꯎꯔ ꯔꯍꯃꯥꯟ ꯀꯧꯏ꯫ ꯑꯩꯒꯤ ꯏꯄꯥꯒꯤ ꯃꯤꯡꯅ ꯅꯨꯔ ꯑꯍꯃꯗ ꯀꯧꯏ꯫ ꯑꯗꯣ ꯑꯩ ꯏꯆꯤꯜ ꯏꯅꯥꯎ ꯅꯨꯄꯥ ꯃꯔꯤ ꯄꯣꯛꯄꯅꯤ꯫ ꯅꯨꯄꯥ ꯃꯔꯤꯒꯤ ꯃꯅꯨꯡꯗ ꯏꯌꯥꯝꯕ ꯑꯍꯜ ꯑꯗꯣ ꯌꯥꯝꯅ ꯉꯟꯅ, 1990ꯗ ꯑꯩꯅ ꯑꯥꯗ UPꯗ ꯁ꯭ꯇꯗꯤ ꯇꯧꯔꯤꯉꯩꯗ ꯂꯩꯈꯤꯗ꯭ꯔꯦ꯫ ꯑꯗꯨꯒ ꯑꯩꯒꯤ ꯅꯤꯉꯣꯜ, ꯑꯩꯒ ꯄꯣꯛꯃꯤꯟꯅꯕ ꯅꯤꯉꯣꯜꯅ ꯑꯍꯨꯝꯅꯤ꯫ ꯄꯨꯝꯅꯃꯛ ꯑꯁꯤ ꯁꯨꯃꯥꯏꯅ ꯇꯧꯗꯅ ꯑꯩꯒꯤ ꯑꯍꯥꯟꯕ ꯏꯟꯇ꯭ꯔꯗꯛꯁꯟꯁꯦ ꯁꯤ ꯑꯣꯏꯖꯔꯦ꯫ ꯑꯜꯍꯝꯗꯨꯂꯤꯜꯂꯥ꯫ ꯃꯦꯁꯥꯕꯀꯤ ꯂꯩꯐꯝꯁꯨ ꯑꯩꯈꯣꯏꯅ ꯈꯪꯉꯦ, ꯁꯉꯥꯏꯐꯝꯗꯒꯤꯅꯤ꯫ ꯑꯗꯨꯒ ꯃꯦꯁꯥꯕ ꯑꯇꯥꯎ ꯍꯥꯏꯅ ꯑꯩꯈꯣꯏꯒꯤ ꯖꯦꯅꯦꯔꯦꯁꯟꯁꯤꯡꯁꯤꯗꯅ ꯍꯥꯏꯅꯔꯦ, ꯑꯗꯨꯒ ꯑꯍꯜ ꯂꯃꯟꯁꯤꯡꯁꯤꯅ ꯑꯇꯥꯎ ꯃꯔꯨꯕꯤ ꯍꯥꯏꯅ ꯍꯥꯏꯅꯕ ꯑꯗꯨꯒꯨꯝꯂꯕ ꯃꯦꯁꯥꯕꯇꯨꯅꯦꯕ꯫ ꯃꯦꯁꯥꯕ ꯑꯇꯥꯎ ꯖꯣ ꯕꯌꯥꯟ ꯇꯧꯕ ꯃꯦꯁꯥꯕ ꯍꯥꯏꯔꯒꯗꯤ ꯃꯍꯥꯛꯁꯤꯅꯤ꯫ ꯌꯥꯝꯅꯁꯨ ꯇꯣꯏꯅ ꯇꯧꯗꯕ, ꯇꯧꯔꯒꯁꯨ ꯑꯗꯨꯒꯨꯝꯂꯕ ꯁꯣꯁꯤꯌꯦꯜ ꯃꯦꯗꯤꯌꯥꯗ ꯃꯍꯥꯛꯉꯣꯟꯗ ꯏꯟꯇꯔꯦꯁ ꯌꯥꯎꯗꯕ, ꯑꯩꯈꯣꯏꯅ ꯅꯝꯗꯅ ꯅꯝꯗꯅ ꯃꯦꯁꯥꯕ ꯌꯥꯝꯅ ꯗꯔꯀꯥꯔ ꯑꯣꯏ ꯃꯦꯁꯥꯕꯀꯤꯁꯤ ꯍꯥꯏꯅ ꯍꯥꯏꯔꯒ ꯑꯗꯨꯃꯥꯏꯅ ꯇꯧꯈꯤꯕ ꯉꯥꯛꯇꯅꯦꯕ꯫ ꯑꯗꯨꯅ ꯃꯈꯥ ꯇꯥꯔꯛꯄꯁꯤꯗꯅ ꯇꯁꯦꯡꯅꯃꯛꯀꯤ ꯃꯦꯁꯥꯕꯅ ꯀꯔꯝꯕ ꯃꯇꯝꯗꯒꯤ ꯃꯧꯔꯨꯕꯤꯁꯤ ꯇꯝꯃꯛꯑꯒ ꯃꯦꯁꯥꯕꯀꯤ ꯃꯤꯡꯊꯣꯟ ꯐꯪꯕꯅꯣ, ꯑꯗꯨꯒ ꯀꯔꯝꯕ ꯃꯇꯝꯗ ꯂꯣꯏꯕꯅꯣ, ꯁꯤꯁꯤꯡꯁꯤꯒꯤ ꯃꯇꯥꯡꯗꯁꯨ, ꯑꯗꯨꯒ ꯃꯧꯔꯨꯕꯤꯁꯤꯅ ꯀꯔꯝꯕ ꯃꯇꯝꯗ ꯇꯝꯃꯤ, ꯑꯗꯨꯒ ꯖꯦꯅꯔꯦꯜ ꯂꯥꯏꯟꯗꯁꯨ ꯃꯦꯁꯥꯕꯀꯤ ꯃꯇꯥꯡꯗ ꯑꯩꯈꯣꯏꯅ ꯇꯥꯈꯤꯕ ꯃꯌꯥꯝ ꯑꯃ ꯂꯩꯈ꯭ꯔꯦ꯫ ꯑꯗꯨꯒꯨꯝꯂꯕ TVꯒꯤ ꯆꯦꯅꯦꯜ ꯀꯌꯥꯗꯁꯨ ꯃꯦꯁꯥꯕꯀꯤ ꯃꯁꯛ ꯎꯠꯈ꯭ꯔꯦ꯫ ꯑꯗꯨꯒ ꯑꯗꯨꯒꯨꯝꯂꯕ ꯑꯣꯔꯒꯅꯥꯏꯖꯦꯁꯟ ꯀꯌꯥꯗꯁꯨ ꯃꯦꯁꯥꯕꯁꯤꯕꯨ ꯌꯥꯝꯅ ꯃꯔꯤ ꯂꯩꯅꯕ ꯑꯗꯨꯒꯨꯝꯕ ꯑꯩꯈꯣꯏꯅ ꯎꯕ ꯐꯪꯉꯤ꯫ ꯁꯤꯒꯤꯁꯤꯒ ꯃꯔꯤ ꯂꯩꯅꯕꯗ ꯗꯨꯅꯤꯌꯥꯒꯤ ꯇꯥꯂꯤꯝꯒꯤ ꯃꯇꯥꯡꯗ, ꯗꯤꯅꯤ ꯇꯥꯂꯤꯝꯒꯤ ꯃꯇꯥꯡꯗ ꯍꯥꯏꯐꯦꯠ ꯆꯥꯎꯔꯥꯛꯄ ꯃꯦꯁꯥꯕꯅ꯫ ꯑꯜꯍꯝꯗꯨꯂꯤꯜꯂꯥ, ꯑꯩ ꯑꯍꯥꯟꯕꯗꯗꯤ ꯑꯩꯁꯤ ꯖꯦꯅꯔꯦꯜ ꯏꯖꯨꯀꯦꯁꯟꯗ ꯆꯠꯂꯤ꯫ ꯑꯩꯒꯤ ꯑꯍꯥꯟꯕꯒꯤ ꯄ꯭ꯔꯥꯏꯃꯥꯔꯤ ꯏꯖꯨꯀꯦꯁꯟꯁꯤ ꯑꯩꯒꯤ ꯌꯨꯝꯒ ꯍꯦꯛ ꯅꯛꯅꯕꯗ ꯅꯨꯡꯐꯧ ꯍꯥꯏꯔꯤꯕ ꯑꯦꯔꯤꯌꯥꯁꯤꯗ ꯄ꯭ꯔꯥꯏꯃꯥꯔꯤ ꯁ꯭ꯀꯨꯜ ꯑꯃ ꯂꯩ꯫ ꯄ꯭ꯔꯥꯏꯃꯥꯔꯤ ꯁ꯭ꯀꯨꯜꯁꯤꯗ ꯑꯩꯅ ꯄ꯭ꯔꯥꯏꯃꯥꯔꯤ ꯏꯖꯨꯀꯦꯁꯟ ꯂꯧꯔꯕ ꯃꯇꯨꯡꯗ ꯑꯩꯈꯣꯏ ꯁꯉꯥꯏꯌꯨꯝꯐꯝꯁꯤꯗꯃꯛ ꯖꯨꯅꯤꯌꯔ ꯍꯥꯏ ꯁ꯭ꯀꯨꯜ ꯑꯃ, ꯍꯧꯖꯤꯛꯇꯤ ꯍꯥꯌꯔ ꯁꯦꯀꯦꯟꯗꯔꯤ ꯑꯣꯏꯗꯅ 12 ꯐꯥꯎꯕ ꯂꯩꯈ꯭ꯔꯦ꯫ ꯑꯗ ꯍꯥꯟꯅ ꯑꯩꯈꯣꯏꯒꯤ ꯃꯇꯝꯗ ꯖꯨꯅꯤꯌꯔ ꯍꯥꯏ ꯁ꯭ꯀꯨꯜ ꯑꯣꯏꯗꯅ ꯀ꯭ꯂꯥꯁ 8 ꯐꯥꯎꯈꯛ ꯂꯩꯔꯝꯃꯤ꯫ ꯃꯇꯝꯗꯨꯗ ꯀ꯭ꯂꯥꯁ 8 ꯐꯥꯎꯕꯒꯤ ꯁ꯭ꯇꯦꯟꯗꯔꯁꯦ ꯑꯩ ꯁꯉꯥꯏꯌꯨꯝꯐꯝꯁꯤꯒꯤ ꯁꯉꯥꯏꯌꯨꯝꯐꯝ ꯖꯨꯅꯤꯌꯔ ꯍꯥꯏ ꯁ꯭ꯀꯨꯜꯗ ꯂꯣꯏꯁꯤꯟꯖꯔꯦ꯫ ꯑꯗꯨꯒꯤ ꯃꯇꯨꯡꯗ ꯍꯥꯏ ꯁ꯭ꯀꯨꯜ ꯑꯁꯤꯅ ꯑꯩꯈꯣꯏ ꯈꯨꯟꯊꯪꯅꯕꯗ ꯋꯥꯡꯖꯤꯡ ꯍꯥꯏꯅ ꯈꯨꯟ ꯑꯃ ꯂꯩꯕꯁꯤꯗ ꯋꯥꯡꯖꯤꯡ ꯍꯥꯌꯔ ꯁꯦꯀꯦꯟꯗꯔꯤ ꯍꯥꯏꯅ ꯁ꯭ꯀꯨꯜ ꯑꯃ ꯑꯔꯤꯡꯕ ꯑꯃ ꯂꯩ꯫ ꯃꯇꯝꯗꯨꯗ ꯌꯥꯝꯅ ꯃꯃꯤꯡ ꯆꯠꯄ ꯁ꯭ꯀꯨꯜꯅꯤ꯫ ꯃꯐꯝ ꯑꯗꯨꯗ ꯋꯥꯡꯖꯤꯡ ꯍꯥꯌꯔ ꯁꯦꯀꯦꯟꯗꯔꯤ ꯁ꯭ꯀꯨꯜꯁꯤꯗꯒꯤ ꯑꯩꯁꯤ ꯀꯩꯅꯣ, ꯍꯥꯏ ꯁ꯭ꯀꯨꯜ ꯑꯁꯤ ꯂꯣꯏꯁꯤꯟꯖꯔꯦ꯫ ꯑꯗꯨꯒꯤ ꯃꯇꯨꯡꯗ ꯑꯩ 1982ꯗ ꯍꯥꯏ ꯁ꯭ꯀꯨꯜ ꯂꯤꯚꯤꯡ ꯁꯥꯔꯇꯤꯐꯤꯀꯦꯠ ꯃꯦꯇ꯭ꯔꯤꯀꯨꯂꯦꯁꯟꯁꯤ ꯇꯧꯔꯕ ꯃꯇꯨꯡꯁꯤꯗ ꯑꯩ ꯃꯧꯔꯨꯕꯤ ꯇꯝꯕ ꯍꯧꯈ꯭ꯔꯦ꯫ ꯑꯩꯒꯤ ꯏꯄꯥ ꯏꯃꯥꯅ ꯑꯥꯂꯤꯝ ꯑꯣꯏꯍꯟꯅꯤꯡꯕꯒꯤ ꯅꯦꯠ ꯂꯩꯔꯝꯕꯗꯒꯤ ꯑꯩꯁꯨ ꯑꯩꯒꯤ ꯑꯄꯥꯝꯕꯅ, ꯑꯀꯟꯕꯅ ꯐꯣꯔꯁ ꯅꯠꯇꯦ, ꯑꯩꯁꯨ ꯌꯥꯝ ꯄꯥꯝꯖꯈꯤ, ꯏꯄꯥ ꯏꯃꯥꯅꯁꯨ ꯄꯥꯝꯖꯔꯝꯃꯤ꯫ ꯑꯗꯒꯤ ꯑꯩꯁꯤ ꯁꯪꯒꯥꯏ ꯃꯐꯝꯗ ꯂꯩꯕ ꯑꯍꯥꯟꯕ ꯅꯨꯄꯥ ꯃꯗꯔꯁꯥ, ꯑꯥꯔꯕꯤ ꯃꯗꯔꯁꯥ ꯑꯃ, ꯃꯁꯤ ꯃꯌꯥꯝꯅ ꯃꯇꯝꯗꯨꯗ ꯃꯗꯔꯁꯥ ꯏꯁꯂꯥꯃꯤꯌꯥ ꯖꯥꯐ꯭ꯔꯤꯌꯥ ꯍꯥꯏꯅ ꯀꯧꯔꯝꯃꯤ, ꯍꯧꯖꯤꯛꯇꯤ ꯃꯗꯔꯁꯥ ꯖꯥꯃꯤꯌꯥ ꯏꯁꯂꯥꯃꯤꯌꯥ ꯍꯥꯏꯅ ꯀꯧꯈ꯭ꯔꯦ꯫ ꯑꯁꯤꯗ ꯑꯍꯥꯟꯕ ꯇꯥꯂꯤꯕꯤ ꯏꯜꯝ ꯑꯣꯏꯅ ꯑꯩꯁꯤ ꯍꯥꯏꯔꯤꯕ 1982ꯁꯤꯗ ꯃꯦꯇ꯭ꯔꯤꯛ ꯄꯥꯁ ꯇꯧꯔꯕ ꯃꯇꯨꯡꯗ ꯑꯁꯤꯗ ꯇꯝꯕ ꯍꯧꯕꯅꯤ꯫ ꯑꯗꯒꯤ ꯁꯨꯃꯥꯏꯅ ꯇꯧꯗꯅ ꯆꯍꯤ ꯑꯃ ꯑꯩꯈꯣꯏꯒꯤ ꯁꯪꯒꯥꯏ ꯃꯐꯝꯒꯤ ꯃꯗꯔꯁꯥꯁꯤꯗ ꯇꯝꯖꯔꯕ ꯃꯇꯨꯡꯗ UPꯗ ꯆꯠꯈ꯭ꯔꯦ꯫ UPꯗ ꯆꯠꯂꯕ ꯃꯇꯨꯡꯗ UPꯗ ꯃꯐꯝ ꯑꯅꯤ ꯑꯍꯨꯝꯗ, ꯃꯗꯔꯁꯥ ꯑꯅꯤ ꯑꯍꯨꯝꯗ ꯑꯩ ꯃꯊꯪ ꯃꯊꯪ ꯇꯝꯃꯒ, ꯑꯔꯣꯏꯕꯗꯨꯗꯤ ꯑꯩ ꯁꯍꯥꯔꯟꯄꯨꯔꯒꯤ ꯃꯗꯔꯁꯥ ꯃꯖꯥꯍꯤꯔꯨꯜ ꯎꯂꯨꯝ ꯍꯥꯏꯔꯤꯕ, ꯍꯧꯖꯤꯛ ꯍꯧꯖꯤꯛ ꯋꯥꯔꯜꯒꯤ ꯑꯣꯏꯅ ꯄ꯭ꯔꯣꯃꯤꯅꯦꯟ ꯃꯗꯔꯁꯥ ꯑꯃꯒꯤ ꯃꯅꯨꯡꯗ ꯆꯜꯂꯤ꯫ ꯍꯥꯏꯔꯤꯕ ꯃꯗꯔꯁꯥ ꯃꯖꯥꯍꯤꯔꯨꯜ ꯎꯂꯨꯝ ꯑꯁꯤꯗ ꯑꯩ ꯑꯥꯂꯤꯝꯁꯤ ꯐꯔꯥꯒꯠ ꯑꯣꯏꯖꯔꯛꯄꯅꯤ꯫ ꯑꯗꯨꯒ ꯂꯣꯏꯅꯅ ꯃꯔꯛꯁꯤꯗ ꯄꯟꯖꯅꯤꯡꯕ ꯑꯃꯅ, ꯑꯩꯅ ꯃꯧꯂꯕꯤ ꯇꯝꯃꯤꯉꯩ ꯆꯩꯅꯨꯡꯁꯤꯗꯩꯁꯤꯗ ꯑꯩꯅ ꯑꯍꯥꯡꯕ ꯒꯦꯞꯇ ꯏꯖꯨꯀꯦꯁꯟꯒꯤ, ꯖꯦꯅꯔꯦꯜ ꯏꯖꯨꯀꯦꯁꯟꯁꯤꯁꯨ ꯄꯛꯁꯤꯟꯅꯔꯒ 1992ꯁꯤꯗ ꯑꯩ ꯌꯨꯅꯥꯏꯇꯦꯗ ꯀꯣꯂꯦꯖ ꯆꯥꯟꯗꯦꯜꯗꯒꯤꯁꯨ ꯒ꯭ꯔꯦꯖꯨꯑꯦꯁꯟꯁꯤ ꯂꯣꯏꯁꯤꯟꯖꯩ꯫ ꯑꯣ, ꯑꯜꯍꯝꯗꯨꯂꯤꯜꯂꯥꯍ꯫ ꯁꯤ ꯌꯦꯡꯉꯣ, ꯃꯖꯥꯍꯤꯔꯨꯜ ꯎꯂꯨꯝ ꯍꯥꯏꯔꯤꯕ ꯃꯗꯔꯁꯥꯁꯤ ꯗꯦꯎꯕꯟꯒꯤ ꯃꯈꯥꯗ ꯌꯥꯝꯅ ꯑꯆꯧꯕ ꯃꯗꯔꯁꯥ, ꯃꯃꯤꯡ ꯆꯠꯄ ꯃꯗꯔꯁꯥꯅꯦꯕ꯫ ꯃꯍꯥꯛꯁꯤ ꯁꯤꯗꯒꯤꯁꯨ ꯐꯔꯥꯒꯠ ꯑꯣꯏꯔꯦ꯫ ꯑꯗꯨꯒ ꯖꯦꯅꯔꯦꯜ ꯂꯥꯏꯟꯗꯁꯨ ꯃꯦꯁꯥꯞꯅ ꯒ꯭ꯔꯦꯖꯨꯑꯦꯠ, ꯒ꯭ꯔꯦꯖꯨꯑꯦꯠ ꯇꯧꯋꯤ꯫ ꯑꯜꯍꯝꯗꯨꯂꯤꯜꯂꯥꯍ꯫ ꯌꯨꯅꯥꯏꯇꯦꯗ ꯀꯣꯂꯦꯖ ꯆꯥꯟꯗꯦꯜꯗꯒꯤ꯫ ꯃꯇꯝꯗꯨꯗ ꯒ꯭ꯔꯦꯖꯨꯑꯦꯠꯀ ꯍꯥꯏꯕꯁꯤ ꯌꯥꯝꯅ ꯄꯣꯁ ꯋꯥꯡꯕ ꯄꯣꯠꯁꯛ ꯑꯃꯅꯦꯕ꯫ ꯑꯩꯈꯣꯏꯒꯤ ꯕꯕꯥꯈꯣꯏꯅ ꯀ꯭ꯂꯥꯁ 5 ꯀꯥꯔꯒ, ꯀ꯭ꯂꯥꯁ 6 ꯀꯥꯔꯒ ꯑꯩꯈꯣꯏꯒꯤ ꯁꯔꯀꯥꯔꯤ ꯅꯣꯀ꯭ꯔꯤ ꯇꯧꯕ ꯌꯥꯕ ꯃꯇꯝꯗꯨꯗꯅꯦꯕ ꯃꯦꯁꯥꯞꯈꯣꯏꯅ ꯒ꯭ꯔꯦꯖꯨꯑꯦꯠꯀ ꯇꯧꯔꯛꯈ꯭ꯔꯤꯕꯁꯤ꯫ ꯑꯗꯨꯅ ꯁꯤꯒ ꯃꯔꯤ ꯂꯩꯅꯕꯗ ꯃꯦꯁꯥꯞ, ꯑꯩꯈꯣꯏꯒꯤ ꯃꯧꯔꯨꯕꯤꯁꯤ ꯂꯣꯏꯔꯕ ꯃꯇꯨꯡꯗꯨꯗ ꯃꯦꯁꯥꯞꯅ ꯑꯇꯣꯞꯄ, ꯒ꯭ꯔꯦꯖꯨꯑꯦꯠꯁꯨ ꯂꯣꯏꯔꯦ꯫ ꯁꯤꯒꯤ ꯃꯇꯨꯡꯗ ꯖꯣ ꯗꯨꯅꯤꯌꯥꯒꯤ ꯑꯦꯇꯕꯥꯔꯗꯁꯨ, ꯗꯤꯟꯒꯤ ꯑꯦꯇꯕꯥꯔꯗꯁꯨ ꯇꯧꯕ ꯌꯥꯕ ꯊꯕꯛ ꯀꯌꯥ ꯃꯦꯁꯥꯞꯅ ꯇꯧꯔꯛꯈꯤ ꯍꯥꯏꯕꯒꯤ ꯑꯩꯈꯣꯏꯗꯁꯨ ꯈꯪꯕ ꯈꯔ ꯂꯩ꯫ ꯁꯤꯒꯤ ꯃꯇꯥꯡꯗꯁꯨ ꯃꯦꯁꯥꯞꯅ ꯍꯥꯏꯐꯦꯠ ꯇꯥꯛꯄꯤꯔꯒꯗꯤ ꯃꯌꯥꯝꯁꯤꯡꯁꯤꯅ ꯑꯃꯨꯛ ꯍꯦꯟꯅ ꯒ꯭ꯌꯥꯟ ꯇꯥꯕ ꯍꯦꯟꯒꯅꯤ, ꯃꯦꯁꯥꯞꯀꯤ ꯃꯃꯤꯡ ꯑꯃꯨꯛ ꯍꯦꯟꯅ ꯈꯪꯕ, ꯃꯁꯛ ꯑꯃꯨꯛ ꯍꯦꯟꯅ ꯈꯪꯕ ꯍꯦꯟꯒꯅꯤ ꯍꯥꯏꯕꯗꯨꯅꯤ꯫ ꯃꯁꯤ ꯑꯩꯅ 1993ꯒꯤ ꯑꯉꯟꯕ ꯁꯔꯨꯛꯇ, 93 ꯖꯅꯋꯥꯔꯤ, ꯐꯦꯕ꯭ꯔꯨꯋꯥꯔꯤ ꯑꯗꯨꯋꯥꯏꯗ ꯑꯩꯁꯤ ꯑꯥꯂꯤꯝꯒꯤ ꯀꯣꯔꯁꯁꯤ ꯂꯣꯏꯔꯗꯅ UPꯗꯒꯤ ꯊꯣꯛꯂꯛꯑꯕ ꯃꯇꯨꯡꯁꯤꯗ, ꯑꯩꯒꯤ ꯉꯁꯥꯏꯒꯤ ꯏꯌꯥꯝꯕ ꯑꯃ ꯑꯍꯟ, ꯏꯌꯥꯝꯕ ꯑꯍꯟ ꯂꯩꯈꯤꯗꯕꯁꯦ, ꯃꯁꯤ ꯁꯦꯔꯤꯀꯜꯆꯔ ꯗꯤꯄꯥꯔꯠꯃꯦꯟꯗ ꯊꯕꯛ ꯇꯧꯔꯝꯃꯤ꯫ ꯑꯗ ꯃꯍꯥꯛꯀꯤ ꯄꯣꯁ ꯑꯗꯨꯗ ꯗꯥꯏ ꯑꯦꯟ ꯍꯥꯔꯅꯦꯁꯇ ꯄꯣꯁ ꯆꯪꯕ ꯌꯥꯔꯝꯃꯤ ꯃꯇꯝꯗꯨꯗ꯫ ꯑꯗꯨ ꯆꯪꯅꯅꯕ ꯍꯥꯏꯅ ꯑꯩꯒꯤ ꯏꯃꯨꯡ ꯃꯅꯨꯡꯅ ꯃꯗꯨꯒꯤ ꯆꯦꯟ ꯆꯣꯡꯗꯅ ꯇꯧꯔꯝꯕꯗꯨꯗ ꯁꯔꯀꯥꯔꯒꯤ, ꯃꯅꯤꯄꯨꯔ ꯒꯣꯔꯃꯦꯟꯒꯤ ꯍꯥꯏꯔꯤꯕ ꯗꯤꯄꯥꯔꯠꯃꯦꯟꯁꯤꯒꯤ ꯇ꯭ꯔꯦꯅꯤꯡ ꯆꯠꯅꯅꯕ ꯃꯌꯥꯝ ꯑꯃ ꯀꯧꯔꯝꯃꯤ꯫ ꯃꯗꯨꯗ ꯑꯩꯁꯨ ꯏꯟꯇꯔꯚ꯭ꯌꯨꯗꯨ ꯌꯥꯎꯔꯦ꯫ ꯏꯟꯇꯔꯚ꯭ꯌꯨ ꯌꯥꯎꯔꯕ ꯃꯇꯨꯡꯗ, 1993ꯁꯤꯒꯤ ꯑꯉꯟꯕ ꯁꯔꯨꯛꯁꯤꯗ ꯏꯟꯇꯔꯚ꯭ꯌꯨꯗꯨ ꯌꯥꯎꯔꯦ꯫ ꯌꯥꯎꯔꯒ ꯂꯥꯏꯔꯤꯛ ꯐꯔꯥꯒꯠ ꯑꯣꯏꯔꯒ ꯑꯩꯅ UPꯗꯩ ꯍꯜꯂꯛꯑꯕ ꯃꯇꯨꯡꯗ ꯌꯨꯝꯗ ꯂꯩꯕꯗꯤ ꯏꯅꯪ ꯅꯪꯉꯝꯗ꯭ꯔꯦ ꯑꯩꯁꯦ꯫ ꯊꯥ ꯑꯃ ꯑꯅꯤꯈꯛ ꯂꯩꯔꯕ ꯃꯇꯨꯡꯗ ꯒꯣꯔꯃꯦꯟꯒꯤ ꯏꯟꯇꯔꯚ꯭ꯌꯨꯁꯤ ꯌꯥꯎꯔꯨꯕꯗꯒꯤ ꯁꯦꯂꯦꯛꯁꯟ ꯇꯧꯕꯤꯔꯛꯂꯗꯅ ꯑꯩꯁꯤ ꯑꯜꯍꯝꯗꯨꯂꯤꯜꯂꯥꯍ꯫ ꯃꯅꯤꯄꯨꯔꯒꯤ ꯇ꯭ꯔꯦꯅꯤꯡ ꯁꯦꯟꯇꯔ ꯑꯣꯏꯕ, ꯁꯦꯔꯤꯀꯜꯆꯔ ꯇ꯭ꯔꯦꯅꯤꯡ ꯁꯦꯟꯇꯔ ꯑꯣꯏꯕ ꯀ꯭ꯋꯥꯛꯇꯥꯁꯦ, ꯍꯣꯏ꯫ ꯃꯁꯤꯗ ꯑꯩ ꯆꯍꯤ 1ꯒ ꯊꯥ 4ꯒꯤ ꯇ꯭ꯔꯦꯅꯤꯡꯁꯤ ꯂꯣꯏꯁꯤꯟꯖꯔꯒ ꯂꯥꯛꯑꯦ꯫ ꯑꯗꯨ ꯂꯥꯛꯑꯕ ꯃꯇꯨꯡꯗ ꯑꯩ 1997ꯒꯤ ꯖꯅꯋꯥꯔꯤꯗ ꯒꯣꯔꯃꯦꯟꯒꯤ ꯖꯣꯕ ꯑꯃ, ꯊꯕꯛ ꯑꯃ ꯑꯗꯨꯃꯥꯏꯅ ꯇꯧꯗꯅ ꯐꯪꯖꯔꯒ ꯊꯕꯛ ꯇꯧꯔꯛꯈꯤ꯫ ꯑꯣ, ꯍꯧꯖꯤꯛꯀꯤ ꯖꯣꯕꯁꯤꯅ ꯀꯔꯝꯕꯒꯤ ꯖꯣꯕ ꯍꯥꯏꯐꯦꯠ? ꯁꯦꯔꯤꯀꯜꯆꯔ ꯗꯤꯄꯥꯔꯠꯃꯦꯟ, ꯑꯩꯈꯣꯏꯒꯤ ꯀꯕ꯭ꯔꯪꯆꯥꯛ ꯄꯥꯝꯕꯤ ꯊꯥꯔꯒ ꯇꯤꯟ ꯌꯣꯛꯄꯒꯤ ꯗꯤꯄꯥꯔꯠꯃꯦꯟꯁꯦ, ꯃꯁꯤꯗꯩꯗ ꯑꯩ ꯒꯣꯔꯃꯦꯟꯒꯤ ꯊꯕꯛ, ꯑꯩꯈꯣꯏꯒꯤ ꯄꯥꯔꯃꯅꯦꯟ ꯄꯣꯁ ꯑꯃ ꯑꯩ ꯐꯪꯉꯒ ꯑꯗꯨꯃꯥꯏꯅ ꯊꯕꯛꯇꯨ ꯇꯧꯖꯔꯛꯄꯅꯦ꯫ ꯑꯗꯣ ꯇꯣꯛꯄꯒꯤ ꯖꯔꯤꯌꯥ ꯑꯃꯁꯨ ꯂꯩꯔꯝꯒꯅꯤꯗꯅ ꯃꯦꯁꯥꯕꯅ ꯇꯣꯛꯏꯁꯦ? ꯇꯣꯛꯈꯤꯕꯁꯤꯅ ꯁꯨꯃꯥꯏꯅ ꯇꯧꯕꯅꯦ꯫ ꯑꯩꯁꯤ ꯁꯣꯁꯦꯜ ꯋꯥꯔꯛꯀꯤ ꯊꯕꯛ, ꯄ꯭ꯔꯖꯥꯒꯤ ꯊꯕꯛꯁꯤ ꯅꯍꯥꯉꯩꯗꯒꯤ ꯑꯩꯁꯦ ꯈꯔ ꯁꯨꯝ ꯍꯦꯛ ꯌꯥꯝ ꯄꯥꯝꯖꯕ ꯍꯥꯏꯇꯥꯔꯦ꯫ ꯑꯗꯨꯅ ꯉꯁꯥꯏꯒꯤ ꯑꯩꯅ ꯇ꯭ꯔꯦꯅꯤꯡ ꯂꯣꯏꯁꯜꯂꯨꯔꯒ ꯍꯜꯂꯛꯄꯁꯤꯗꯁꯨ ꯂꯦꯝꯅ ꯂꯩꯇꯦ꯫ ꯂꯝꯗꯝꯁꯤꯒꯤ ꯀ꯭ꯂꯕ, ꯑꯦꯁꯣꯁꯤꯌꯦꯁꯟ, ꯑꯣꯔꯒꯅꯥꯏꯖꯦꯁꯟ ꯃꯈꯩꯁꯤꯒꯤ ꯁꯦꯀ꯭ꯔꯦꯇꯔꯤ, ꯄ꯭ꯔꯁꯤꯗꯦꯟ, ꯃꯈꯜ ꯃꯊꯦꯜ ꯃꯌꯥꯝ ꯑꯃ ꯑꯦꯄꯦꯛꯁ ꯕꯣꯗꯤꯒꯤ, ꯂꯩꯀꯥꯏꯒꯤ ꯄꯥꯏꯔꯛꯈꯤ꯫ ꯃꯁꯤꯗ ꯑꯩꯅ ꯄꯟꯆꯥꯌꯠꯀꯤ ꯏꯂꯦꯛꯁꯟꯁꯤ ꯌꯥꯝꯅ ꯂꯦꯞꯅꯤꯡꯉꯛꯄꯒꯤ ꯏꯊꯤꯜ ꯑꯃ ꯑꯩꯉꯣꯟꯗ ꯂꯥꯛꯈꯤꯕꯁꯤꯗꯩꯗ ꯑꯩꯅ 2007ꯁꯤꯗ ꯒꯣꯔꯃꯦꯟꯒꯤ ꯊꯕꯛꯁꯤ ꯑꯩꯅ ꯊꯥꯗꯣꯛꯑꯒꯦ, ꯑꯗꯣ ꯑꯩꯅ ꯚꯣꯠ ꯂꯦꯞꯄꯒꯦ ꯍꯥꯏꯅ ꯐꯤꯔꯦꯞꯁꯤ ꯂꯧꯔꯛꯈ꯭ꯔꯦꯕ꯫ ꯑꯗꯩꯗ ꯑꯩꯅ ꯊꯕꯛꯁꯤ ꯊꯥꯗꯣꯛꯄ ꯃꯇꯝꯁꯤꯗ ꯊꯕꯛꯀꯤ ꯔꯤꯇꯥꯌꯔꯃꯦꯟ ꯕꯦꯅꯤꯐꯤꯠ ꯍꯥꯏꯕ ꯑꯃ, ꯊꯕꯛ ꯊꯥꯗꯣꯛꯄ ꯇꯥꯔꯒꯗꯤ ꯚꯣꯂꯟꯇꯔꯤ ꯔꯤꯇꯥꯌꯔꯃꯦꯟ ꯂꯧꯕꯗ ꯄꯦꯟꯁꯤꯟ ꯐꯪꯒꯗꯕ ꯈꯣꯠꯀꯗꯕ ꯍꯥꯏꯕꯅꯆꯤꯡꯕ ꯃꯌꯥꯝ ꯑꯃ ꯂꯩ꯫ ꯑꯗꯨꯕꯨ ꯑꯩꯒꯤꯗꯨ ꯒꯣꯔꯃꯦꯟꯗ ꯑꯩꯅ ꯑꯦꯄ꯭ꯂꯤꯀꯦꯁꯟ ꯇꯧꯔꯒ ꯇꯥꯟꯅꯔꯨꯕ ꯃꯇꯝꯗꯗꯤ ꯑꯩꯁꯤ ꯆꯍꯤ 9 ꯈꯛꯇ ꯉꯥꯏꯔꯝꯃꯤꯕ ꯊꯕꯛ ꯇꯧꯕꯁꯦ꯫ ꯑꯗꯨꯅ ꯆꯍꯤ 9 ꯈꯛ ꯇꯧꯕꯗꯨꯅꯗꯤ ꯑꯩꯁꯤ ꯒꯣꯔꯃꯦꯟꯒꯤ ꯐꯦꯁꯤꯂꯤꯇꯤ ꯑꯝꯇ ꯐꯪꯕ ꯉꯝꯃꯣꯏ ꯍꯥꯏꯔꯛꯈ꯭ꯔꯦꯕ꯫ ꯑꯗꯨ ꯐꯔꯦ, ꯑꯣꯜꯔꯦꯗꯤ ꯑꯩ ꯔꯤꯖꯥꯏꯟ ꯇꯧꯖꯔꯒꯦꯅ ꯍꯥꯏꯔꯒ ꯑꯗꯨꯁꯨ ꯇꯣꯛꯑꯦꯕ꯫ ꯑꯗꯨ ꯇꯣꯛꯊꯣꯛꯑꯦ, ꯔꯤꯖꯥꯏꯟ ꯇꯧꯊꯣꯛꯈ꯭ꯔꯦ꯫ ꯑꯗꯨꯒ ꯄꯦꯟꯁꯤꯜ ꯂꯪꯁꯤꯟ ꯑꯝꯇ ꯐꯪꯗ꯭ꯔꯦ꯫ ꯑꯗꯨꯒ 2007ꯗ ꯑꯩꯁꯦ ꯖꯤꯂꯥ ꯄꯔꯤꯁꯠꯀꯤ ꯏꯂꯦꯛꯁꯟꯁꯤ ꯂꯦꯞꯄꯦ꯫ ꯑꯜꯍꯝꯗꯨꯂꯤꯜꯂꯥꯍ꯫ ꯑꯗ ꯑꯜꯂꯥꯍꯒꯤ ꯐꯖꯂꯨ ꯀꯔꯝꯗꯒꯤ ꯃꯌꯥꯝꯅ ꯅꯨꯡꯁꯤꯕꯤꯗꯨꯅ ꯚꯣꯠꯇꯨ ꯀꯥꯔꯦ꯫ ꯀꯥꯔꯕ ꯃꯇꯨꯡꯁꯤꯗꯩꯗ ꯆꯍꯤ 5ꯁꯤꯒꯤ ꯇꯪꯈꯥꯏ ꯑꯃ ꯍꯥꯏꯕ ꯇꯥꯔꯦ, ꯆꯍꯤ 2 ꯃꯈꯥꯏ, 2ꯁꯤꯗꯤ ꯑꯩ ꯃꯦꯝꯕꯔ ꯑꯣꯏꯅ ꯑꯗꯨꯝ ꯂꯩꯔꯦ꯫ ꯑꯗꯨꯒ ꯃꯃꯩꯒꯤ ꯆꯍꯤ 2 ꯃꯈꯥꯏ, 3ꯁꯦ ꯃꯁꯤꯗ ꯑꯩ ꯑꯃꯨꯛ ꯑꯗꯛꯁ ꯑꯣꯏꯔꯒ ꯑꯗꯨꯃꯥꯏꯅ ꯇꯧꯗꯅ ꯐꯝꯖꯔꯝꯕꯅꯤ, ꯃꯌꯥꯝꯒꯤ ꯁꯦꯕꯥ ꯇꯧꯖꯔꯝꯕꯅꯤ꯫ ꯑꯜꯍꯝꯗꯨꯂꯤꯜꯂꯥꯍ, ꯁꯤ ꯑꯩꯈꯣꯏꯅ ꯃꯦꯁꯥꯕꯇꯒꯤ ꯈꯪꯅꯤꯡꯕꯗꯤ ꯀꯌꯥ ꯃꯔꯨꯝꯅꯦꯕ꯫ ꯀꯩꯅꯣ ꯍꯥꯏꯕ, ꯄꯦꯟꯕ ꯅꯥꯏꯗꯦꯕ ꯃꯦꯁꯥꯕꯀꯤ ꯍꯤꯁꯇ꯭ꯔꯤ ꯃꯌꯥꯝ, ꯋꯥꯔꯤ ꯃꯌꯥꯝ, ꯑꯗꯨꯒ ꯂꯩꯔꯤꯕ ꯃꯇꯝ ꯃꯆꯦꯠꯁꯤꯗ ꯃꯦꯁꯥꯕꯅ ꯇꯧꯔꯝꯂꯤꯕ ꯊꯕꯛ ꯃꯌꯥꯝꯁꯤꯡꯁꯤꯒꯤ ꯃꯇꯨꯡ ꯏꯟꯅꯗꯤ ꯇꯁꯦꯡꯅ ꯑꯩꯈꯣꯏꯗꯤ ꯅꯛꯅꯔꯝꯃꯤꯅ ꯁꯤꯒꯤ ꯍꯦꯟꯅ ꯊꯣꯏꯅ ꯈꯪꯁꯨ ꯈꯪꯉꯤ, ꯑꯗꯨꯒ ꯑꯃꯨꯛ ꯍꯦꯟꯅꯁꯨ ꯈꯪꯅꯤꯡꯕ꯫ ꯑꯗꯨ ꯃꯦꯁꯥꯕꯅ ꯍꯧꯖꯤꯛ ꯑꯣꯏꯔꯝꯃꯦ, ꯁꯔꯀꯥꯔꯤ ꯅꯣꯀꯔꯤ ꯄꯥꯏꯔꯝꯃꯦ, ꯑꯗꯨꯒꯤ ꯃꯇꯨꯡꯗ ꯃꯦꯝꯕꯔ ꯑꯣꯏꯔꯝꯃꯦ, ꯑꯗꯛꯁꯥꯁꯨ ꯄꯥꯏꯔꯝꯃꯦ, ꯍꯧꯖꯤꯛ ꯍꯧꯖꯤꯛ ꯑꯃꯨꯀꯣꯛꯀꯤ ꯑꯆꯧꯕ ꯄꯣꯁ ꯑꯃꯁꯨ ꯄꯥꯏꯔꯤ, ꯖꯃꯤꯌꯠ ꯎꯂꯃꯥꯏ ꯍꯤꯟꯒꯤꯁꯨ ꯁꯦꯀ꯭ꯔꯦꯇꯔꯤ ꯑꯣꯏꯔꯤꯃꯤ꯫ ꯑꯗꯨꯒꯨꯝꯕ ꯄꯣꯁ ꯀꯌꯥ ꯑꯩꯈꯣꯏꯅ ꯈꯪꯗꯕꯁꯨ ꯃꯌꯥꯝ ꯑꯃ ꯂꯩꯔꯤꯑꯕ꯫ ꯁꯤꯒꯤ ꯃꯃꯥꯡꯗꯁꯨ ꯃꯌꯥꯝ ꯑꯃ ꯃꯦꯁꯥꯕꯅ ꯇꯧꯈ꯭ꯔꯕꯅꯦꯕ꯫ ꯀꯣ, ꯑꯗꯨꯗ ꯑꯩꯈꯣꯏꯅ ꯍꯧꯖꯤꯛ ꯃꯧꯂꯥꯅꯥ ꯌꯨꯁꯨꯐꯀ ꯑꯩꯈꯣꯏꯅꯤꯁꯤ ꯃꯦꯁꯥꯕꯀꯤ ꯍꯨꯖꯔꯥ ꯑꯃ ꯂꯩ꯫ ꯍꯨꯖꯔꯥ ꯌꯥꯝ ꯄꯤꯛꯄ, ꯑꯦꯕꯥꯗꯠ ꯈꯥꯅꯥ ꯑꯃ ꯍꯥꯏꯇꯥꯔꯦ, ꯀꯝꯔꯥ ꯍꯥꯏꯇꯥꯔꯦꯅꯦ, ꯌꯥꯝ ꯄꯤꯛꯄ, ꯂꯥꯏꯔꯤꯛ ꯂꯥꯏꯁꯨꯒ ꯃꯌꯥꯝ ꯑꯃ ꯂꯩꯕ, ꯑꯗꯨ ꯂꯥꯏꯔꯤꯛꯁꯤꯡꯗꯨ ꯁꯨꯝ ꯌꯦꯡꯕ, ꯑꯗꯩ ꯅꯥꯀꯟ ꯅꯥꯀꯟꯗ ꯃꯦꯁꯥꯕꯀꯤ ꯑꯦꯋꯥꯔꯗ ꯐꯪꯕꯒꯤ, ꯔꯤꯋꯥꯔꯗ ꯐꯪꯕꯒꯤ ꯃꯌꯥꯝ ꯑꯃ ꯎꯕꯁꯤꯗ ꯑꯩꯈꯣꯏ ꯃꯧꯂꯥꯅꯥ ꯌꯨꯁꯨꯐꯀꯤ ꯊꯃꯣꯏꯗꯁꯨ, ꯑꯩꯒꯤ ꯊꯃꯣꯏꯗꯁꯨ ꯈꯪꯅꯤꯡꯕ ꯑꯃ ꯌꯥꯎꯕ꯫ ꯑꯗꯩ ꯍꯟꯗꯛꯀꯤ ꯕꯪꯒ꯭ꯂꯥꯗꯦꯁ ꯆꯠꯂꯨꯕꯩꯗꯨꯁꯨ ꯔꯤꯋꯥꯔꯗ ꯑꯃ, ꯑꯦꯋꯥꯔꯗ ꯑꯃ ꯄꯨꯔꯛꯈꯤꯕꯒꯤ ꯋꯥꯁꯨ ꯑꯩꯈꯣꯏꯅ ꯇꯥꯈꯤꯕ꯫ ꯑꯗꯣ ꯁꯤꯒꯤ ꯃꯇꯥꯡꯁꯤꯗ ꯃꯦꯁꯥꯕ ꯀꯌꯥꯝꯅ ꯄ꯭ꯔꯖꯥꯁꯤꯡꯁꯤꯗ ꯊꯕꯛ ꯇꯧꯔꯛꯄ ꯃꯇꯝꯗ ꯔꯤꯋꯥꯔꯗ, ꯑꯦꯋꯥꯔꯗ ꯐꯪꯈꯤꯕꯒꯤ ꯁꯤꯁꯇꯦꯝꯁꯤ ꯈꯤꯇꯪ ꯑꯩꯈꯣꯏ ꯃꯥꯡꯗ ꯂꯩꯔꯦ꯫ ꯑꯩꯈꯣꯏꯅ ꯄꯨꯔꯒ ꯀꯥꯗꯒꯤ ꯄꯨꯊꯣꯛꯑꯒ ꯄꯨꯔꯛꯏꯃꯤ ꯁꯤꯁꯤꯗ ꯌꯦꯡꯉꯨ꯫ ꯃꯦꯁꯥꯕꯅꯗꯤ ꯊꯤꯡꯉꯤ, ꯍꯥꯟꯅꯗꯩꯁꯨ ꯃꯦꯁꯥꯕ ꯎꯠꯂꯝꯃꯣꯏ, ꯑꯩ ꯁꯤ ꯐꯪꯉꯦ, ꯁꯤ ꯐꯪꯉꯦꯅ꯫ ꯑꯗꯨꯕꯨ ꯃꯦꯁꯥꯕ ꯃꯁꯛ ꯈꯪꯍꯟꯗꯕ ꯌꯥꯗ꯭ꯔꯦ, ꯃꯦꯁꯥꯕꯁꯤ ꯑꯩꯈꯣꯏꯅꯁꯨ ꯃꯁꯛ ꯈꯪꯕ ꯗꯔꯀꯥꯔ ꯑꯣꯏꯔꯦꯅ ꯈꯜꯂꯒ ꯑꯩꯈꯣꯏꯅ ꯃꯦꯁꯥꯕꯗ ꯗꯔꯈꯥꯁ ꯇꯧꯔꯒ ꯄꯨꯊꯣꯛꯑꯒꯅꯦꯕ ꯁꯤꯗ ꯂꯩꯔꯤꯕꯁꯤ, ꯃꯅꯥꯛꯇ ꯃꯌꯥꯝ ꯑꯃꯅꯤ ꯄꯩꯔꯒ ꯊꯝꯃꯤꯁꯤ꯫ ꯁꯤꯒꯤ ꯃꯔꯛꯇ ꯑꯩ ꯃꯦꯁꯥꯕ ꯈꯤꯇꯪ ꯍꯥꯏꯕꯤꯔꯛꯎ꯫ ꯑꯩ ꯁꯨꯃꯥꯏꯅ ꯇꯧꯗꯅ, ꯍꯣꯏ, ꯁꯣꯁꯦꯜ ꯋꯥꯔꯛꯀꯤ ꯂꯥꯏꯟꯁꯤꯗ ꯊꯕꯛ ꯇꯧꯔꯛꯄ ꯃꯇꯝꯁꯤꯗ ꯗꯤꯁꯇ꯭ꯔꯤꯛ ꯂꯦꯚꯦꯜꯒꯤ, ꯁ꯭ꯇꯦꯠ ꯂꯦꯚꯦꯜꯒꯤ, ꯅꯦꯁꯅꯦꯜ ꯂꯦꯚꯦꯜꯒꯤ ꯑꯦꯋꯥꯔꯗ ꯃꯌꯥꯝ ꯑꯃ ꯑꯩꯉꯣꯟꯗ ꯄꯤꯕꯤꯔꯛꯈꯤꯕ ꯂꯩꯔꯦ꯫ ꯑꯗꯨꯒ ꯑꯃꯅ ꯏꯟꯇꯔꯅꯦꯁꯅꯦꯜ ꯂꯦꯚꯦꯜ ꯍꯥꯏꯕ ꯇꯥꯔꯦ, ꯍꯧꯈꯤꯕ 2022ꯗ ꯑꯩꯈꯣꯏꯒꯤ All Manipur Muslim Organisations Coordinating Committeeꯅ ꯁꯤꯟꯕ ꯏꯟꯇꯔꯅꯦꯁꯅꯦꯜ ꯄꯥꯉꯜ ꯀꯟꯚꯦꯟꯁꯟ ꯍꯥꯏꯕ ꯑꯃꯨꯀꯣꯛꯅ ꯁꯤꯟꯕ ꯄ꯭ꯔꯣꯒ꯭ꯔꯥꯝꯗꯨꯗꯩꯗ ꯏꯟꯇꯔꯅꯦꯁꯅꯦꯜ ꯂꯦꯚꯦꯜꯅꯤ꯫ ꯄ꯭ꯔꯤꯊꯤꯕꯤꯗ ꯂꯩꯈ꯭ꯔꯤꯕ ꯄꯥꯉꯜ ꯄꯨꯝꯅꯃꯛ ꯏꯒꯤ ꯈꯣꯡꯒꯨꯜ ꯂꯤꯕ ꯍꯥꯏꯕ ꯄ꯭ꯔꯣꯒ꯭ꯔꯥꯝꯗꯨꯗ ꯕꯪꯒ꯭ꯂꯥꯗꯦꯁꯇ ꯆꯠꯆꯕꯅꯤ꯫ ꯑꯗꯨꯗ ꯑꯃꯨꯀꯣꯛꯀꯤ ꯄ꯭ꯔꯁꯤꯗꯦꯟ SM ꯖꯂꯥꯜꯅ ꯇꯧꯔꯒ ꯑꯩꯈꯣꯏ ꯄ꯭ꯔꯤꯊꯤꯕꯤꯒꯤ ꯇꯣꯉꯥꯟ ꯇꯣꯉꯥꯟꯕ ꯖꯒꯥꯗ ꯇꯥꯈ꯭ꯔꯤꯕ ꯄꯥꯉꯜ ꯃꯈꯩꯁꯤ ꯆꯍꯤ ꯑꯍꯨꯝ ꯑꯍꯨꯝꯗ ꯄꯨꯟꯁꯟꯅꯔꯒ ꯏꯒꯤ ꯈꯣꯡꯒꯨꯜ ꯂꯤꯕ ꯍꯥꯏꯅ ꯄ꯭ꯔꯣꯒ꯭ꯔꯥꯝ ꯑꯃ ꯂꯩ꯫ ꯑꯗꯣ ꯍꯟꯗꯛ ꯆꯍꯤꯒꯤꯁꯨ ꯂꯥꯎꯊꯣꯛꯈ꯭ꯔꯦ, 2024ꯁꯤꯒꯤ ꯗꯤꯁꯦꯝꯕꯔꯗ, ꯍꯟꯗꯛꯅ ꯑꯁꯥꯝꯒꯤ ꯀꯁꯥꯔ ꯗꯤꯁꯇ꯭ꯔꯤꯛꯇ ꯇꯥꯔꯦ꯫ ꯑꯗꯣ ꯃꯃꯥꯡꯒꯤ ꯆꯍꯤ 2022ꯗ ꯆꯠꯂꯨꯕꯗꯨꯗ ꯁꯦ ꯑꯩꯈꯣꯏꯒꯤ ꯕꯪꯒ꯭ꯂꯥꯗꯦꯁꯀꯤ ꯂꯩꯔꯤꯕ ꯑꯣꯔꯒꯅꯥꯏꯖꯦꯁꯟꯗꯨꯅ ꯑꯩꯉꯣꯟꯗ ꯄꯤꯕꯤꯔꯛꯄ, ꯑꯩꯈꯣꯏ ꯈꯔꯗ ꯄꯤꯕꯤꯔꯛꯄ ꯑꯦꯋꯥꯔꯗ ꯑꯗꯣ ꯁꯤꯁꯤꯅꯤ꯫ ꯁꯤꯒꯤ ꯑꯦꯋꯥꯔꯗꯁꯦ ꯁꯤ ꯄꯤꯔꯛꯄꯅꯤ ꯕꯪꯒ꯭ꯂꯥꯗꯦꯁꯀꯤ ꯑꯩꯈꯣꯏꯒꯤ ꯕꯣꯗꯤꯗꯨꯅ꯫ ꯁꯤꯅ ꯏꯅꯧ ꯅꯧꯕꯅꯤꯗꯅ꯫ ꯏꯅꯧ ꯅꯧꯕꯅꯤ, ꯏꯀꯥꯏ ꯁꯤꯅ ꯈꯨꯝꯅꯕꯤꯕ꯫ ꯃꯌꯥꯝ ꯑꯃ ꯁꯤꯗ ꯃꯥꯡꯗ ꯂꯩꯔꯦ꯫ ꯁꯤꯒꯤꯁꯤꯗ ꯌꯥꯝꯅ ꯏꯟꯇꯔꯦꯁꯇꯤꯡ ꯑꯣꯏꯕ, ꯃꯦꯁꯥꯞꯅꯁꯨ ꯌꯥꯝꯅ ꯑꯩꯅ ꯃꯒꯨꯟ ꯌꯥꯝꯅ ꯂꯩꯅ ꯃꯔꯨ ꯑꯣꯏꯅ ꯂꯧꯖꯕꯁꯦ, ꯑꯩꯅ ꯌꯥꯝꯅ ꯃꯔꯨ ꯑꯣꯏꯅ ꯂꯧꯖꯕꯁꯤꯅꯤ꯫ ꯑꯩꯅ ꯑꯗꯛꯁ ꯑꯣꯏꯔꯤꯉꯩ ꯃꯇꯝꯗ ꯑꯩꯈꯣꯏ ꯃꯅꯤꯄꯨꯔꯗ ꯀꯩꯅꯣ ꯍꯥꯏꯔꯝꯕ, ꯑꯦꯗꯜ ꯏꯗꯨꯀꯦꯁꯟ ꯍꯥꯏꯅ ꯍꯥꯏꯔꯝꯕꯗꯒꯤ ꯃꯃꯤꯡꯁꯦ ꯁꯛꯁꯥꯔ ꯚꯥꯔꯠ ꯃꯤꯁꯟ ꯍꯥꯏꯅ ꯑꯣꯟꯈ꯭ꯔꯦꯀꯣ꯫ ꯁꯤꯗꯩꯗ ꯁꯛꯁꯥꯔ ꯚꯥꯔꯠ ꯍꯥꯏꯅ ꯍꯥꯏꯁꯦ, ꯁꯤꯗ ꯁꯛꯁꯥꯔ ꯚꯥꯔꯠꯅ ꯍꯥꯏꯁꯦ, ꯁꯤꯁꯤꯗ ꯁꯤ ꯁꯇ꯭ꯌꯦꯟ ꯃꯤꯇ꯭ꯔ ꯃꯦꯃꯣꯔꯤꯌꯦꯜ ꯅꯦꯁꯅꯦꯜ ꯂꯤꯇꯔꯦꯁꯤ ꯑꯦꯋꯥꯔꯗ ꯍꯥꯏꯔꯤꯁꯦ, ꯃꯁꯤ 2011ꯗ ꯑꯣꯜ ꯏꯟꯗꯤꯌꯥꯒꯤ ꯑꯣꯏꯅ ꯁꯛꯁꯥꯔ ꯚꯥꯔꯠ ꯃꯤꯁꯟ ꯑꯦꯗꯜ ꯏꯗꯨꯀꯦꯁꯟꯁꯤꯒꯤ ꯗꯤꯁꯇ꯭ꯔꯤꯛ ꯗꯤꯁꯇ꯭ꯔꯤꯛꯇ ꯄꯥꯏꯈꯠꯂꯤꯕꯁꯤ, ꯃꯁꯤꯒꯤ ꯑꯣꯜ ꯏꯟꯗꯤꯌꯥ ꯂꯦꯚꯦꯜꯗ ꯁꯔꯚꯦ ꯇꯧꯕ ꯃꯇꯝꯗ ꯑꯩꯈꯣꯏꯒꯤ ꯊꯧꯕꯥꯜ ꯗꯤꯁꯇ꯭ꯔꯤꯛꯀꯤ ꯁꯛꯁꯥꯔ ꯚꯥꯔꯠ ꯃꯤꯁꯟꯁꯤꯒꯤ ꯆꯤꯌꯥꯔꯃꯦꯟꯁꯦ ꯑꯩꯅ ꯑꯣꯏꯖꯩꯌꯦꯕ꯫ ꯑꯗꯛꯁ ꯑꯣꯏꯕꯒꯤ ꯁꯥꯠ ꯁꯥꯠꯇ DRDꯒꯤ ꯆꯤꯌꯥꯔꯃꯦꯟꯁꯨ ꯑꯣꯏꯕ, ꯑꯗꯨꯗ ꯁꯛꯁꯥꯔ ꯚꯥꯔꯠ ꯃꯤꯁꯟ ꯑꯦꯗꯜ ꯏꯗꯨꯀꯦꯁꯟꯒꯤ ꯗꯤꯁꯇ꯭ꯔꯤꯛ ꯆꯤꯌꯥꯔꯃꯦꯟꯁꯦ ꯑꯩꯅ ꯑꯣꯏꯕ꯫ ꯑꯗꯩꯗ ꯃꯈꯣꯏ ꯑꯣꯜ ꯏꯟꯗꯤꯌꯥ ꯂꯦꯚꯦꯜꯒꯤ ꯍꯥꯏꯔꯤꯕ ꯑꯦꯗꯜ ꯏꯗꯨꯀꯦꯁꯟꯁꯤꯒꯤ ꯄꯥꯔꯐꯣꯔꯃꯦꯟꯁ, ꯃꯥꯒꯤ ꯊꯕꯛ ꯑꯦꯆꯤꯞꯃꯦꯟꯁꯤ ꯊꯤꯒꯠꯂꯛꯄ ꯃꯇꯝꯗ ꯑꯩꯗꯤ ꯏꯈꯪꯕꯨ ꯈꯪꯉꯨꯗꯦꯀꯣ꯫ ꯃꯈꯣꯏꯅ ꯇꯣꯉꯥꯟꯅ ꯊꯤꯕ ꯖꯥꯠꯅꯤ꯫ ꯑꯗ ꯅꯣꯡꯃ ꯏꯟꯗꯤꯌꯥ ꯒꯣꯔꯃꯦꯟꯒꯤ ꯑꯣꯐꯤꯁꯤꯌꯦꯜ ꯇꯤꯝ ꯑꯃ DRDꯒꯤ ꯆꯤꯌꯥꯔꯃꯦꯟꯒꯤ ꯐꯝꯐꯝ ꯀꯥꯁꯤꯗ ꯂꯥꯛꯑꯦ꯫ ꯃꯗꯨꯗ ꯅꯨꯄꯤꯁꯨ ꯌꯥꯎꯏ, ꯅꯨꯄꯥꯁꯨ ꯌꯥꯎꯏ꯫ ꯑꯗꯨꯅ ꯑꯆꯥꯅꯛꯇ ꯋꯥꯔꯤ ꯁꯥꯕꯅꯦꯕ ꯁꯤꯁꯤꯒꯤ ꯑꯦꯗꯜ ꯏꯗꯨꯀꯦꯁꯟꯁꯤꯒꯤ ꯃꯇꯥꯡꯗ꯫ ꯑꯗ ꯑꯩꯅ ꯋꯥꯔꯤ ꯂꯤꯔꯦ꯫ ꯋꯥꯔꯤ ꯂꯤꯕꯗꯒꯤ ꯃꯈꯣꯏꯅ ꯁꯨꯃꯥꯏꯅ ꯇꯧꯗꯅ ꯁꯤ ꯑꯩꯈꯣꯏ ꯌꯦꯡꯁꯤꯟꯖꯔꯦ, ꯊꯤꯖꯤꯟꯖꯔꯦ, ꯑꯗꯨꯅ ꯁꯦꯂꯦꯛꯁꯟ ꯇꯧꯔꯦ, ꯑꯗꯨꯅ ꯇꯧꯈ꯭ꯔꯤꯕ ꯊꯕꯛ ꯃꯈꯩꯗꯨꯒꯤ ꯑꯩꯈꯣꯏ ꯚꯤꯗꯤꯑꯣ ꯅꯝꯖꯔꯨꯒꯦ ꯀꯥꯏꯅ ꯍꯥꯏꯔꯒ, ꯁꯛꯁꯥꯔ ꯚꯥꯔꯠ ꯃꯤꯁꯟꯒꯤ ꯊꯧꯕꯥꯜ ꯗꯤꯁꯇ꯭ꯔꯤꯛꯀꯤ ꯂꯩꯔꯤꯕ ꯁ꯭ꯇꯥꯐꯁꯤꯡꯗꯨꯒ ꯀꯣꯟ ꯑꯩ ꯌꯥꯎꯗꯦ꯫ ꯍꯣꯏ꯫ ꯐꯤꯜꯗ ꯆꯠꯄꯗ ꯃꯁꯛ ꯑꯩ ꯌꯥꯎꯗꯦ꯫ ꯈꯪꯕ ꯅꯠꯇꯦꯕ꯫ ꯐꯤꯜꯗ ꯆꯠꯄ ꯈꯣꯠꯄ ꯑꯩ ꯑꯝꯇ ꯌꯥꯎꯗꯦ꯫ ꯍꯣꯏ, ꯍꯣꯏ, ꯍꯣꯏ꯫ ꯑꯗ ꯊꯧꯕꯥꯜ ꯗꯤꯁꯇ꯭ꯔꯤꯛꯀꯤ ꯂꯩꯔꯤꯕ ꯁ꯭ꯇꯥꯐꯁꯤꯡꯗꯨꯒ ꯃꯈꯣꯏꯒ ꯆꯠꯈꯤꯕꯅꯦꯕ꯫ ꯃꯈꯣꯏꯒ ꯆꯠꯈ꯭ꯔꯒ ꯑꯩꯅ ꯇꯧꯖꯈꯤꯕ ꯊꯕꯛ ꯃꯈꯩꯗꯨꯒꯤ ꯃꯈꯣꯏꯅ ꯚꯤꯗꯤꯑꯣ ꯀꯣꯚꯔꯦꯖ ꯇꯧꯔꯨꯔꯦ꯫ ꯑꯗꯨꯒ ꯆꯠꯈ꯭ꯔꯦ꯫ ꯆꯠꯈ꯭ꯔꯒ ꯑꯩꯉꯣꯟꯗ ꯐꯣꯔꯃꯦꯜ ꯑꯣꯏꯅ ꯏꯟꯗꯤꯌꯥꯒꯤ ꯄ꯭ꯔꯁꯤꯗꯦꯟꯒꯤ ꯑꯣꯐꯤꯁꯇꯒꯤ, ꯍꯧꯖꯤꯛꯅ ꯗ꯭ꯔꯧꯄꯗꯤ ꯃꯨꯔꯃꯨ ꯑꯣꯏꯅ ꯑꯃꯅ ꯄꯥꯏꯔꯤꯁꯦ, ꯍꯣꯏ, ꯍꯣꯏ, ꯍꯣꯏ꯫ ꯃꯁꯤ 2011ꯗ ꯑꯩꯈꯣꯏꯒꯤ ꯄ꯭ꯔꯇꯤꯚꯥ ꯗꯦꯕꯤ ꯁꯤꯡ ꯄꯇꯦꯜ ꯀꯧꯕ ꯑꯩꯈꯣꯏ ꯏꯀꯥꯏ ꯈꯨꯝꯅꯖꯔꯕꯤ ꯅꯨꯄꯤ ꯑꯃꯅ, ꯍꯣꯏ, ꯍꯣꯏ꯫ ꯄ꯭ꯔꯁꯤꯗꯦꯟ ꯑꯣꯏꯔꯝꯃꯤ꯫ ꯍꯣꯏ, ꯍꯣꯏ꯫ ꯑꯗꯣ ꯃꯍꯥꯛꯀꯤ ꯑꯣꯐꯤꯁꯇꯒꯤ, ꯄ꯭ꯔꯁꯤꯗꯦꯟꯒꯤ ꯑꯣꯐꯤꯁꯇꯒꯤ ꯏꯟꯚꯥꯏꯇꯦꯁꯟ ꯑꯃ ꯂꯥꯛꯑꯦꯕ꯫ ꯏꯟꯚꯥꯏꯇꯦꯁꯟ ꯑꯃ ꯂꯥꯛꯏ, ꯇꯥꯡ ꯑꯁꯨꯛꯇ ꯁꯤꯒꯤ ꯍꯣꯜꯁꯤꯗ ꯑꯦꯋꯥꯔꯗ ꯐꯪꯁꯟ ꯑꯃ ꯇꯧꯕ ꯇꯥꯔꯦ꯫ ꯑꯗꯨꯅ ꯏꯟꯗꯤꯌꯥꯒꯤ ꯑꯈꯟꯅꯕ ꯗꯤꯁꯇ꯭ꯔꯤꯛ ꯈꯔ, ꯋꯦꯜ ꯑꯦꯆꯤꯞꯃꯦꯟ, ꯅꯪꯅ ꯌꯥꯝꯅ ꯋꯥꯡꯅ ꯊꯕꯛ ꯇꯧꯕꯒꯤꯗꯃꯛꯇ ꯅꯍꯥꯛꯄꯨꯁꯨ ꯁꯦꯂꯦꯛꯁꯟ ꯇꯧꯔꯦ ꯍꯥꯏꯕꯒꯤ ꯂꯦꯇꯔ ꯑꯃ ꯂꯥꯛꯑꯦꯕ꯫ ꯑꯗꯨꯒ ꯅꯨꯃꯤꯠ ꯈꯔꯅꯤꯒꯤ ꯃꯃꯥꯡꯗ ꯂꯥꯛꯀꯗꯕꯅꯦꯅ ꯑꯦꯗꯚꯥꯟꯁ ꯑꯣꯏꯅ ꯀꯧꯏ꯫ ꯑꯦꯗꯚꯥꯟꯁ ꯑꯣꯏꯅ ꯀꯧꯔꯤꯕꯒꯤ ꯃꯔꯝꯁꯤꯅ ꯄ꯭ꯔꯁꯤꯗꯦꯟꯗꯒꯤ ꯔꯤꯋꯥꯔꯗ ꯂꯧꯕꯁꯤ ꯍꯦꯛꯇ ꯃꯉꯣꯟꯗ ꯇ꯭ꯔꯦꯅꯤꯡ ꯑꯃ ꯄꯤꯗꯕ ꯌꯥꯗꯕ ꯑꯣꯏꯔꯝꯃꯦꯕ꯫ ꯑꯣ, ꯍꯣꯏ꯫ ꯑꯗꯨꯃꯥꯏꯅ ꯇꯧꯗꯅ ꯇ꯭ꯔꯦꯅꯤꯡ ꯑꯃ ꯄꯤꯔꯦ꯫ ꯑꯗꯨꯒ ꯑꯩꯁꯦ ꯀꯧꯈꯠꯂꯒ, ꯑꯗꯨꯃꯥꯏꯅ ꯇꯧꯗꯅ ꯁ꯭ꯇꯦꯖꯗ ꯀꯧꯈꯠꯂꯒ ꯅꯍꯥꯟꯅꯁꯨ ꯐꯣꯇꯣ ꯂꯧꯕꯤꯔꯦ꯫ ꯁꯤꯁꯦ ꯌꯥꯝꯅ ꯃꯔꯨ ꯑꯣꯏ, ꯑꯩꯒꯤ ꯂꯥꯏꯐꯇ ꯌꯥꯝꯅ ꯃꯔꯨ ꯑꯣꯏꯁꯦ꯫ ꯑꯜꯍꯝꯗꯨꯂꯤꯜꯂꯥ, ꯁꯤꯒꯤꯁꯤ ꯄ꯭ꯔꯁꯤꯗꯦꯟꯅ, ꯑꯩꯈꯣꯏꯅ ꯃꯦꯁꯥꯞꯅ ꯍꯥꯏꯔꯛꯄꯁꯤꯗꯗꯤ ꯄ꯭ꯔꯁꯤꯗꯦꯟꯒꯁꯦ ꯍꯦꯛꯇ ꯆꯪꯁꯤꯜꯂꯒ ꯈꯨꯠ ꯄꯥꯏꯅꯔꯨꯕ ꯌꯥꯕꯒꯤ ꯃꯑꯣꯡꯗꯨꯅꯦꯕ꯫ ꯃꯦꯁꯥꯞꯅ ꯍꯥꯏꯔꯛꯄꯁꯤꯗ ꯑꯩꯈꯣꯏꯅ ꯇꯥꯔꯤꯁꯤꯗꯤ, ꯎꯔꯤꯁꯤꯗꯤ, ꯍꯥꯂꯥꯡꯀꯤ ꯑꯗꯨ ꯅꯠꯇꯦꯕ꯫ ꯇꯤꯝ ꯑꯃ ꯍꯥꯟꯅ ꯊꯥꯔꯛꯑ ꯃꯇꯨꯡꯗ ꯃꯦꯁꯥꯞꯁꯤ ꯀꯔꯤꯅꯣ, ꯀꯃꯥꯏꯅ ꯇꯧꯕꯅꯣ, ꯁꯤꯁꯤꯡ ꯌꯦꯡꯉ ꯃꯇꯨꯡꯗ ꯄ꯭ꯔꯁꯤꯗꯦꯟꯗꯒꯤ ꯁꯨꯝꯅꯈꯛꯀꯤ ꯑꯦꯋꯥꯔꯗꯁꯦ ꯂꯧꯕꯈꯛꯀꯤ ꯇ꯭ꯔꯦꯅꯤꯡ ꯇꯧꯔ ꯃꯇꯨꯡꯗ ꯂꯧꯔꯨꯔꯤꯃꯤ꯫ ꯁꯤ ꯌꯥꯝꯅ ꯃꯔꯨ ꯑꯣꯏꯕ ꯄꯣꯠꯅꯤ꯫ ꯑꯗꯨꯏꯗꯨꯒ ꯁꯤꯗ ꯐꯣꯡꯅ ꯄ꯭ꯔꯨꯐ ꯑꯣꯏꯔꯤꯁꯦ, ꯃꯦꯁꯥꯞꯁꯤ ꯑꯗꯛꯁꯥ ꯄꯥꯏꯔꯤꯉꯩꯗ ꯊꯕꯛ ꯇꯧꯔꯝꯃꯦ ꯍꯥꯏꯕꯒꯤ ꯁꯥꯔꯇꯤꯐꯤꯀꯦꯠꯇꯨꯅꯤ ꯁꯤ ꯄꯤꯔꯤꯁꯤ꯫ ꯅꯠꯇ꯭ꯔꯣ, ꯃꯦꯁꯥꯞ? ꯃꯥꯅꯤ, ꯃꯥꯅꯤ, ꯃꯥꯅꯤ꯫ ꯑꯗꯨꯅ ꯁꯤ ꯗꯤꯁꯇ꯭ꯔꯤꯛ ꯆꯤꯌꯥꯔꯃꯦꯟꯗ ꯄꯤꯕꯅꯤ, ꯗꯤꯁꯇ꯭ꯔꯤꯛ ꯆꯤꯌꯥꯔꯃꯦꯟꯁꯤ ꯑꯩꯅ ꯑꯣꯏꯕꯅꯤ꯫ ꯑꯗꯨꯅ ꯑꯩꯉꯣꯟꯗ ꯑꯣꯏꯅ ꯁꯨꯃꯥꯏꯅ ꯑꯦꯋꯥꯔꯗꯁꯦ ꯄꯤꯕꯤꯔꯛꯏ꯫ ꯑꯜꯍꯝꯗꯨꯂꯤꯜꯂꯥ꯫ ꯑꯗꯣ ꯑꯇꯩ ꯑꯇꯩ ꯂꯩꯔꯤꯁꯤꯅ, ꯑꯩꯈꯣꯏ ꯏꯟꯇꯔꯅꯦꯁꯅꯦꯜ ꯂꯦꯚꯦꯜꯒꯤ NGO ꯑꯃ ꯂꯩꯕꯖꯥꯠꯅꯤ ꯗꯤꯜꯂꯤꯗ, ꯐ꯭ꯔꯦꯟꯗꯁꯤꯞ ꯐꯣꯔꯝ ꯑꯣꯐ ꯏꯟꯗꯤꯌꯥ ꯍꯥꯏꯅ ꯁꯤꯗ ꯂꯩꯔꯦ꯫ FFI ꯍꯥꯏꯅ ꯊꯥꯔꯤ꯫ FFI ꯍꯥꯏꯅ, ꯐ꯭ꯔꯦꯟꯗꯁꯤꯞ ꯐꯣꯔꯝ ꯑꯣꯐ ꯏꯟꯗꯤꯌꯥ ꯍꯥꯏꯗꯅ ꯑꯃ ꯂꯩ꯫ ꯃꯥꯅꯁꯨ, ꯐ꯭ꯔꯦꯟꯗꯁꯤꯞ ꯐꯣꯔꯝ ꯑꯣꯐ ꯏꯟꯗꯤꯌꯥꯁꯤꯅꯁꯨ ꯑꯩꯉꯣꯟꯗ ꯏꯟꯚꯥꯏꯇꯦꯁꯟ ꯂꯥꯛꯑꯦ꯫ ꯏꯟꯚꯥꯏꯇꯦꯁꯟ ꯂꯥꯛꯑꯒ ꯃꯥꯅꯗꯤ ꯑꯦꯋꯥꯔꯗꯁꯤ ꯌꯥꯝꯅ ꯄꯤ꯫ ꯇꯣꯉꯥꯟ ꯇꯣꯉꯥꯟꯕ ꯑꯦꯆꯤꯞꯃꯦꯟ, ꯇꯣꯉꯥꯟ ꯇꯣꯉꯥꯟꯕ ꯐꯤꯜꯗ ꯊꯕꯛ ꯇꯧꯕꯒꯤ ꯁꯤ ꯃꯌꯥꯝ ꯑꯃ ꯄꯤꯈ꯭ꯔꯦꯕ꯫ ꯁꯤ ꯑꯩꯒꯤ ꯃꯤꯡ ꯊꯥꯔꯒ ꯇꯣꯉꯥꯟ ꯇꯣꯉꯥꯟꯕ ꯊꯕꯛꯀꯤ ꯁꯤ ꯃꯌꯥꯝꯁꯦ ꯁꯨꯃꯥꯏꯅ ꯇꯧꯗꯅ ꯁꯤ ꯃꯌꯥꯝꯁꯤ ꯄꯤꯔꯛꯈꯤꯕꯅꯤ꯫ ꯐ꯭ꯔꯦꯟꯁꯤꯞ ꯐꯣꯔꯝ ꯑꯣꯐ ꯏꯟꯗꯤꯌꯥ ꯍꯥꯏꯕꯁꯤꯗꯤ NGO ꯑꯃꯅꯤ, ꯂꯅꯥꯏ NGO ꯑꯃꯅꯤ, ꯑꯗꯨꯕꯨ ꯏꯟꯇꯔꯅꯦꯁꯅꯦꯜ ꯂꯦꯚꯦꯜꯗ ꯊꯕꯛ ꯇꯧꯏ ꯍꯥꯏꯗꯅ ꯂꯩ꯫ ꯑꯗꯣ ꯃꯥꯅ ꯁꯤꯒꯨꯝꯕꯁꯤꯁꯨ, ꯁꯤꯒꯤ ꯁꯥꯔꯇꯤꯐꯤꯀꯦꯠꯁꯤꯒ ꯀꯣꯟꯅꯅ ꯁꯥꯏꯇꯦꯁꯟꯁꯤꯁꯨ ꯃꯔꯤ ꯁꯨꯕꯅꯦ꯫ ꯑꯍꯨꯝ, ꯁꯤꯃꯅꯦ, ꯑꯃ, ꯑꯅꯤ, ꯑꯍꯨꯝ, ꯑꯍꯨꯝ ꯁꯨꯕꯅꯤꯗ꯫ ꯑꯇꯩꯗꯨꯗꯤ ꯑꯉꯥꯡꯅ ꯁꯥꯟꯅꯕ ꯂꯨꯖ ꯑꯣꯏꯗꯅ ꯈꯣꯠꯇꯅ ꯃꯅꯨꯡꯗ ꯂꯩ꯫ ꯑꯗꯣ ꯁꯤ ꯄꯨꯝꯅꯃꯛꯁꯦ ꯁꯨꯃꯥꯏꯅ ꯇꯧꯗꯅ ꯁꯤꯁꯤꯡꯁꯦ ꯑꯩꯒꯤ ꯂꯥꯏꯐꯇ, ꯗꯨꯅꯤꯌꯥꯋꯤ ꯂꯥꯏꯟꯗ ꯍꯥꯏꯕ ꯇꯥꯔꯦ, ꯌꯥꯝꯅ ꯃꯔꯨ ꯑꯣꯏ꯫ ꯑꯗꯨꯅ ꯁꯤꯁꯤꯡꯁꯤꯅꯤ ꯑꯩꯉꯣꯟꯗ ꯑꯩꯅ ꯐꯪꯖꯈꯤꯕ ꯑꯦꯋꯥꯔꯗ ꯍꯥꯏꯕꯁꯤ꯫ ꯌꯥꯝ ꯐꯔꯦ, ꯅꯨꯡꯉꯥꯏꯖꯔꯦ ꯃꯦꯁꯥꯕ, ꯑꯜꯍꯝꯗꯨꯂꯤꯜꯂꯥꯍ꯫ ꯁꯤꯒꯤ ꯃꯦꯁꯥꯕꯅ ꯐꯪꯈ꯭ꯔꯤꯕꯁꯤꯡ ꯑꯁꯤ ꯀꯅꯥꯒꯨꯝꯕ ꯀꯩꯁꯨ ꯂꯩꯇꯕ ꯑꯆꯝꯕ ꯃꯤ ꯑꯃꯗ ꯍꯦꯛꯇ "ꯁꯦ ꯅꯪ ꯄꯤꯔꯒꯦ"ꯅ ꯄꯤꯔꯨꯕꯗꯤ ꯅꯠꯇꯦꯕ꯫ ꯍꯣꯏ, ꯍꯣꯏ꯫ ꯃꯦꯁꯥꯕꯅ ꯇꯧꯔꯨꯕ ꯊꯕꯛꯇꯨꯅ ꯃꯦꯁꯥꯕꯄꯨ ꯃꯌꯥꯝꯅ ꯄꯦꯟꯕꯤꯕꯗꯒꯤ, ꯅꯨꯡꯁꯤꯕꯤꯕꯗꯒꯤ ꯄꯤꯕꯤꯔꯛꯈꯤꯕ ꯉꯥꯛꯇꯅꯤ꯫ ꯃꯁꯤ ꯃꯦꯁꯥꯕꯅ ꯃꯌꯥꯝꯒꯤꯗꯃꯛꯇ ꯃꯄꯨꯡ ꯐꯥꯅ ꯃꯌꯥꯝꯒꯤ ꯊꯃꯣꯏ ꯄꯦꯟꯅ ꯊꯕꯛ ꯇꯧꯕꯤꯔꯝꯃꯤ ꯍꯥꯏꯕ ꯑꯁꯤꯒꯤ ꯈꯨꯗꯝꯅꯦꯕ ꯃꯁꯤ ꯑꯩꯈꯣꯏꯅ ꯎꯔꯤꯕꯁꯤ꯫ ꯁꯤꯁꯤꯡꯁꯤꯅ ꯃꯦꯁꯥꯕꯀꯤ ꯑꯣꯏꯕ ꯃꯔꯤ ꯂꯩꯅꯕ ꯖꯦꯅꯦꯔꯦꯜ ꯂꯥꯏꯟꯒꯤ ꯅꯠꯇ꯭ꯔꯒꯅ ꯗꯨꯅꯤꯌꯥꯒꯤ ꯑꯦꯇꯕꯥꯔꯒꯤ, ꯗꯤꯟꯒꯤ ꯑꯦꯇꯕꯥꯔꯗ ꯍꯧꯖꯤꯛ ꯍꯧꯖꯤꯛ ꯃꯦꯁꯥꯕꯅꯁꯨ ꯄꯥꯏꯈꯠꯂꯤꯕ ꯑꯩꯈꯣꯏꯅꯁꯨ ꯈꯪꯕ ꯉꯝꯃꯦ꯫ ꯃꯦꯁꯥꯕ ꯃꯗꯔꯁꯥ ꯑꯃꯁꯨ ꯃꯦꯁꯥꯕꯅ ꯆꯂꯥꯏꯔꯤ꯫ ꯑꯗꯨꯒ ꯁꯤꯒꯤ ꯁꯥꯠ ꯁꯥꯠꯇ ꯑꯩꯈꯣꯏ ꯖꯃꯥꯠꯀꯤ ꯊꯕꯛꯁꯨ ꯌꯥꯝꯅ ꯇꯧꯏ ꯍꯥꯏꯕꯁꯤꯁꯨ ꯑꯩꯈꯣꯏꯅ ꯈꯪꯉꯦ꯫ ꯃꯐꯝ ꯀꯌꯥꯗ ꯖꯣꯔ ꯀꯌꯥ ꯇꯧꯕ ꯃꯇꯝꯗ ꯃꯦꯁꯥꯕꯀꯤ ꯕꯌꯥꯟ ꯇꯥꯕ ꯊꯦꯡꯅꯈ꯭ꯔꯦ꯫ ꯑꯗꯨꯅ ꯍꯧꯖꯤꯛ ꯍꯧꯖꯤꯛ ꯀꯔꯤ ꯍꯣꯠꯅꯔꯤ ꯑꯃꯁꯨꯡ ꯀꯔꯤ ꯀꯃꯥꯏꯅ ꯇꯧꯕꯒꯦ ꯍꯥꯏꯕꯁꯤ ꯑꯝꯇꯒ ꯃꯦꯁꯥꯕ ꯍꯥꯏꯕꯤꯌꯨ꯫ ꯑꯩꯒꯤ ꯂꯥꯏꯐꯁꯤꯗ, ꯑꯩꯒꯤ ꯄꯨꯟꯁꯤꯁꯤꯗꯤ ꯌꯥꯝꯅ, ꯀꯔꯤ ꯍꯥꯏꯅꯤ, ꯌꯥꯝꯅ ꯃꯔꯣꯡ ꯃꯔꯣꯡ ꯂꯣꯡꯕ ꯄꯨꯟꯁꯤꯅꯦ ꯍꯥꯏꯕ ꯇꯥꯔꯦ, ꯃꯧꯂꯥꯅꯥ ꯁꯥꯍꯕ꯫ ꯍꯣꯏ꯫ ꯑꯩꯁꯦ ꯑꯗꯨꯃꯥꯏꯅ ꯑꯗꯛꯁ ꯑꯣꯏꯔꯒ ꯂꯩꯕ, ꯚꯣꯠ ꯀꯥꯔꯒ ꯂꯩꯕ ꯆꯍꯤ 5ꯁꯦ, ꯁꯤ ꯆꯍꯤ 5 ꯍꯦꯛ ꯂꯣꯏꯁꯤꯜꯂꯛꯄꯁꯤꯗꯩꯗ ꯄꯟꯆꯥꯌꯠꯀꯤ ꯍꯧꯅꯕꯤ, ꯄꯟꯆꯥꯌꯠꯇ 100ꯗ 33%ꯁꯤ ꯋꯨꯃꯦꯟ ꯔꯤꯖꯥꯔꯚ ꯄꯣꯁ ꯂꯩ꯫ ꯅꯨꯄꯤꯒꯤ 33 ꯂꯩꯒꯗꯕꯅꯦ꯫ ꯑꯗꯩꯗ ꯑꯩꯅ ꯀꯥꯔꯨꯕ ꯆꯍꯤꯗꯨ ꯂꯣꯇ꯭ꯔꯤ ꯇꯧꯕꯒꯤ, ꯖꯦꯅꯔꯦꯜ ꯂꯣꯇ꯭ꯔꯤ ꯇꯧꯕꯒꯤ ꯇꯥꯝ ꯍꯦꯛ ꯑꯣꯏꯔꯗꯅ, ꯂꯣꯇ꯭ꯔꯤ ꯇꯧꯕꯗ ꯑꯩꯈꯣꯏꯒꯤ ꯑꯩꯠ ꯁꯉꯥꯏꯌꯨꯝꯐꯝ ꯖꯤꯂꯥ ꯄꯔꯤꯁꯠ ꯍꯥꯏꯔꯤꯁꯤ ꯅꯨꯄꯤ ꯇꯥꯊꯣꯔꯛꯈ꯭ꯔꯦꯕ꯫ ꯅꯨꯄꯤ ꯇꯥꯊꯣꯛꯈꯤꯕ꯫ ꯅꯨꯄꯤ ꯇꯥꯈ꯭ꯔꯦ꯫ ꯃꯁꯤꯁꯨ ꯑꯜꯂꯥꯒꯤ ꯃꯁꯂꯍꯠ ꯑꯃꯅꯤ ꯍꯥꯏꯕ ꯇꯥꯔꯦ꯫ ꯑꯗꯣ ꯅꯨꯄꯤ ꯇꯥꯕꯁꯤꯗ ꯑꯩꯒꯤ ꯀꯦꯟꯗ꯭ꯔꯒꯤ ꯄ꯭ꯔꯖꯥꯅ ꯅꯨꯄꯤ ꯑꯣꯏꯔꯁꯨ ꯄꯟꯆꯥꯌꯠꯇꯗꯤ ꯈꯔ ꯍꯦꯛ ꯆꯠꯅꯩꯀꯣ, ꯈꯔ ꯍꯦꯛ ꯆꯠꯅꯩ꯫ ꯅꯨꯄꯥ ꯇꯥꯔꯒ ꯅꯨꯄꯥꯗꯨ ꯂꯦꯞꯄ, ꯅꯨꯄꯤ ꯇꯥꯔꯒꯅ ꯃꯥꯒꯤ ꯐꯦꯃꯤꯂꯤ ꯍꯦꯛ ꯄꯨꯊꯣꯛꯄꯁꯤ ꯆꯠꯅꯩ꯫ ꯑꯩꯉꯣꯟꯗꯁꯨ ꯄ꯭ꯔꯦꯁꯔ ꯃꯌꯥꯝ ꯑꯃ ꯂꯩꯈꯤ, ꯑꯗꯨꯕꯨ ꯅꯣ, ꯅꯣ, ꯑꯗꯨꯗꯤ ꯑꯩ ꯄꯥꯝꯗ꯭ꯔꯦ, ꯅꯨꯄꯤ ꯇꯥꯔꯒꯗꯤ ꯑꯩ ꯇꯣꯛꯊꯣꯛꯑꯒꯦ ꯍꯥꯏꯗꯅ, ꯑꯗꯒꯤ ꯑꯩ ꯚꯣꯠ ꯂꯦꯞꯄꯁꯤ ꯇꯣꯛꯈ꯭ꯔꯦꯕ꯫ ꯚꯣꯠ ꯂꯦꯞꯄꯁꯤ ꯇꯣꯛꯊꯣꯛꯈ꯭ꯔꯦ꯫ ꯑꯗꯨꯒ ꯑꯁꯨꯃꯥꯏꯅ ꯁꯤꯁꯨ ꯑꯦꯛ ꯎꯝꯃꯠꯀꯤ ꯄꯩꯒꯥꯝ ꯑꯃꯅꯦꯕ꯫ ꯍꯥꯏꯕꯗꯤ ꯃꯦꯁꯥꯕ ꯑꯋꯥꯡ ꯋꯥꯡꯕ ꯄꯣꯁ ꯑꯃꯗ ꯂꯩꯅ ꯂꯩꯅ ꯅꯨꯄꯤ ꯑꯃꯕꯨ ꯄꯨꯊꯣꯛꯄ, ꯑꯗꯨꯒ ꯃꯌꯥꯝꯗ ꯎꯠꯄ ꯍꯥꯏꯕꯁꯤ ꯃꯦꯁꯥꯕꯀꯤ ꯁꯥꯟꯗ ꯈꯤꯇꯪ, ꯃꯨꯠꯇꯀꯤꯒꯤ ꯂꯦꯕꯦꯜꯗ ꯈꯤꯇꯪ ꯍꯟꯊꯔꯛꯀꯗ꯭ꯔꯥ ꯍꯥꯏꯕꯒꯤ ꯋꯥꯈꯜꯂꯣꯟꯗꯅꯦꯕ ꯃꯦꯁꯥꯕꯅ ꯊꯣꯛꯏ꯫ ꯁꯤꯁꯨ ꯑꯦꯛ ꯄꯩꯒꯥꯝ ꯑꯃꯅꯦꯕ ꯁꯤ꯫ ꯍꯣꯏ, ꯍꯣꯏ, ꯑꯗꯨꯃꯥꯏꯅ ꯇꯧꯗꯅ ꯑꯩꯁꯤ ꯅꯨꯄꯤ ꯇꯥꯔꯛꯄꯗꯒꯤꯗꯤ ꯚꯣꯠꯇꯨ ꯂꯦꯞꯄ ꯇꯣꯛꯊꯣꯛꯈ꯭ꯔꯦ꯫ ꯄꯨꯔꯥ ꯔꯥꯖꯅꯤꯇꯤꯗꯒꯤ ꯆꯍꯤ 5ꯁꯤ ꯂꯥꯞꯊꯣꯛꯈ꯭ꯔꯦ, ꯄꯟꯆꯥꯌꯠꯀꯤ ꯔꯥꯖꯅꯤꯇꯤꯗꯒꯤ꯫ ꯖꯦꯅꯔꯦꯜ ꯔꯥꯖꯅꯤꯇꯤꯗꯕꯨꯗꯤ ꯑꯗꯨꯝ ꯌꯥꯎꯏꯀꯣ, ꯑꯩꯈꯣꯏꯒꯤ ꯀꯦꯟꯗ꯭ꯔꯒꯤ ꯀꯥꯔꯤꯕꯁꯤꯡꯁꯤꯒ꯫ ꯑꯗꯨꯃꯥꯏꯅ ꯇꯧꯗꯅ ꯑꯩꯁꯤ ꯚꯣꯠ ꯂꯦꯞꯄꯁꯤ ꯇꯣꯛꯈ꯭ꯔꯦ꯫ ꯇꯣꯛꯑ ꯃꯇꯨꯡꯗ, ꯆꯍꯤ 5 ꯇꯣꯛꯑ ꯃꯇꯨꯡꯗ ꯑꯃꯨꯛꯀ ꯆꯍꯤ 5ꯒꯤ ꯃꯇꯨꯡꯗ ꯚꯣꯠ ꯑꯃꯗꯤ ꯑꯃꯨꯛꯇꯪ ꯂꯦꯞꯄꯦꯕ꯫ ꯑꯃꯨꯛꯀ ꯖꯤꯂꯥ ꯄꯔꯤꯁꯠꯁꯤ ꯂꯦꯞꯄꯦꯕ꯫ ꯂꯦꯞꯄꯁꯤ ꯑꯗꯨꯗꯗꯤ ꯑꯩ ꯀꯥꯗ꯭ꯔꯦ꯫ ꯚꯣꯠ 100ꯒ ꯈꯔꯗ ꯑꯩ ꯇꯨꯍꯧꯔꯦ꯫ ꯑꯜꯍꯝꯗꯨꯂꯤꯜꯂꯥꯍ, ꯑꯜꯂꯥꯍꯒꯤ ꯃꯁꯖꯤꯗ ꯑꯅꯤ ꯍꯥꯏꯅ ꯑꯗꯨ ꯑꯩ ꯇꯣꯛꯊꯣꯛꯈ꯭ꯔꯦ꯫ ꯇꯣꯛꯊꯣꯛꯈ꯭ꯔ ꯃꯇꯨꯡꯁꯤꯗ ꯑꯩꯒꯤ ꯃꯣꯠ ꯑꯃꯗꯤ ꯃꯧꯂꯥꯅꯥ ꯑꯩꯉꯣꯟꯗ ꯂꯩꯖꯕꯁꯦ, ꯑꯩ ꯑꯦꯅꯤ ꯐꯤꯜꯗ, ꯑꯦꯅꯤ ꯂꯥꯏꯟꯗ ꯆꯠꯄ ꯇꯥꯔꯒꯁꯨ, ꯑꯩ ꯗꯤꯟꯒ ꯃꯔꯤ ꯂꯩꯅꯕ ꯁꯣꯕꯥꯁꯤꯡꯁꯦ ꯃꯁꯤ ꯀꯣꯏꯅ ꯀꯣꯏ ꯑꯃꯗꯤ ꯑꯩ ꯑꯗꯨꯝ ꯂꯣꯏꯅꯔꯒꯗꯤ ꯆꯠꯆꯩ꯫ ꯑꯜꯍꯝꯗꯨꯂꯤꯜꯂꯥꯍ, ꯃꯁꯤꯃ ꯑꯩꯒꯤ ꯑꯜꯍꯝꯗꯨꯂꯤꯜꯂꯥꯍ꯫ ꯑꯩꯉꯣꯟꯗ ꯂꯩꯖꯕꯅꯤ꯫ ꯑꯗꯨꯅ ꯁꯪꯒꯥꯏ ꯌꯨꯝꯐꯝꯒꯤ ꯃꯗꯔꯁꯥ ꯖꯥꯃꯤꯌꯥ ꯏꯁꯂꯥꯃꯤꯌꯥ ꯍꯥꯏꯔꯤꯁꯦ, ꯑꯌꯥꯝꯕ ꯃꯇꯝꯗ ꯑꯩꯅ ꯃꯧꯂꯕꯤ ꯇꯝꯕ ꯂꯣꯏꯔꯒ ꯊꯣꯛꯂꯛꯑꯕ ꯃꯇꯨꯡꯒꯤ ꯄꯨꯟꯁꯤꯁꯤꯗ ꯑꯌꯥꯝꯕ ꯃꯇꯝꯗ ꯀꯃꯤꯇꯤꯗꯗꯤ ꯑꯗꯨꯝ ꯌꯥꯎꯔꯒ ꯂꯥꯛꯑꯦꯕ꯫ ꯍꯣꯏ꯫ ꯀꯃꯤꯇꯤꯗ ꯗꯥꯏꯔꯦꯛꯂꯤ ꯎꯁꯇꯥꯗ ꯑꯣꯏꯅ ꯐꯝꯕꯗꯤ ꯐꯝꯈꯤꯗꯦ꯫ ꯍꯣꯏ꯫ ꯑꯗꯨꯒ ꯀꯃꯤꯇꯤ ꯍꯥꯏꯕꯁꯤꯃ, ꯑꯦꯛꯖꯤꯀ꯭ꯌꯨꯇꯤꯚ ꯀꯃꯤꯇꯤ ꯍꯥꯏꯕꯁꯤꯗꯗꯤ ꯑꯗꯨꯝ ꯌꯥꯎꯗꯅ ꯂꯥꯛꯏ꯫ ꯑꯗꯨꯒ ꯁꯦꯀ꯭ꯔꯦꯇꯔꯤꯁꯤꯁꯨ ꯁꯥꯡꯅ ꯁꯥꯡꯅ ꯄꯨꯔꯒ ꯂꯥꯛꯑꯦ꯫ ꯑꯗꯨꯅꯤ, ꯑꯗꯨꯅ ꯗꯤꯟꯒ ꯃꯔꯤ ꯂꯩꯅꯕꯗ ꯍꯥꯏꯅ ꯍꯪꯕꯤꯕ ꯋꯥꯐꯝ, ꯋꯥꯍꯪꯗꯨꯒꯤ ꯄꯥꯎꯈꯨꯝꯗꯅꯤꯀꯣ꯫ ꯍꯣꯏ, ꯍꯣꯏ꯫ ꯑꯗꯨꯃꯥꯏꯅ ꯇꯧꯗꯅ ꯁꯨꯝ ꯑꯩꯁꯤ ꯃꯗꯔꯁꯥꯒꯤ ꯑꯃꯨꯛꯀ ꯑꯩ ꯃꯇꯝ ꯑꯃ ꯑꯩ ꯁꯉꯥꯏꯌꯨꯝꯐꯝꯒꯤ ꯖꯥꯃꯤꯌꯥ ꯏꯁꯂꯥꯃꯤꯌꯥꯁꯤꯒꯤ ꯁꯦꯀ꯭ꯔꯦꯇꯔꯤ ꯑꯣꯏꯔꯦ꯫ ꯁꯦꯀ꯭ꯔꯦꯇꯔꯤ ꯑꯣꯏꯔꯕ ꯃꯇꯨꯡꯁꯤꯗꯩꯁꯤꯗ ꯑꯩꯈꯣꯏ ꯁꯤ ꯑꯣꯏꯅ ꯑꯣꯏꯅ ꯗꯤꯟꯒꯤ ꯊꯕꯛꯁꯤꯗꯩꯁꯤꯗ ꯗꯥꯋꯠꯀꯤ ꯂꯥꯏꯟꯁꯦ, ꯍꯥꯟꯅꯁꯨ ꯗꯥꯋꯠ ꯑꯃꯗꯤ ꯇꯕ꯭ꯂꯤꯛꯀꯤ ꯂꯥꯏꯟꯁꯦ ꯑꯩ ꯒꯪꯒꯣꯗꯒꯤ ꯍꯧꯖꯔꯛꯄ, ꯃꯖꯥꯔ ꯎꯜ-ꯎꯂꯨꯝꯗꯒꯤ ꯍꯧꯖꯔꯛꯄ, ꯑꯁꯤ ꯗꯥꯋꯠꯀ ꯃꯔꯤ ꯂꯩꯅꯕ ꯃꯗꯔꯁꯥ ꯉꯥꯛꯇꯅꯤ꯫ ꯍꯣꯏ, ꯑꯗꯨꯅ ꯑꯩꯒꯤ ꯃꯥꯅꯤ, ꯃꯥꯅꯤ꯫ ꯊꯃꯣꯏꯁꯤꯗ ꯗꯥꯋꯠꯀꯤ ꯊꯕꯛꯁꯤ ꯌꯥꯝꯅ ꯄꯥꯝꯖꯕꯗꯨ ꯂꯩ꯫ ꯕꯦꯁꯛ꯫ ꯃꯇꯝꯗꯤ ꯄꯤꯕ ꯉꯝꯃꯨꯗꯕ꯫ ꯍꯣꯏ꯫ ꯑꯗꯨꯕꯨ ꯍꯟꯗꯛꯇꯤ ꯃꯇꯝꯗꯨ ꯄꯤꯕꯒꯤ ꯇꯥꯟꯖꯥ ꯊꯣꯛꯂꯦ ꯍꯥꯏꯗꯅ 2019ꯗꯒꯤꯗꯤ ꯉꯁꯤ ꯐꯥꯎꯕꯁꯦ ꯔꯤꯒꯨꯂꯔ ꯑꯣꯏꯅ ꯑꯩꯁꯤ ꯑꯩꯒꯤ ꯇꯔꯇꯤꯞ ꯇꯣꯟꯗꯕꯤꯗ ꯆꯤꯜꯂꯥ ꯑꯃꯗꯤ 4 ꯃꯍꯤꯅꯥꯁꯤ ꯇꯧꯔꯒ ꯃꯗꯔꯁꯥꯁꯤꯃꯒ ꯄꯨꯔꯒ ꯁꯨꯃꯥꯏꯅ ꯇꯧꯗꯅ ꯄꯨꯟꯁꯤꯁꯤ ꯂꯦꯟꯖꯔꯤ꯫ ꯑꯜꯍꯝꯗꯨꯂꯤꯜꯂꯥ꯫ ꯑꯗꯨꯅꯤ ꯑꯩꯈꯣꯏꯅꯁꯨ ꯃꯦꯁꯥꯞꯁꯤ ꯎꯕ ꯃꯇꯝꯗ ꯒꯨꯖꯔꯥꯠꯇꯔ ꯀꯩꯅꯣ 4 ꯃꯍꯤꯅꯥꯒꯤ ꯖꯃꯥꯠ ꯑꯃ ꯃꯦꯁꯥꯞꯅ ꯆꯠꯆꯔꯨꯕ, ꯑꯗꯨꯒꯤ ꯃꯇꯨꯡꯗ ꯆꯤꯜꯂꯥꯒꯤꯁꯨ ꯆꯠꯂꯨꯕ ꯀꯌꯥ ꯊꯦꯡꯅꯔꯦ꯫ ꯁꯤ ꯑꯜꯍꯝꯗꯨꯂꯤꯜꯂꯥ, ꯁꯤꯁꯨ ꯑꯦꯛ ꯑꯜꯂꯥꯍꯒꯤ ꯃꯁꯂꯤꯍꯠꯅꯤ꯫ ꯑꯩꯈꯣꯏꯒꯤ ꯄꯣꯂꯤꯇꯤꯀꯦꯜꯁꯇꯒꯤ ꯂꯥꯞꯊꯣꯛꯈ꯭ꯔꯒꯁꯨ ꯍꯩꯗꯣꯛꯇꯕ ꯌꯥꯗꯦ ꯍꯥꯏꯔꯒꯅꯦꯕ ꯃꯦꯁꯥꯞꯅ ꯉꯁꯤ ꯐꯥꯎꯕꯗ ꯇꯧꯔꯤꯕꯁꯦ꯫ ꯑꯗꯨ ꯁꯤꯒꯤ ꯃꯈꯥ ꯇꯥꯔꯛꯄꯗ ꯃꯦꯁꯥꯞ ꯑꯩꯈꯣꯏꯅ ꯍꯤꯁꯇ꯭ꯔꯤꯒꯤ ꯃꯇꯥꯡꯗꯁꯨꯅꯦ ꯃꯦꯁꯥꯞꯇꯒꯤ ꯈꯔ ꯑꯩꯈꯣꯏꯅ ꯁꯨꯝ ꯈꯪꯖꯅꯤꯡꯕ ꯀꯔꯝꯕ ꯃꯇꯥꯡꯒꯤꯅꯣ ꯍꯥꯏꯕꯗꯨ꯫ ꯑꯗꯨ ꯃꯦꯁꯥꯞ ꯁꯦꯡꯅ ꯍꯧꯖꯤꯛ ꯍꯧꯖꯤꯛꯀꯤ ꯃꯇꯝꯗ ꯋꯥꯛꯐ ꯕꯣꯔꯗꯁꯤꯒꯤ ꯃꯇꯥꯡꯗ ꯌꯥꯝꯅ ꯍꯧꯖꯤꯛ ꯗꯤꯁꯀꯁ ꯇꯧꯅꯔꯤ꯫ ꯈꯪꯗꯕꯒꯨꯝꯕꯅꯦ ꯃꯦꯁꯥꯞ, ꯋꯥꯛꯐ ꯕꯣꯔꯗꯁꯤ ꯀꯔꯤꯅꯣ ꯍꯥꯏꯕꯁꯦ ꯁꯨꯡꯈꯪ ꯈꯪꯗꯦꯕ ꯑꯃꯐꯥꯎꯕ꯫ ꯑꯩꯈꯣꯏꯗꯤ ꯆꯤꯡꯅ ꯁꯤꯒꯤꯁꯤ ꯑꯩꯈꯣꯏꯅ ꯂꯥꯛꯏꯃꯤꯅ ꯃꯇꯝꯗꯨ ꯈꯤꯇꯪꯗꯒ ꯄꯤꯔꯒ꯫ ꯃꯦꯁꯥꯞꯅ ꯋꯥꯛꯐ ꯕꯣꯔꯗꯁꯤꯒꯤ ꯃꯇꯥꯡꯗ ꯍꯧꯖꯤꯛ ꯍꯧꯖꯤꯛꯁꯨ ꯃꯣꯏ ꯋꯥꯛꯐ ꯕꯣꯔꯗ ꯑꯦꯛꯀꯤ ꯃꯇꯥꯡꯗ ꯍꯧꯖꯤꯛ ꯁꯔꯀꯥꯔꯒꯤ ꯀꯩ ꯀꯩꯅꯣ ꯂꯩꯅꯔꯤꯗꯅ, ꯁꯤꯁꯤꯗ ꯑꯋꯥꯝꯗ ꯃꯦꯁꯥꯞꯅ ꯈꯪꯍꯟꯅꯤꯡꯕ, ꯑꯩꯈꯣꯏꯅꯁꯨ ꯈꯪꯖꯅꯤꯡꯕ ꯈꯔ ꯁꯤꯒꯤ ꯃꯇꯥꯡꯗ ꯃꯦꯁꯥꯞ ꯈꯤꯇꯪ ꯍꯥꯏꯍꯟꯅꯤꯡꯉꯤ ꯃꯦꯁꯥꯞ꯫ ꯑꯠꯆꯥ꯫ ꯑꯜꯍꯝꯗꯨꯂꯤꯜꯂꯥ, ꯌꯥꯝ ꯐꯩ꯫ ꯑꯗꯨꯒꯤ ꯃꯇꯥꯡꯁꯦ ꯑꯩꯅ ꯈꯪꯖꯕꯗꯨ ꯈꯔ ꯊꯝꯖꯒꯦ꯫ ꯃꯁꯤ ꯌꯥꯝꯅ ꯐꯖꯈ꯭ꯔꯦ, ꯃꯧꯂꯥꯅꯥꯒꯤ ꯀꯣꯏꯁꯟꯁꯤ ꯌꯥꯝ ꯐꯖꯈ꯭ꯔꯦ꯫ ꯁꯤꯒꯨꯝꯕ ꯑꯩꯈꯣꯏ ꯃꯅꯤꯄꯨꯔ ꯃꯨꯁꯂꯤꯝꯅ ꯄꯥꯡꯒꯟꯅ ꯈꯪꯗꯕ ꯁꯨꯡꯌꯥ ꯌꯥꯗꯕ, ꯑꯗꯨꯒ ꯑꯈꯪ ꯑꯍꯩ ꯏꯟꯇꯦꯂꯦꯛꯆꯨꯋꯦꯜ ꯂꯥꯏꯔꯤꯛ ꯂꯥꯏꯁꯨ ꯍꯩꯕ ꯈꯔ ꯈꯛꯇꯅ ꯈꯪꯕ, ꯑꯣꯂꯃꯥ ꯈꯔ ꯈꯛꯇꯅ ꯈꯪꯕꯁꯤꯅ ꯑꯩꯈꯣꯏꯒꯤ ꯑꯗꯨꯒꯨꯝꯕ ꯄꯣꯠꯇꯨꯒꯤ ꯚꯦꯂꯨ ꯂꯩꯇꯕꯗꯣ, ꯚꯦꯂꯨ ꯈꯪꯗꯕꯗꯣ ꯅꯈꯣꯏ ꯑꯅꯤꯒꯤ ꯆꯦꯅꯦꯜꯒꯤ ꯚ꯭ꯌꯨꯋꯔꯁꯤꯡꯗ ꯑꯩꯅ ꯉꯁꯤꯒꯤ ꯁꯤꯒꯤ ꯆꯦꯅꯦꯜꯒꯤ ꯈꯨꯠꯊꯥꯡꯗ ꯑꯩꯅ ꯄ꯭ꯔꯖꯥꯗ, ꯃꯅꯤꯄꯨꯔ ꯄ꯭ꯔꯖꯥ, ꯃꯅꯤꯄꯨꯔ ꯃꯨꯁꯂꯤꯝ ꯄ꯭ꯔꯖꯥꯗ, ꯄꯥꯉꯟ ꯄ꯭ꯔꯖꯥꯁꯤꯡꯗ ꯊꯝꯖꯅꯤꯡꯕ ꯋꯥꯐꯝꯁꯦ, ꯋꯥꯛꯐ ꯕꯣꯔꯗ ꯍꯥꯏꯕꯁꯤ, ꯋꯥꯛꯐ ꯕꯣꯔꯗ ꯍꯥꯏꯕ ꯄꯣꯠꯁꯤ ꯏꯟꯗꯤꯌꯥꯗ ꯂꯩꯔꯤꯕ ꯃꯨꯁꯜꯃꯥꯟ ꯃꯌꯥꯝꯁꯤꯒꯤ ꯃꯅꯨꯡꯗꯒꯤ ꯑꯩꯈꯣꯏꯒꯤ ꯍꯧꯈ꯭ꯔꯕ ꯏꯄꯥ ꯏꯄꯨ ꯃꯨꯁꯜꯃꯥꯟꯁꯤꯡꯗꯨꯅ ꯃꯁꯤꯒꯤ ꯃꯅꯨꯡꯗ ꯄꯩꯁꯥ ꯆꯥꯎꯅ ꯄꯥꯏꯕ ꯌꯥꯎꯔꯤ, ꯃꯤꯗꯤꯌꯝ ꯑꯣꯏꯅ ꯄꯥꯏꯕ ꯌꯥꯎꯔꯤ, ꯑꯗꯨꯒ ꯏꯄꯥꯏ ꯄꯥꯏꯗꯕ ꯄ꯭ꯔꯣꯄꯔꯇꯤ ꯈꯔ ꯈꯛꯇ ꯂꯩꯕꯁꯨ ꯌꯥꯎꯔꯤ꯫ ꯃꯁꯤꯒꯤ ꯃꯨꯁꯜꯃꯥꯟ ꯄ꯭ꯔꯖꯥꯁꯤꯅ ꯃꯈꯣꯏꯅ ꯃꯈꯣꯏ ꯇꯥꯟꯁꯤꯜꯂꯒ ꯂꯩꯔꯤꯕ ꯂꯝ, ꯄꯩꯁꯥ ꯅꯨꯡꯁꯥ, ꯌꯨꯝ ꯀꯩ ꯕꯤꯜꯗꯤꯡꯁꯤꯡꯁꯦ ꯗꯤꯟꯒꯤꯗꯃꯛꯇ, ꯏꯁꯂꯥꯝ ꯃꯨꯁꯜꯃꯥꯟꯒꯤ ꯆꯥꯎꯈꯠꯅꯅꯕꯒꯤꯗꯃꯛꯇ ꯍꯥꯏꯗꯅ ꯗꯦꯗꯤꯀꯦꯠ ꯇꯧꯊꯣꯛꯄꯤꯔꯝꯕ, ꯀꯠꯊꯣꯛꯄꯤꯔꯝꯕ, ꯑꯩꯈꯣꯏꯒꯤ ꯂꯣꯟꯗ ꯋꯛꯐ ꯇꯧꯊꯣꯛꯄ ꯍꯥꯏꯗꯅ ꯑꯆꯧ ꯑꯆꯧꯕ ꯃꯨꯁꯜꯃꯥꯟ ꯏꯄꯥ ꯏꯄꯨꯁꯤꯡꯗꯨꯅ ꯂꯧ ꯃꯔꯛꯇ, ꯄꯔꯤꯗ, ꯕꯤꯜꯗꯤꯡ ꯕꯤꯜꯗꯤꯡꯗ, ꯁꯤꯔꯝꯋꯥꯏꯗ ꯅꯠꯇ꯭ꯔꯒꯅ ꯃꯔꯛꯇ ꯃꯁꯤꯒꯤ ꯑꯩꯒꯤ ꯂꯧꯐꯝꯁꯦ, ꯃꯁꯤꯒꯤ ꯑꯩꯒꯤ ꯍꯤꯡꯒꯣꯜꯁꯦ, ꯃꯁꯤꯒꯤ ꯑꯩꯒꯤ ꯕꯤꯜꯗꯤꯡꯁꯦ ꯑꯩ ꯋꯛꯐ ꯇꯧꯖꯔꯕꯅꯤ, ꯀꯠꯊꯣꯛꯆꯔꯕꯅꯤ, ꯃꯁꯤꯗꯒꯤ ꯀꯥꯔꯛꯄ ꯏꯟꯀꯝꯗꯨꯅ ꯁꯣꯠꯊꯔꯕ ꯃꯨꯁꯜꯃꯥꯟ ꯄ꯭ꯔꯖꯥꯒꯤ ꯑꯣꯏꯍꯟꯕꯤꯔꯛꯎ ꯍꯥꯏꯅ ꯀꯠꯂꯝꯕ ꯃꯥꯜꯁꯤꯡꯗꯨꯕꯨ ꯋꯛꯐ ꯄ꯭ꯔꯣꯄꯔꯇꯤ ꯀꯧꯋꯦꯕ꯫ ꯋꯛꯐ ꯄ꯭ꯔꯣꯄꯔꯇꯤ ꯀꯧꯋꯦꯕ꯫ ꯁꯨꯃꯥꯏꯅ ꯇꯧꯗꯅ ꯏꯟꯗꯤꯌꯥꯒꯤ ꯃꯨꯁꯜꯃꯥꯟꯁꯤꯡꯁꯤꯅ ꯋꯛꯐ ꯇꯧꯊꯣꯛꯑꯝꯕ ꯂꯝꯁꯦ ꯆꯥꯎꯅ ꯂꯩꯈ꯭ꯔꯕꯖꯥꯠꯅꯤ꯫ UPꯗ, ꯍꯔꯤꯌꯥꯅꯥꯗ, ꯃꯍꯥꯔꯥꯁꯇ꯭ꯔꯗ, ꯀꯔꯅꯥꯇꯀꯥꯗ, ꯀꯦꯔꯂꯥꯗ, ꯀꯥꯁꯃꯤꯔꯗ ꯆꯥꯎꯅ ꯆꯥꯎꯅ ꯂꯝꯁꯤ ꯀꯠꯊꯣꯛꯑꯒ ꯂꯩꯔꯝꯃꯤ, ꯂꯩꯔꯤ꯫ ꯍꯥꯏꯔꯤꯕ ꯂꯝ ꯃꯌꯥꯝ ꯑꯁꯦ ꯃꯨꯁꯜꯃꯥꯟꯒꯤ ꯂꯩꯇ ꯂꯥꯏꯔꯁꯤꯡ ꯆꯥꯎꯈꯠꯅꯅꯕꯒꯤꯗꯃꯛꯇ ꯑꯣꯏꯅ ꯄꯤꯕꯤꯔꯝꯕꯅꯤ꯫ ꯃꯁꯤꯗꯒꯤ ꯆꯥꯎꯔꯕ ꯏꯟꯀꯝ ꯑꯃ ꯀꯥꯔꯤꯑꯕ, ꯆꯥꯎꯔꯕ ꯏꯟꯀꯝ ꯑꯃ ꯀꯥꯔꯤꯑꯕ꯫ ꯍꯥꯏꯔꯤꯕ ꯏꯟꯀꯝꯁꯦ ꯃꯁꯤ ꯀꯂꯦꯛꯁꯟ ꯇꯧꯔꯒ ꯃꯐꯝ ꯆꯥꯅ ꯆꯥꯅ, ꯃꯈꯨꯟ ꯆꯥꯅ ꯆꯥꯅ ꯁꯤꯖꯤꯟꯅꯅꯕꯒꯤꯗꯃꯛꯇ ꯕꯣꯔꯗ ꯑꯃ ꯂꯩ꯫ ꯏꯟꯗꯤꯌꯥꯒꯤ ꯑꯣꯏꯅ ꯁꯦꯟꯇ꯭ꯔꯦꯜ ꯋꯛꯐ ꯕꯣꯔꯗ ꯍꯥꯏꯅ, ꯁꯦꯟꯇ꯭ꯔꯦꯜ ꯋꯛꯐ ꯀꯃꯤꯇꯤ ꯍꯥꯏꯅ꯫ ꯍꯥꯏꯔꯤꯕ ꯋꯛꯐ ꯕꯣꯔꯗꯁꯤꯅ ꯉꯁꯥꯏꯒꯤ ꯏꯄꯥ ꯏꯄꯨꯅ ꯃꯨꯁꯜꯃꯥꯟꯒꯤ ꯀꯥꯟꯅꯅꯕꯒꯤꯗꯃꯛꯇ ꯀꯠꯊꯣꯛꯄꯤꯔꯝꯕ ꯂꯝꯁꯤꯡꯗꯨꯕꯨ ꯁꯦꯟꯅꯕꯤꯔꯒ ꯃꯗꯨꯗꯒꯤ ꯀꯥꯔꯛꯄ ꯏꯟꯀꯝꯗꯨꯅ ꯃꯨꯁꯜꯃꯥꯟ ꯂꯥꯏꯔ ꯑꯅꯪ ꯄ꯭ꯔꯖꯥꯁꯤꯡꯗ ꯉꯁꯤ ꯁꯦꯕꯥ ꯇꯧꯔꯤꯕꯅꯦꯕ꯫ ꯁꯤꯕꯨꯅꯤ ꯋꯛꯐ ꯕꯣꯔꯗ ꯍꯥꯏꯔꯤꯁꯦ꯫ ꯑꯗꯨ ꯋꯛꯐ ꯕꯣꯔꯗꯀꯤ ꯃꯇꯥꯡꯁꯤꯕꯨꯗꯤ ꯃꯦꯁꯥꯞꯅ ꯍꯥꯏꯔꯦꯗꯅ, ꯑꯗꯨꯒ ꯁꯤꯗ ꯀꯥꯔꯛꯏꯕ ꯏꯟꯀꯝꯁꯤꯒꯤ ꯃꯇꯨꯡ ꯏꯟꯅꯗꯤ ꯃꯨꯁꯜꯃꯥꯟꯁꯤꯡꯁꯤ ꯂꯥꯏꯔꯕ ꯑꯃꯐꯥꯎ ꯂꯩꯐꯝ ꯊꯣꯛꯇꯦ꯫ ꯑꯗꯨꯒꯤ ꯃꯇꯥꯡꯗꯁꯨ, ꯑꯁꯦꯡꯕꯅꯤ ꯁꯤꯒꯤꯁꯦ꯫ ꯑꯗꯨ ꯁꯤꯒꯤꯁꯤꯡꯁꯤ ꯀꯗꯥꯏꯗ ꯀꯃꯥꯏꯅ ꯇꯧꯕꯅꯣ ꯍꯥꯏꯕꯁꯤ ꯑꯝꯇꯒ ꯒ꯭ꯌꯥꯟ ꯇꯥꯍꯟꯕꯤꯌꯨ꯫ ꯃꯗꯨꯝꯁꯨ ꯑꯩ ꯍꯥꯏꯖꯒꯦ꯫ ꯏꯟꯗꯤꯌꯥꯗ ꯁꯨꯝ ꯍꯥꯏꯅꯩ, ꯑꯦꯀꯨꯔꯦꯠ ꯐꯤꯒꯔꯗꯤ ꯁꯕꯖꯦꯛ ꯇꯨ ꯀꯔꯦꯛꯁꯟꯗ ꯊꯝꯖꯒꯦ꯫ ꯏꯟꯗꯤꯌꯥꯗ ꯈ꯭ꯋꯥꯏꯗꯒꯤ ꯋꯥꯡꯅ ꯏꯟꯗꯤꯌꯥ ꯒꯣꯔꯃꯦꯟꯗ ꯔꯤꯚꯤꯅ꯭ꯌꯨ ꯀꯥꯕ ꯗꯤꯄꯥꯔꯠꯃꯦꯟꯁꯦ ꯔꯦꯜꯋꯦ ꯗꯤꯄꯥꯔꯠꯃꯦꯟꯅꯤ ꯍꯥꯏꯅ ꯂꯩ꯫ ꯑꯗꯨꯒꯤ ꯃꯇꯨꯡꯗ ꯁꯦꯀꯦꯟꯗ ꯈ꯭ꯋꯥꯏꯗꯒꯤ ꯋꯥꯡꯅ ꯀꯥꯕꯁꯦ, ꯁꯦꯀꯦꯟ ꯊꯥꯔꯠ ꯁ꯭ꯋꯥꯏꯁꯤꯗ ꯋꯛꯐ ꯕꯣꯔꯗ, ꯋꯛꯐ ꯄ꯭ꯔꯣꯄꯔꯇꯤꯅꯤ ꯍꯥꯏꯅ ꯂꯩꯌꯦꯕ꯫ ꯏꯟꯀꯝ ꯀꯥꯕꯁꯦ꯫ ꯏꯟꯀꯝ ꯏꯟꯗꯤꯌꯥ ꯒꯣꯚꯔꯟꯃꯦꯟꯗ ꯀꯥꯔꯤꯁꯦ꯫ ꯏꯟꯗꯤꯌꯥ ꯒꯣꯔꯃꯦꯟꯗ ꯀꯥꯔꯤꯁꯦ꯫ ꯋꯛꯐꯗꯒꯤ ꯀꯥꯕ ꯏꯟꯀꯝꯁꯤ ꯌꯥꯝ ꯆꯥꯎꯅ ꯀꯥꯕ ꯖꯥꯠꯅꯦꯕ꯫ ꯑꯦꯛꯖꯥꯝꯄꯜ ꯑꯣꯏꯅ, ꯇꯥꯖ ꯃꯍꯜꯁꯤ ꯋꯛꯐ ꯄ꯭ꯔꯣꯄꯔꯇꯤꯅꯦꯕ꯫ ꯇꯥꯖ ꯃꯍꯜꯁꯤ꯫ ꯃꯨꯁꯜꯃꯥꯟꯒꯤ ꯑꯣꯏꯕꯅꯤꯅ꯫ ꯀꯨꯇꯨꯕ ꯃꯤꯅꯥꯔ ꯋꯛꯐ ꯄ꯭ꯔꯣꯄꯔꯇꯤꯅꯦꯕ꯫ ꯍꯨꯃꯥꯌꯨꯟ ꯇꯣꯝ ꯋꯛꯐ ꯄ꯭ꯔꯣꯄꯔꯇꯤꯅꯦꯕ꯫ ꯑꯗꯒꯤ ꯕꯦꯒꯝ ꯃꯍꯜ ꯂꯈꯅꯧꯒꯤ ꯋꯥꯛꯐ ꯄ꯭ꯔꯣꯄꯔꯇꯤꯅꯦꯕ, ꯇꯤꯄꯨ ꯁꯨꯜꯇꯥꯟꯒꯤ ꯋꯥꯛꯐ ꯄ꯭ꯔꯣꯄꯔꯇꯤꯅꯦꯕ꯫ ꯂꯥꯜ ꯀꯤꯂꯥ꯫ ꯂꯥꯜ ꯀꯤꯂꯥ ꯋꯥꯛꯐ, ꯁꯨꯃꯥꯏꯅ ꯋꯥꯛꯐ ꯄ꯭ꯔꯣꯄꯔꯇꯤ ꯃꯌꯥꯝꯁꯤꯗꯒꯤ ꯀꯥꯔꯛꯏꯕ ꯄꯩꯁꯥꯁꯦ ꯍ꯭ꯌꯨꯖ ꯑꯦꯃꯥꯎꯟ ꯑꯃ, ꯑꯆꯧꯕ ꯑꯦꯃꯥꯎꯟ ꯑꯃ ꯀꯥꯕꯖꯥꯠꯅꯤ꯫ ꯃꯁꯤꯗ ꯏꯟꯗꯤꯌꯥ ꯒꯣꯔꯃꯦꯟꯅ ꯍꯥꯏꯔꯤꯕ ꯃꯐꯝꯁꯤꯒꯤ ꯗꯦꯛꯚꯥꯜ ꯇꯧꯕ, ꯃꯦꯟꯇꯦꯅꯦꯟꯁ ꯇꯧꯕ, ꯁꯦꯀ꯭ꯌꯨꯔꯤꯇꯤ ꯄ꯭ꯔꯣꯚꯥꯏꯗ ꯇꯧꯕ ꯈꯣꯠꯄꯅꯆꯤꯡꯕ ꯃꯌꯥꯝ ꯑꯃꯁꯨ ꯏꯟꯗꯤꯌꯥ ꯒꯣꯔꯃꯦꯟꯅ ꯇꯧꯕꯤꯔꯤꯕꯅꯤꯅ, ꯇꯧꯔꯤꯃꯤꯅ꯫ ꯋꯥꯛꯐ ꯕꯣꯔꯗꯀ ꯏꯟꯗꯤꯌꯥ ꯒꯣꯔꯃꯦꯟꯒ ꯌꯥꯅꯔꯒ ꯄꯔꯁꯦꯟꯇꯦꯖ ꯑꯃꯗꯤ ꯏꯟꯗꯤꯌꯥ ꯒꯣꯔꯃꯦꯟꯗ ꯀꯥꯍꯧꯔꯕ, ꯑꯗꯨꯒ ꯄꯔꯁꯦꯟꯇꯦꯖ ꯈꯔ ꯑꯃꯅ ꯋꯥꯛꯐ ꯕꯣꯔꯗꯇ ꯀꯥꯔꯕ꯫ ꯍꯥꯏꯔꯤꯕ ꯋꯥꯛꯐ ꯕꯣꯔꯗꯇ ꯀꯥꯔꯤꯕ, ꯁꯦꯟꯇ꯭ꯔꯦꯜ ꯋꯥꯛꯐ ꯕꯣꯔꯗꯇ ꯀꯥꯔꯤꯕ ꯐꯟ ꯑꯁꯦ ꯁ꯭ꯇꯦꯠ ꯁ꯭ꯇꯦꯠꯀꯤ ꯋꯥꯛꯐ ꯕꯣꯔꯗ ꯑꯃꯨꯛ ꯂꯣꯏꯅ ꯍꯥꯡꯉꯤꯕ꯫ ꯏꯟꯗꯤꯌꯥꯒꯤ ꯁ꯭ꯇꯦꯠ ꯄꯨꯝꯅꯃꯛꯇ ꯋꯥꯛꯐ ꯕꯣꯔꯗ ꯂꯩꯌꯦꯕ꯫ ꯍꯥꯏꯔꯤꯕ ꯏꯟꯗꯤꯌꯥꯒꯤ ꯁ꯭ꯇꯦꯠ ꯄꯨꯝꯅꯃꯛꯇ ꯂꯩꯈ꯭ꯔꯤꯕ ꯋꯥꯛꯐ ꯕꯣꯔꯗꯁꯦ, ꯃꯁꯤꯗꯩꯁꯤꯗ ꯁꯦꯟꯇ꯭ꯔꯦꯜ ꯋꯥꯛꯐ ꯕꯣꯔꯗꯅ ꯑꯃꯨꯛꯀ ꯏꯟꯗꯤꯌꯥ ꯒꯣꯔꯃꯦꯟꯒꯤ ꯈꯨꯠꯊꯥꯡꯗ, ꯏꯟꯗꯤꯌꯥ ꯒꯣꯔꯃꯦꯟꯒ ꯌꯥꯅꯔꯒ, ꯁ꯭ꯇꯦꯠ ꯒꯣꯔꯃꯦꯟꯒ ꯌꯥꯅꯔꯒ, ꯋꯥꯛꯐ ꯕꯣꯔꯗꯇꯨꯗꯩꯗ ꯑꯃꯨꯛꯀ ꯁꯦꯟꯇ꯭ꯔꯦꯜꯅ ꯄꯩꯁꯥꯁꯤ ꯊꯥꯊꯔꯛꯄꯅꯦꯕ꯫ ꯑꯗꯨꯒ ꯁ꯭ꯇꯦꯠ ꯁ꯭ꯇꯦꯠꯇꯨꯗ ꯕꯤꯙ꯭ꯋꯥ ꯂꯥꯏꯔꯕꯤꯒꯤ, ꯂꯨꯈ꯭ꯔꯥꯕꯤꯒꯤ, ꯌꯇꯤꯝ ꯃꯤꯁꯀꯤꯟꯒꯤ, ꯃꯗꯔꯁꯥꯒꯤ, ꯃꯁꯖꯤꯗꯀꯤ ꯋꯥꯛꯐ ꯕꯣꯔꯗꯅ ꯄꯤꯔꯤꯕ ꯃꯈꯩꯁꯦ, ꯃꯁꯤ ꯉꯁꯥꯏꯒꯤ ꯋꯥꯛꯐ ꯄ꯭ꯔꯣꯄꯔꯇꯤꯗꯒꯤ ꯀꯥꯔꯛꯄ ꯏꯟꯀꯝ ꯁꯦꯟꯇ꯭ꯔꯦꯜ ꯋꯥꯛꯐ ꯕꯣꯔꯗꯇ ꯀꯥꯔꯛꯄꯗ ꯁ꯭ꯇꯦꯠ ꯁ꯭ꯇꯦꯠꯇ ꯄꯤꯔꯛꯑꯒ, ꯁ꯭ꯇꯦꯠꯅ ꯑꯃꯨꯛꯀ ꯑꯗꯨꯝ ꯃꯦꯅꯦꯖ ꯇꯧꯔꯤꯕꯅꯦꯕ, ꯁ꯭ꯇꯦꯠ ꯒꯣꯔꯃꯦꯟꯒ ꯇꯥꯏ ꯑꯞ ꯇꯧꯔꯒ, ꯁ꯭ꯇꯦꯠ ꯒꯣꯔꯃꯦꯟꯒꯤ ꯑꯌꯥꯕꯒꯤ ꯃꯈꯥꯗ꯫ ꯁꯤꯗ ꯋꯥꯐꯝ ꯑꯃ ꯂꯩ꯫ ꯋꯥꯛꯐ ꯕꯣꯔꯗ ꯍꯥꯏꯕꯁꯤꯗꯩꯗ ꯏꯟꯗꯤꯌꯥꯒꯤ ꯀꯟꯁꯇꯤꯇ꯭ꯌꯨꯁꯟꯗ ꯌꯥꯎꯔꯝꯕꯒꯤ ꯃꯇꯨꯡ ꯏꯟꯅ ꯋꯥꯛꯐ ꯕꯣꯔꯗꯇ board member, staff, everything, only ꯃꯨꯁꯜꯃꯥꯟ ꯈꯛꯇ ꯑꯣꯏꯒꯗꯕꯅꯦꯕ꯫ ꯒꯩꯔ ꯑꯣꯏꯕ ꯌꯥꯗꯦ꯫ ꯒꯩꯔ ꯑꯣꯏꯕ ꯌꯥꯗꯦ꯫ ꯌꯥꯗꯦ꯫ ꯁꯤꯗꯤ ꯀꯟꯁꯇꯤꯇ꯭ꯌꯨꯁꯟꯅ ꯄꯤꯕ ꯔꯥꯏꯠꯅꯤ꯫ ꯍꯧꯖꯤꯛꯁꯨ ꯑꯣꯏꯔꯤ꯫ ꯋꯥꯛꯐ ꯕꯣꯔꯗꯁꯤꯗ ꯃꯨꯁꯜꯃꯥꯟ ꯈꯛꯇ ꯕꯣꯔꯗ ꯃꯦꯝꯕꯔ ꯑꯣꯏꯒꯗꯕꯅꯤ, ꯆꯤꯌꯔꯃꯦꯟ ꯃꯨꯁꯜꯃꯥꯟ ꯑꯣꯏꯒꯗꯕꯅꯤ, ꯋꯥꯛꯐ ꯕꯣꯔꯗꯀꯤ ꯁ꯭ꯇꯥꯐ ꯃꯨꯁꯜꯃꯥꯟꯇ ꯑꯣꯏꯒꯗꯕꯅꯤ꯫ ꯖꯦꯁꯦ ꯍꯤꯟꯗꯨ ꯇꯦꯝꯄꯜ ꯕꯣꯔꯗ ꯂꯩꯔꯤ꯫ ꯍꯣꯏꯅꯦ, ꯍꯣꯏꯅꯦ꯫ ꯑꯁꯤꯗ ꯑꯇꯣꯞꯄ ꯀꯧꯝ ꯌꯥꯎꯔꯨꯕ ꯌꯥꯗꯦ꯫ ꯌꯥꯎꯔꯨꯕ ꯌꯥꯗꯦ꯫ ꯃꯅꯤꯄꯨꯔꯗ ꯍꯥꯏꯔꯒ ꯒꯣꯕꯤꯟꯗꯖꯤ ꯇꯦꯝꯄꯜ ꯕꯣꯔꯗ ꯂꯩ꯫ ꯑꯁꯤꯗ ꯑꯩꯈꯣꯏ ꯌꯥꯎꯗꯕ ꯌꯥꯗꯦ ꯍꯥꯏꯕ ꯌꯥꯗꯦ꯫ ꯌꯥꯗꯦ꯫ ꯃꯤꯒꯤ ꯔꯨꯜꯁ ꯑꯃꯒꯤ ꯀꯟꯁꯇꯤꯇ꯭ꯌꯨꯁꯟꯒꯤ ꯃꯈꯥꯗꯅꯤ꯫ ꯑꯗ ꯈ꯭ꯔꯤꯁꯇꯤꯌꯥꯟꯁꯤꯡꯒꯤ ꯆꯔꯆꯀꯤ ꯕꯣꯔꯗ ꯂꯩ꯫ ꯁꯤꯗ ꯑꯗꯨꯝ ꯃꯈꯣꯏꯒꯤ ꯀꯧꯝꯅ ꯈ꯭ꯔꯤꯁꯇꯤꯌꯥꯟꯁꯤꯡꯅ ꯑꯣꯏꯖꯔꯤ, ꯍꯤꯟꯗꯨ ꯇꯦꯝꯄꯜ ꯕꯣꯔꯗꯇ ꯍꯤꯟꯗꯨꯅ ꯑꯣꯏꯖꯔꯤ꯫ ꯑꯩꯈꯣꯏꯒꯤ ꯋꯥꯛꯐ ꯕꯣꯔꯗꯁꯦ, ꯁꯤ ꯑꯩꯈꯣꯏ ꯈꯛꯇꯒꯤꯅꯤ ꯍꯥꯏꯕꯁꯦ ꯍꯤꯟꯗꯨꯒꯤ ꯋꯦꯜ ꯋꯤꯖꯔꯁꯤꯡ, ꯑꯗꯨꯒ ꯍꯤꯟꯗꯨꯒꯤ ꯐꯖꯕ ꯋꯥꯈꯜꯂꯣꯟ ꯆꯦꯟꯕ, ꯍꯤꯟꯗꯨꯒꯤ ꯂꯥꯏꯔꯤꯛ ꯂꯥꯏꯁꯨ ꯍꯩꯕ ꯄꯨꯝꯅꯃꯛꯁꯨ ꯈꯪꯉꯦꯕ꯫ ꯃꯁꯤ ꯃꯨꯁꯜꯃꯥꯟ ꯈꯛꯇꯒꯤꯅꯤ ꯍꯥꯏꯕꯁꯦ꯫ ꯑꯗꯣ ꯍꯟꯗꯛꯁꯤꯗ ꯌꯥꯝꯅ ꯃꯇꯥꯡ ꯆꯥꯅ ꯀꯣꯏꯁꯟꯗꯣ ꯃꯧꯂꯥꯅꯥ ꯑꯅꯤꯅ ꯍꯪꯕꯤꯔꯛꯈ꯭ꯔꯦ꯫ ꯍꯟꯗꯛꯁꯤꯗ ꯏꯟꯗꯤꯌꯥ ꯒꯣꯔꯃꯦꯟꯅ ꯕꯤꯜ ꯑꯃ ꯄꯨꯊꯣꯔꯛꯑꯦꯕ꯫ BJP government, Narendra Modi ꯒꯣꯔꯃꯦꯟꯅ ꯕꯤꯜ ꯑꯃ ꯄꯨꯊꯣꯔꯛꯑꯦ꯫ ꯏꯟꯗꯤꯌꯥꯒꯤ ꯀꯔꯤ? ꯋꯛꯐ ꯑꯦꯃꯦꯟꯃꯦꯟ ꯕꯤꯜ 2024 ꯍꯥꯏꯗꯅ꯫ ꯋꯛꯐ ꯑꯦꯃꯦꯟꯃꯦꯟ ꯕꯤꯜ 2024 ꯍꯥꯏꯅ ꯑꯃ ꯄꯨꯊꯣꯔꯛꯑꯦꯕ꯫ 2024ꯗ ꯋꯛꯐꯒꯤ ꯕꯤꯜ ꯑꯃ ꯄꯨꯊꯣꯔꯛꯑꯦꯕ꯫ ꯍꯥꯏꯔꯤꯕ ꯕꯤꯜꯁꯤꯗ ꯌꯥꯎꯔꯤꯕ ꯄꯣꯏꯟ ꯅꯝꯕꯔ 1, 2, 3, 4, 5, 6, 7, 8 ꯐꯥꯎꯕ ꯁꯥꯡꯅ ꯌꯥꯎꯈ꯭ꯔꯦ꯫ ꯃꯁꯤꯒꯤ ꯃꯅꯨꯡꯗ ꯑꯩꯈꯣꯏꯅ ꯈꯪꯕ ꯈꯔꯗ ꯉꯁꯤꯒꯤ ꯏꯟꯇꯔꯚ꯭ꯌꯨꯁꯤ ꯁꯥꯡꯁꯨ ꯁꯥꯡꯈ꯭ꯔꯦ꯫ ꯍꯣꯏ, ꯁꯥꯡꯈ꯭ꯔꯦ꯫ ꯑꯗꯣ ꯇꯦꯟꯁꯤꯟꯅ ꯍꯥꯏꯔꯕꯗ, ꯍꯟꯗꯛꯀꯤ BJP ꯒꯣꯔꯃꯦꯟꯅ, ꯅꯔꯦꯟꯗ꯭ꯔ ꯃꯣꯗꯤ ꯒꯣꯔꯃꯦꯟꯅ ꯄꯨꯊꯣꯔꯛꯏꯕ ꯕꯤꯜꯁꯤꯗꯗꯤ ꯋꯛꯐ ꯕꯣꯔꯗ ꯃꯨꯁꯜꯃꯥꯟ ꯈꯛꯇꯒꯤꯅꯤ ꯍꯥꯏꯕꯁꯦ ꯃꯨꯊꯠꯅꯅꯕ ꯄ꯭ꯂꯥꯟ ꯑꯃ ꯇꯧꯔꯛꯈ꯭ꯔꯦ꯫ ꯏꯟꯅꯥ ꯂꯤꯜꯂꯥꯍꯤ ꯋ ꯏꯟꯅꯥ꯫ ꯃꯨꯁꯜꯃꯥꯟ ꯈꯛꯇꯒꯤ ꯑꯣꯏꯕ ꯌꯥꯔꯔꯣꯏ꯫ ꯑꯦꯇꯦꯛꯅꯦ ꯁꯤꯁꯨ, ꯑꯦꯛ ꯃꯈꯜꯒꯤ꯫ ꯑꯀꯟꯕ ꯑꯦꯇꯦꯛꯅꯤ꯫ ꯑꯗꯨꯅ ꯋꯛꯐ ꯕꯣꯔꯗ ꯃꯨꯁꯜꯃꯥꯟ ꯈꯛꯇꯒꯤ ꯑꯣꯏꯕ ꯌꯥꯔꯔꯣꯏ, ꯑꯇꯣꯞꯄ ꯙꯔꯃꯒꯤ ꯃꯤꯁꯨ ꯌꯥꯎꯒꯗꯕꯅꯤ, ꯕꯣꯔꯗ ꯃꯦꯝꯕꯔꯁꯨ ꯑꯣꯏꯒꯗꯕꯅꯤ, ꯁ꯭ꯇꯥꯐ ꯂꯧꯕꯗꯁꯨ ꯑꯣꯏꯒꯗꯕꯅꯤ ꯍꯥꯏꯕꯒꯤ ꯃꯈꯣꯏꯒꯤ ꯑꯗꯨꯝꯕ ꯕꯤꯜ ꯑꯃ ꯄꯨꯊꯣꯔꯛꯈ꯭ꯔꯦ ꯄꯥꯔꯂꯤꯌꯥꯃꯦꯟꯗ꯫ ꯑꯗꯨꯕꯨ ꯂꯩꯔꯤꯕ BJP ꯅꯠꯇꯕ ꯑꯇꯣꯞꯄ ꯗꯣꯜ ꯃꯌꯥꯝ, ꯀꯪꯒ꯭ꯔꯦꯁ, ꯁꯃꯥꯖꯋꯥꯗꯤ ꯄꯥꯔꯇꯤ, ꯑꯇꯣꯞ ꯑꯇꯣꯞꯄ ꯃꯌꯥꯝꯁꯦ, ꯃꯁꯤꯅ ꯀꯟꯅ ꯕꯤꯜꯁꯤ ꯑꯣꯄꯣꯖ ꯇꯧꯋꯦꯕ꯫ ꯄꯥꯁ ꯇꯧꯗꯦ꯫ ꯇꯧꯒꯅꯨ, ꯃꯁꯤꯒꯨꯝꯕ ꯚꯦꯗ ꯚꯥꯎ ꯅꯥꯏꯕ, ꯖꯥꯇꯤ ꯕꯤꯖꯥꯇꯤ ꯈꯥꯏꯕ ꯇꯧꯒꯅꯨ꯫ ꯁꯥꯎꯠꯀꯤ MP ꯅꯨꯄꯤ ꯑꯃꯅ ꯄꯥꯔꯂꯤꯌꯥꯃꯦꯟꯗ ꯉꯥꯡꯕꯗꯣ ꯑꯔꯣꯏꯕꯤꯅꯤ꯫ ꯀꯔꯤꯒꯤꯅꯣ? ꯀꯟꯁꯇꯤꯇ꯭ꯌꯨꯁꯟꯒꯤ ꯔꯥꯏꯠ, ꯃꯨꯁꯜꯃꯥꯟꯁꯤꯡꯒꯤ ꯀꯟꯁꯇꯤꯇ꯭ꯌꯨꯁꯟꯒꯤ ꯔꯥꯏꯠ ꯃꯠꯀꯗꯧꯔꯤꯁꯤ ꯀꯔꯤꯒꯤꯅꯣ? ꯍꯤꯟꯗꯨ ꯇꯦꯝꯄꯜ ꯕꯣꯔꯗꯇ ꯅꯣꯡꯃꯇ ꯃꯨꯁꯜꯃꯥꯟ ꯍꯥꯞꯀꯗꯕꯅꯤ ꯍꯥꯏꯈꯤꯕ ꯂꯩꯕ꯭ꯔꯥ? ꯑꯗꯨꯒ ꯌꯥꯎꯒꯗꯕꯅꯦꯅ ꯃꯣꯏꯅ ꯗꯤꯃꯥꯟ ꯇꯧꯕ ꯂꯩꯕ꯭ꯔꯥ? ꯃꯤꯒꯤ ꯋꯛꯐ ꯕꯣꯔꯗ ꯀꯟꯁꯇꯤꯇ꯭ꯌꯨꯁꯟꯗ ꯌꯥꯎꯖꯔꯝꯕ ꯃꯨꯁꯜꯃꯥꯟꯒꯤ ꯄ꯭ꯌꯨꯔ ꯄ꯭ꯔꯣꯄꯔꯇꯤꯁꯤꯗ ꯑꯩꯈꯣꯏꯅ ꯈꯨꯠ ꯊꯤꯟꯗꯧꯔꯤꯁꯤ ꯀꯔꯤꯒꯤꯅꯣ ꯍꯥꯏꯅ ꯁꯥꯎꯠꯀꯤ MP ꯑꯃꯅ ꯄꯥꯔꯂꯤꯌꯥꯃꯦꯟꯗ ꯋꯥ ꯉꯥꯡꯉꯦꯕ꯫ ꯑꯗꯨꯅ ꯃꯁꯤꯒꯤ ꯕꯤꯜꯁꯤꯗꯗꯤ ꯂꯩꯔꯤꯕ NDA ꯒꯣꯔꯃꯦꯟꯁꯤꯗ, ꯍꯥꯏꯔꯤꯕ ꯅꯔꯦꯟꯗ꯭ꯔ ꯃꯣꯗꯤ ꯂꯦꯗ, BJP ꯂꯦꯗ ꯒꯣꯔꯃꯦꯟ, NDA ꯒꯣꯔꯃꯦꯟꯁꯤꯗ ꯁꯄꯣꯔꯠ ꯇꯧꯔꯤꯕ ꯗꯣꯜꯁꯤꯡ ꯍꯥꯏꯕ ꯇꯥꯔꯦꯅꯦ, ꯗꯣꯜꯁꯤꯡ, JDUꯒꯨꯝꯕ, ꯑꯗꯒꯤ TDPꯒꯨꯝꯕ, ꯍꯥꯏꯔꯤꯕ ꯗꯣꯜꯁꯤꯡꯁꯤꯅꯁꯨ ꯁꯧꯒꯠꯂꯛꯇꯕꯗꯒꯤ ꯕꯤꯜꯁꯤ ꯄꯥꯔꯂꯤꯌꯥꯃꯦꯟꯗ ꯄꯥꯁ ꯇꯧꯈꯤꯗ꯭ꯔꯦ꯫ ꯇꯧꯕ ꯉꯝꯗ꯭ꯔꯦ꯫ ꯇꯧꯕ ꯉꯝꯈꯤꯗ꯭ꯔꯦ꯫ ꯄꯥꯔꯂꯤꯌꯥꯃꯦꯟꯗ ꯄꯥꯁ ꯇꯧꯕ ꯉꯝꯗ꯭ꯔꯦ꯫ ꯄꯥꯔꯂꯤꯌꯥꯃꯦꯟꯗ ꯄꯥꯁ ꯇꯧꯕ ꯉꯝꯗꯕ ꯕꯤꯜ ꯑꯃ ꯅꯝꯗꯅ ꯄꯥꯁ ꯇꯧꯅꯅꯕꯒꯤ ꯄꯣꯂꯤꯁꯤꯁꯤ ꯀꯔꯤ? JPC ꯀꯧꯕ, ꯍꯥꯟꯅ ꯃꯃꯥꯡꯗ ꯀꯟꯇ꯭ꯔꯣꯚꯔꯁꯤ ꯂꯩꯕ ꯑꯦꯖꯦꯟꯗꯥ ꯃꯌꯥꯝ ꯑꯃꯗ JPC ꯁꯦꯝꯃꯣ, ꯁꯦꯝꯃꯣ ꯍꯥꯏꯕꯗꯗꯤ ꯁꯦꯝꯈꯤꯗꯦꯕ꯫ ꯑꯗꯨꯒ ꯍꯟꯗꯛꯇꯤ ꯃꯥꯅ ꯃꯣꯏ ꯉꯝꯃꯛꯇ꯭ꯔꯀꯥꯟꯗ꯫ ꯉꯝꯃꯛꯇ꯭ꯔꯀꯥꯟꯗ ꯍꯟꯗꯛꯇꯤ JPCꯁꯦ ꯁꯦꯝꯃꯦꯕ, ꯖꯣꯏꯟ ꯄꯥꯔꯂꯤꯌꯥꯃꯦꯟꯇꯔꯤ ꯀꯃꯤꯇꯤꯁꯤ ꯁꯦꯝꯃꯦꯕ꯫ ꯍꯥꯏꯔꯤꯕ ꯖꯣꯏꯟ ꯄꯥꯔꯂꯤꯌꯥꯃꯦꯟꯇꯔꯤ ꯀꯃꯤꯇꯤꯁꯤꯒꯤ ꯍꯦꯗꯁꯦ ꯖꯒꯗꯝꯕꯤꯀꯥ ꯄꯥꯜ ꯀꯧꯕ BJPꯒꯤ MP ꯑꯃꯅ ꯍꯦꯗ ꯑꯣꯏꯔꯤ, ꯆꯤꯌꯔꯃꯦꯟ ꯑꯣꯏꯔꯤꯑꯕ ꯍꯧꯖꯤꯛꯁꯤ ꯍꯥꯏꯔꯤꯕ ꯀꯃꯤꯇꯤꯁꯤꯒꯤ꯫ ꯑꯗꯨꯕꯨ ꯖꯒꯗꯝꯕꯤꯀꯥ ꯄꯥꯜꯅ ꯍꯦꯗ ꯑꯣꯏꯕ ꯖꯣꯏꯟ ꯄꯥꯔꯂꯤꯌꯥꯃꯦꯟꯇꯔꯤ ꯀꯃꯤꯇꯤꯁꯤꯅ ꯍꯟꯗꯛ ꯍꯧꯈꯤꯕ ꯑꯥꯒꯁꯀꯤ ꯇꯥꯡ 30ꯗ ꯄꯕ꯭ꯂꯤꯛꯇ ꯏꯟꯚꯥꯏꯇꯦꯁꯟ ꯅꯣꯇꯤꯁ ꯑꯃ ꯊꯣꯛꯂꯛꯑꯦꯕ꯫ ꯍꯥꯏꯔꯤꯕ ꯋꯥꯛꯐ ꯑꯦꯃꯦꯟꯃꯦꯟ ꯕꯤꯜ 2024ꯁꯦ ꯀꯅꯥꯅ ꯌꯥꯅꯤꯡꯉꯤ, ꯀꯅꯥꯅ ꯌꯥꯅꯤꯡꯗꯦ ꯍꯥꯏꯕꯁꯦ ꯃꯣꯠ ꯄꯤꯕꯤꯔꯛꯎ ꯍꯥꯏꯗꯅ ꯅꯣꯇꯤꯁꯁꯤ ꯊꯣꯛꯄꯗꯒꯤꯅ ꯅꯨꯃꯤꯠ 15ꯅꯤ ꯐꯥꯎꯕꯒꯤ ꯃꯅꯨꯡꯗ ꯑꯩꯈꯣꯏꯒꯤ ꯋꯦꯕꯁꯥꯏꯠꯁꯦ ꯁꯤꯗ ꯑꯩꯈꯣꯏꯒꯤ ꯏꯃꯦꯜ ID ꯑꯃ, ꯃꯥꯒꯤ ꯀꯩꯅꯣꯝ ꯄꯤꯔꯛꯑꯦꯕꯀꯣ, ꯑꯦꯗ꯭ꯔꯦꯁ ꯑꯃ, ꯏꯃꯦꯜ ꯑꯦꯗ꯭ꯔꯦꯁ ꯑꯃ ꯄꯤꯔꯛꯑꯦꯕ꯫ ꯏꯃꯦꯜ ꯑꯦꯗ꯭ꯔꯦꯁꯁꯦ ꯃꯈꯣꯏꯅ ꯄꯤꯔꯛꯑꯦ, ꯑꯗꯨꯒ ꯍꯥꯏꯔꯤꯕ ꯏꯃꯦꯜ ꯑꯦꯗ꯭ꯔꯦꯁꯁꯤꯗ ꯅꯪꯒꯤ ꯅꯪꯒꯤ ꯃꯣꯠ ꯄꯤꯔꯛꯎ ꯍꯥꯏꯅ ꯍꯥꯏꯔꯤꯕ JPCꯁꯤꯅ ꯅꯣꯇꯤꯁ ꯑꯃ ꯊꯥꯗꯣꯔꯛꯑꯦꯕ꯫ ꯍꯥꯏꯔꯤꯕ ꯅꯣꯇꯤꯁꯁꯤ ꯊꯥꯗꯣꯔꯛꯄꯁꯤꯗꯅꯤ All India Muslim Personal Law Board, Muslim Personal Law Board ꯍꯥꯏꯔꯤꯁꯦ ꯁꯔꯤꯌꯠꯀꯤ ꯃꯥꯃꯂꯥꯗ ꯊꯦꯡꯅꯅꯕꯒꯤ ꯂꯩꯔꯤꯕ ꯕꯣꯗꯤ ꯑꯆꯧꯕ ꯑꯃꯅꯤ꯫ ꯃꯍꯥꯛꯅ ꯃꯥꯒꯤ ꯖꯦꯅꯔꯦꯜ ꯁꯦꯀ꯭ꯔꯦꯇꯔꯤ ꯃꯧꯂꯥꯅꯥ, ꯑꯗꯒꯤ ꯑꯩꯈꯣꯏ ꯆꯤꯌꯔꯃꯦꯟ ꯁꯖꯥꯗ ꯅꯣꯃꯥꯅꯤ꯫ ꯍꯖꯔꯠ ꯃꯧꯂꯥꯅꯥ ꯁꯖꯥꯗ ꯅꯣꯃꯥꯅꯤ, ꯃꯈꯣꯏ ꯃꯈꯩꯁꯤꯅ ꯑꯩꯈꯣꯏꯗ ꯑꯃꯨꯛꯀ ꯚꯤꯗꯤꯑꯣ ꯃꯦꯁꯦꯖꯤꯡ ꯊꯥꯔꯛꯈ꯭ꯔꯦ꯫ ꯑꯩꯈꯣꯏ ꯅꯈꯣꯏ ꯂꯣꯏꯅ ꯎꯅꯔꯦ꯫ ꯑꯗꯨꯅ ꯍꯥꯏꯔꯤꯕ ꯏꯃꯦꯜ ꯑꯦꯗ꯭ꯔꯦꯁꯁꯤꯗ ꯑꯩꯈꯣꯏꯅ ꯍꯟꯗꯛꯀꯤ ꯋꯥꯛꯐ ꯑꯦꯃꯦꯟꯃꯦꯟ ꯕꯤꯜ 2024ꯁꯦ ꯑꯩꯈꯣꯏ ꯁ꯭ꯇ꯭ꯔꯣꯡꯂꯤ ꯑꯣꯄꯣꯖ ꯇꯧꯏ, ꯑꯩꯈꯣꯏ ꯌꯥꯅꯤꯡꯗꯦ꯫ ꯃꯁꯤ ꯃꯨꯁꯜꯃꯥꯟꯁꯤꯡꯒꯤ ꯀꯟꯁꯇꯤꯇ꯭ꯌꯨꯁꯅꯦꯜ ꯔꯥꯏꯠ ꯃꯠꯄꯅꯤ ꯍꯥꯏꯕꯁꯦ ꯑꯩꯈꯣꯏ ꯄꯨꯝꯅꯃꯛꯅ ꯏꯔꯒ ꯊꯥꯖꯤꯟꯒꯗꯕꯅꯦꯕ꯫ ꯏꯟꯁꯥꯜꯂꯥ, ꯏꯟꯁꯥꯜꯂꯥ꯫ ꯑꯩꯈꯣꯏ ꯄꯨꯝꯅꯃꯛ ꯐꯅ ꯌꯥꯝꯅꯁꯨ ꯊꯥꯈ꯭ꯔꯕꯅꯤ, ꯃꯁꯤ ꯑꯩꯈꯣꯏꯇꯅ ꯊꯥꯕ ꯅꯠꯇꯦ꯫ ꯃꯨꯁꯜꯃꯥꯟ ꯅꯠꯇꯕ ꯁꯦꯀꯨꯂꯔ ꯇꯥꯏꯞꯀꯤ ꯋꯥꯈꯜ ꯆꯦꯟꯕ ꯍꯤꯟꯗꯨ ꯂꯤꯗꯔ ꯃꯌꯥꯝ ꯑꯃ, ꯃꯩꯇꯩ ꯂꯤꯗꯔ ꯃꯌꯥꯝ ꯑꯃ, ꯈ꯭ꯔꯤꯁꯇꯤꯌꯥꯟ ꯂꯤꯗꯔ ꯃꯌꯥꯝ ꯑꯃꯅꯁꯨ ꯁꯤꯒꯤ ꯕꯤꯜꯁꯤ ꯌꯥꯅꯤꯡꯗꯦ, ꯃꯨꯁꯜꯃꯥꯟꯒꯤ ꯔꯥꯏꯠ ꯃꯠꯄꯅꯤꯅ ꯆꯦ ꯊꯥꯔꯤꯑꯕ꯫ ꯑꯩꯈꯣꯏꯁꯨ ꯌꯥꯔꯤꯕ ꯃꯈꯩ ꯊꯥꯒꯗꯕꯅꯤ, ꯃꯗꯨꯁꯨ ꯐꯅ ꯌꯥꯝꯅ ꯕꯦꯁ ꯇꯧꯒꯗꯧꯔꯤ꯫ ꯑꯗꯨꯅ ꯑꯜꯍꯝꯗꯨꯂꯤꯜꯂꯥ, ꯏꯟꯁꯥ ꯑꯜꯂꯥꯍꯨꯜ ꯑꯖꯤꯖ, ꯋꯥꯛꯐ ꯑꯦꯃꯦꯟꯃꯦꯟ ꯕꯤꯜꯁꯦ ꯃꯁꯤ ꯄꯥꯁ ꯇꯧꯒꯅꯤ ꯍꯥꯏꯕꯁꯦ ꯑꯩꯈꯣꯏ ꯊꯥꯖꯗꯦ꯫ ꯃꯔꯝꯗꯤ ꯃꯁꯤꯗꯃꯛꯄꯨ ꯃꯈꯣꯏꯅ ꯅꯝꯐꯨꯗ ꯇꯧꯈꯤꯕ ꯇꯥꯔꯒꯗꯤ ꯃꯨꯁꯜꯃꯥꯟꯒꯤ ꯀꯟꯁꯇꯤꯇ꯭ꯌꯨꯁꯅꯦꯜ ꯔꯥꯏꯠ ꯆꯞ ꯆꯥꯅ ꯃꯠꯂꯦ ꯁꯤ ꯑꯩꯈꯣꯏ ꯈꯪꯕ ꯇꯥꯏ꯫ ꯃꯥꯅꯦ, ꯑꯗꯨꯕꯨꯗꯤ꯫ ꯑꯗꯣ ꯍꯧꯖꯤꯛꯀꯤ ꯍꯥꯏꯔꯤꯕ ꯏꯃꯦꯜ ꯑꯦꯗ꯭ꯔꯦꯁꯇ ꯊꯥꯒꯗꯕꯗꯣ, ꯍꯣꯏ꯫ ꯑꯗꯨꯒꯤꯗꯨꯁꯨ ꯑꯩꯈꯣꯏ ꯚꯤꯗꯤꯑꯣꯒꯤ ꯃꯈꯥꯗ ꯗꯤꯁꯀ꯭ꯔꯤꯞꯁꯟꯗ ꯑꯗꯨꯒꯤ ꯑꯦꯗ꯭ꯔꯦꯁꯇꯨ ꯑꯗꯨꯝ ꯄꯤꯖꯔꯒꯦ꯫ ꯃꯌꯥꯝ ꯚꯤꯎꯋꯔꯁꯤꯡꯅ ꯌꯦꯡꯕ ꯃꯇꯝꯗ ꯃꯈꯥ ꯗꯤꯁꯀ꯭ꯔꯤꯞꯁꯟꯗ ꯆꯪꯁꯤꯜꯂꯒ ꯍꯥꯏꯔꯤꯕ ꯍꯧꯖꯤꯛꯀꯤ ꯏꯃꯦꯜ ꯑꯦꯗ꯭ꯔꯦꯁꯇꯨꯗ ꯆꯪꯁꯤꯜꯂꯒ ꯑꯩꯈꯣꯏꯒꯤ ꯏꯁꯥꯒꯤ ꯃꯣꯠꯇꯨ ꯐꯣꯡꯗꯣꯛꯄ ꯇꯥꯔꯦ꯫ ꯑꯩꯈꯣꯏ ꯍꯥꯏꯔꯤꯕ ꯕꯤꯜꯁꯤꯒꯤ ꯑꯩꯈꯣꯏ ꯌꯥꯅꯤꯡꯗꯦ ꯍꯥꯏꯕꯗꯨ ꯚꯤꯎꯋꯔꯁꯤꯡꯅ ꯐꯣꯡꯗꯣꯛꯄꯤꯕ ꯇꯥꯔꯦ꯫ ꯑꯗꯨ ꯍꯧꯖꯤꯛꯇ ꯅꯧꯅ ꯆꯠꯂꯤꯕ ꯏꯁꯨꯅꯤ ꯁꯤ꯫ ꯍꯧꯖꯤꯛ ꯍꯧꯖꯤꯛꯀꯤ ꯑꯣꯏꯅ ꯆꯠꯅꯔꯤꯕ ꯁꯤꯒꯤꯁꯤ꯫ ꯍꯧꯖꯤꯛꯀꯤꯅꯦ, ꯍꯧꯖꯤꯛ ꯍꯧꯖꯤꯛꯀꯤꯅꯦ꯫ ꯃꯥꯅ ꯇꯥꯡ 30ꯗ ꯊꯣꯛꯄꯅꯤ꯫ ꯑꯗꯨꯅ ꯑꯩꯈꯣꯏꯅ ꯅꯣꯇꯤꯁꯁꯤ ꯊꯣꯛꯄꯗꯒꯤꯅ 50 ꯗꯦꯖ ꯍꯥꯏꯕꯅꯤꯅ, ꯁꯦ ꯁꯦꯞꯇꯦꯝꯕꯔꯒꯤ ꯇꯥꯡ 14 ꯐꯥꯎꯕ, ꯁꯤ ꯐꯥꯎꯕꯗ ꯑꯩꯈꯣꯏ ꯊꯥꯍꯧꯒꯗꯕ꯫ ꯑꯜꯍꯝꯗꯨꯂꯤꯜꯂꯥ, ꯃꯦꯁꯥꯕꯅ ꯋꯥꯛꯐ ꯕꯣꯔꯗꯀꯤ ꯃꯇꯥꯡꯗ ꯌꯥꯝ ꯁꯟꯗꯣꯛꯅ ꯑꯩꯈꯣꯏꯗ ꯍꯧꯖꯤꯛ ꯈꯪꯍꯟꯕꯤꯔꯦꯀꯣ, ꯃꯦꯁꯥꯕ꯫ ꯑꯗꯨ ꯋꯥꯛꯐ ꯕꯣꯔꯗꯀꯤꯁꯤꯗꯁꯨ ꯑꯩꯈꯣꯏ ꯒꯦꯔ ꯀꯣꯝꯁꯤꯡꯅ ꯃꯨꯁꯜꯃꯥꯟꯁꯤꯡꯗ ꯑꯣꯏꯔꯤ ꯌꯦꯡꯁꯤꯜꯂꯛꯄꯒꯤꯅꯦꯕ ꯁꯤ꯫ ꯁꯨꯃꯥꯏꯅ ꯇꯧꯗꯅ ꯑꯦꯇꯦꯛ ꯇꯧꯔꯛꯏꯃꯦꯕ꯫ ꯑꯗꯨꯃꯥꯏꯅ ꯇꯧꯗꯅ ꯑꯇꯣꯞꯄ ꯃꯐꯝꯁꯤꯡꯗꯁꯨ, ꯖꯦꯁꯦ ꯀꯤ ꯑꯩꯈꯣꯏꯒꯤ ꯃꯨꯁꯜꯃꯥꯟꯒꯤ ꯂꯩꯔꯤꯕ ꯍꯔ ꯊꯕꯛ ꯈꯨꯗꯤꯡꯃꯛꯇ ꯏꯟꯗꯤꯌꯥꯗ ꯑꯣꯏꯅ ꯃꯔꯨꯑꯣꯏꯅ ꯌꯦꯡꯁꯤꯜꯂꯤꯕ, ꯕꯜꯀꯤ ꯄꯨꯔꯦ ꯋꯥꯔꯜꯒꯤ ꯑꯣꯏꯅ ꯃꯨꯁꯜꯃꯥꯟꯁꯤꯡꯁꯤ ꯍꯧꯖꯤꯛ ꯍꯧꯖꯤꯛꯀꯤ ꯃꯇꯝꯁꯤꯗ ꯂꯣꯏꯅꯃꯛ ꯍꯂꯥꯛꯀꯦ ꯃꯦꯁꯥꯕ ꯌꯦꯡꯉꯨ ꯃꯇꯝꯗ ꯃꯨꯁꯜꯃꯥꯟꯁꯤ ꯌꯥꯝꯅ ꯄꯣꯄꯨꯂꯦꯁꯟꯗꯗꯤ ꯌꯥꯝꯃꯤꯃꯦꯕ꯫ ꯃꯨꯁꯜꯃꯥꯟ ꯀꯟꯇ꯭ꯔꯤꯁꯤ ꯀꯌꯥꯅꯣ ꯂꯩꯔꯤꯁꯦ ꯃꯦꯁꯥꯕ ꯄꯨꯟꯅ? 57 ꯂꯩꯅ꯫ ꯃꯨꯁꯜꯃꯥꯟ ꯈꯛꯀꯤ ꯀꯟꯇ꯭ꯔꯤ 57ꯅꯦꯕ ꯂꯩꯔꯤꯁꯦ꯫ ꯑꯗꯨꯒꯤꯗꯨꯗ ꯃꯨꯁꯜꯃꯥꯟꯁꯤꯡꯗ ꯃꯐꯝ ꯃꯐꯝꯗ ꯍꯥꯠꯄꯤꯔꯤꯕ, ꯆꯩꯕꯤꯔꯛꯏꯕ, ꯅꯣꯞꯊꯔꯛꯏꯕ ꯁꯤꯒꯤꯁꯤꯗ ꯑꯩꯈꯣꯏ ꯀꯔꯤꯝ ꯐꯥꯎꯕ ꯇꯧꯕ ꯉꯝꯗ꯭ꯔꯤꯁꯦ, ꯃꯁꯤ ꯑꯩꯈꯣꯏꯒꯤ ꯀꯔꯤ ꯑꯁꯣꯏꯕ ꯂꯩꯕꯒꯤꯅꯣ? ꯁꯤꯒꯤ ꯃꯇꯥꯡꯗ ꯃꯦꯁꯥꯕꯅ ꯍꯥꯏꯐꯦꯠꯇ ꯑꯩꯈꯣꯏꯗ ꯈꯪꯍꯟꯅꯤꯡꯕ꯫ ꯀꯔꯤ ꯇꯧꯐꯝ ꯊꯣꯛꯄꯅꯣ ꯍꯥꯏꯕꯗꯣ꯫ ꯑꯩꯈꯣꯏ ꯀꯔꯤ ꯇꯧꯐꯝ ꯊꯣꯛꯀꯦ ꯍꯥꯏꯕꯗꯣ꯫ ꯑꯣ꯫ ꯃꯧꯂꯥꯅꯥ ꯁꯥꯍꯕ, ꯃꯁꯤꯒꯤ ꯃꯇꯥꯡꯁꯤꯗꯤ ꯂꯅꯥꯏ ꯅꯥꯆꯤꯁ ꯏꯜꯃꯗ ꯀꯔꯤꯗ ꯀꯃꯤ ꯑꯣꯏꯔꯕ ꯑꯩꯅ ꯈꯟꯖꯕ ꯈꯔ ꯂꯩ꯫ ꯃꯁꯤ ꯃꯇꯥꯡ ꯆꯥꯔꯦ꯫ ꯑꯩꯒꯤ ꯃꯅꯤꯄꯨꯔ ꯃꯨꯁꯂꯤꯝꯒꯤ ꯚꯤꯌꯨꯋꯔꯁꯤꯡ, ꯆꯦꯅꯦꯜꯁꯤꯡꯕꯨ ꯌꯦꯡꯕꯤꯔꯤꯕ, ꯏꯁꯂꯥꯃꯤꯛ ꯆꯦꯅꯦꯜ ꯑꯁꯤꯕꯨ ꯌꯦꯡꯕꯤꯔꯤꯕ ꯚꯤꯌꯨꯋꯔꯁꯤꯡꯗ ꯑꯩꯅ ꯊꯝꯖꯅꯤꯡꯕ ꯋꯥꯐꯝꯁꯦ, ꯋꯥꯔꯜꯒꯤ ꯃꯐꯝ ꯄꯨꯝꯅꯃꯛꯇ, ꯃꯨꯁꯜꯃꯥꯟꯒꯤ ꯂꯩꯕꯥꯛ ꯄꯨꯝꯅꯃꯛꯇ ꯀꯥꯏꯊꯔꯛꯄ, ꯆꯥꯏꯊꯔꯛꯄ, ꯖꯒ꯭ꯔꯥ, ꯐꯁꯥꯗ, ꯍꯥꯠꯅꯕ, ꯇꯨꯞꯅꯕꯅꯆꯤꯡꯕ ꯃꯌꯥꯝ ꯑꯃ ꯊꯣꯛꯏ꯫ ꯑꯗꯨꯒ ꯑꯩꯈꯣꯏ ꯃꯅꯤꯄꯨꯔ ꯁ꯭ꯇꯦꯠꯁꯤ ꯅꯠꯇꯅ ꯑꯇꯣꯞꯄ ꯁ꯭ꯇꯦꯠ, ꯑꯌꯥꯝꯕ ꯑꯆꯧꯕ ꯁ꯭ꯇꯦꯠꯁꯤꯡꯗꯁꯨ ꯃꯨꯁꯜꯃꯥꯟꯁꯤꯡꯒꯤ ꯃꯊꯛꯇ ꯑꯔꯣꯏꯕ ꯊꯥꯛꯀꯤ ꯖꯨꯂꯨꯝ ꯁꯤꯇꯝ ꯌꯥꯝꯅ ꯃꯨꯁꯜꯃꯥꯟꯁꯤꯡꯒꯤ ꯃꯊꯛꯇ ꯅꯩꯕ ꯂꯩ꯫ ꯃꯁꯤꯒꯤ ꯇꯣꯉꯥꯟ ꯇꯣꯉꯥꯟꯕ ꯔꯤꯖꯟꯁ ꯈꯔ, ꯃꯔꯝ ꯈꯔ ꯂꯩ꯫ ꯑꯗꯨ ꯑꯩꯈꯣꯏꯒꯤ ꯑꯃꯅ ꯃꯁꯤ ꯃꯇꯝꯁꯤꯒꯤ ꯇꯦꯛꯅꯣꯂꯣꯖꯤꯒꯤ ꯂꯥꯏꯟꯗ ꯍꯥꯏꯔꯒꯅ ꯃꯃꯥꯏ ꯑꯃ, ꯁꯔꯤꯌꯠꯀꯤ ꯂꯥꯏꯟꯗ, ꯀꯨꯔꯥꯟ ꯑꯃꯁꯨꯡ ꯍꯗꯤꯁꯀꯤ ꯂꯥꯏꯟꯗ ꯍꯥꯏꯔꯒꯅ ꯃꯃꯥꯏ ꯑꯃꯅꯤ꯫ ꯑꯩꯒꯤ ꯃꯣꯠꯇ ꯊꯝꯖꯅꯤꯡꯕꯗ, ꯑꯜꯂꯥꯍ ꯔꯕꯨꯜ ꯏꯖꯠꯅ ꯀꯂꯥꯃꯦ ꯄꯥꯛꯀꯤ ꯃꯅꯨꯡꯗ ꯍꯥꯏꯔꯤꯕꯁꯦ, "أنتم الأعلون إن كنتم مؤمنين" ꯍꯥꯏꯕꯗꯨ, ꯅꯈꯣꯏ ꯑꯅꯤꯃꯛ ꯑꯆꯧꯕ ꯑꯥꯂꯤꯝꯅꯤ ꯑꯃꯁꯨꯡ ꯍꯥꯐꯤꯖꯅꯤ꯫ ꯁꯤꯒꯤ ꯑꯥꯌꯥꯠꯁꯤꯒꯤ ꯇꯐꯁꯤꯔꯗ ꯃꯁꯤꯗ ꯑꯆꯧꯕ ꯑꯀꯥꯕꯤꯔꯁꯤꯡꯁꯤꯅ ꯍꯥꯏꯔꯤꯕꯁꯦ, ꯗꯔ ꯍꯀꯤꯀꯠ, ꯑꯁꯦꯡꯕ ꯑꯣꯏꯅ ꯑꯩꯈꯣꯏꯅ ꯉꯁꯤ ꯃꯨꯁꯜꯃꯥꯟꯁꯤꯡꯅ ꯑꯋꯥꯕ ꯑꯃ ꯇꯥꯕ ꯃꯇꯝꯗ, ꯗꯁꯥ ꯑꯃ ꯇꯥꯕ ꯃꯇꯝꯗ, ꯃꯗꯨꯒꯤ ꯃꯔꯝꯗꯣ, ꯀꯣꯖꯗꯣ, ꯀꯣꯏꯅ ꯀꯣꯏ ꯀꯅꯥꯗꯅꯣ ꯀꯅꯥꯗꯅꯣ ꯑꯃꯗꯤ ꯍꯦꯛꯇ ꯇꯥꯏꯖꯤꯟꯅꯕ ꯄꯣꯠꯅꯦꯕ, ꯍꯦꯛꯇ ꯇꯥꯏꯖꯤꯟꯅꯕꯅꯦꯕ꯫ ꯑꯃꯦꯔꯤꯀꯥꯅ ꯃꯨꯁꯜꯃꯥꯟꯒꯤ ꯃꯊꯛꯇ ꯌꯦꯡꯅꯤꯡꯗꯅ ꯏꯔꯥꯛꯀꯤ ꯊꯥꯎ ꯃꯨꯟꯅꯤꯡꯗꯅ ꯑꯗꯨ ꯇꯧꯕꯅꯤ, ꯏꯖꯔꯦꯜꯅ ꯕꯩꯇꯨꯜ ꯃꯨꯀꯗꯁ ꯃꯨꯟꯅꯤꯡꯗꯅ ꯑꯗꯨ ꯇꯧꯕꯅꯤ, ꯑꯗꯒꯤ ꯑꯃꯦꯔꯤꯀꯥꯅ, ꯑꯗꯒꯤ ꯅꯥꯇꯣꯅ ꯑꯐꯒꯥꯅꯤꯁꯇꯥꯟꯗ ꯑꯗꯨ ꯇꯧꯅꯤ, ꯑꯗꯨ ꯇꯧ, ꯁꯤ ꯂꯣꯏꯅ ꯍꯥꯏꯕꯅꯦꯕ, ꯃꯔꯝ ꯑꯃꯃꯝ ꯊꯪꯖꯤꯟꯕꯅꯦꯕ꯫ ꯑꯗꯨꯕꯨ ꯀꯨꯔꯥꯟ ꯑꯃꯁꯨꯡ ꯍꯗꯤꯁꯀꯤ ꯔꯣꯁꯅꯤꯗꯗꯤ, "أنتم الأعلون إن كنتم مؤمنين", ꯅꯪꯅ ꯄꯛꯀꯥ ꯃꯣꯃꯤꯟ ꯑꯣꯏꯔꯕꯗꯣ, ꯅꯪꯅ ꯄꯛꯀꯥ ꯁꯠꯆꯥ ꯃꯣꯃꯤꯟ ꯑꯣꯏꯔꯕꯗꯣ, ꯃꯣꯃꯤꯟ ꯃꯨꯁꯜꯃꯥꯟ ꯑꯃ ꯑꯣꯏꯕꯒꯤ ꯑꯃꯜꯗꯨ ꯇꯧꯔꯕꯗꯤ, ꯅꯪꯕꯨ ꯅꯝꯕꯤꯅꯕ ꯀꯅꯥꯁꯨ ꯂꯩꯔꯣꯏ, ꯅꯪ ꯑꯗꯨꯝ ꯋꯥꯡꯗꯅ ꯂꯩꯒꯅꯤ ꯍꯥꯏꯕꯁꯦ ꯑꯜꯂꯥꯍꯒꯤ ꯑꯦꯂꯥꯟꯅꯤ꯫ ꯑꯗꯨꯅ ꯃꯧꯂꯥꯅꯥ ꯑꯆꯧꯕ ꯑꯅꯤꯗ ꯑꯩꯅ ꯊꯝꯖꯅꯤꯡꯕꯁꯦ, ꯍꯧꯖꯤꯛꯀꯤ ꯃꯇꯝꯗ ꯑꯩꯈꯣꯏ ꯃꯨꯁꯜꯃꯥꯟꯁꯦ, ꯑꯩꯈꯣꯏ ꯉꯔꯥꯡ ꯅꯍꯥꯟꯋꯥꯏꯁꯤ ꯕꯣꯝꯕꯦꯗꯒꯤ ꯌꯨꯇꯨꯕꯔ ꯍꯥꯏꯕ ꯇꯥꯏ, ꯅꯨꯄꯥ ꯑꯃ, ꯃꯤꯡ ꯄꯟꯗ꯭ꯔꯕꯁꯨ, ꯃꯍꯥꯛꯅ ꯒꯩꯔꯅꯤ, ꯍꯤꯟꯗꯨꯅꯤ, ꯃꯍꯥꯛꯅ ꯚꯤꯗꯤꯑꯣ ꯑꯃ ꯊꯥꯗꯣꯔꯛꯑꯦꯕ꯫ ꯃꯥꯁꯦ ꯑꯩ ꯆꯍꯤ 7-8 ꯁꯨꯔꯦ, ꯃꯥ ꯐꯣꯂꯣ ꯇꯧꯔꯒ ꯃꯥꯒꯤ ꯀꯥꯔꯇꯨꯟꯁꯦ, ꯃꯥꯒꯤ ꯊꯕꯛꯁꯦ ꯑꯩꯅ ꯌꯦꯡꯕꯁꯦ꯫ ꯃꯉꯣꯟꯗ ꯌꯥꯎꯔꯤꯕ ꯏꯁꯦ ꯖꯨꯂꯨꯝ ꯇꯧꯕ, ꯅꯥꯍꯛ ꯖꯨꯂꯨꯝ ꯇꯧꯕ, ꯀꯅꯥꯒꯨꯝꯕ ꯃꯨꯁꯜꯃꯥꯟꯒꯤ ꯃꯊꯛꯇ ꯖꯨꯂꯨꯝ ꯇꯧꯕꯁꯦ ꯃꯉꯣꯟꯗ, ꯃꯥ ꯃꯁꯥꯗ ꯗꯥꯏꯔꯦꯛ ꯐꯨꯕ ꯍꯥꯠꯄ ꯅꯦꯠꯄꯗꯧꯅ ꯅꯥꯖꯕ ꯃꯤꯁꯛꯅꯦꯕ꯫ ꯕꯣꯝꯕꯦ ꯃꯆꯥꯁꯦ, ꯕꯤꯅꯦ ꯗꯨꯕꯦ ꯍꯥꯏꯔꯤꯁꯤꯅꯤ꯫ ꯃꯍꯥꯛ ꯖꯦꯜꯗꯁꯨ ꯉꯥꯏꯂꯩꯇꯅ ꯇꯥꯕ ꯃꯤꯅꯤ꯫ ꯃꯥꯅ ꯉꯔꯥꯡ ꯅꯍꯥꯟ ꯋꯥꯐꯝ ꯑꯃ ꯍꯥꯏꯌꯦꯕ, ꯑꯁ, ꯄꯨꯛꯅꯤꯡꯗ ꯀꯌꯥꯝ ꯄꯥꯜꯂꯤ꯫ ꯑꯣ ꯃꯨꯁꯜꯃꯥꯟ, ꯑꯜꯂꯥꯍ ꯀꯧꯕ ꯃꯄꯨ ꯑꯃꯒꯤ ꯃꯈꯥꯗꯅꯤꯀꯣ ꯅꯈꯣꯏꯅ ꯂꯩꯔꯤꯁꯦ꯫ ꯑꯜꯂꯥꯍ ꯀꯧꯕ ꯃꯄꯨꯗꯨꯅꯅꯤꯀꯣ ꯅꯈꯣꯏ ꯑꯩꯈꯣꯏꯕꯨ ꯊꯥꯛꯏꯕꯁꯦ, ꯁꯤꯗꯅꯤꯀꯣ ꯅꯈꯣꯏꯒꯤ ꯊꯥꯖꯕꯁꯦ꯫ ꯑꯗꯨ ꯑꯣꯏꯇꯥꯔꯒꯗꯤ ꯃꯨꯁꯜꯃꯥꯟꯅ ꯀꯔꯤꯒꯤꯗꯃꯛꯇ ꯅꯃꯥꯖ ꯊꯥꯗꯣꯛꯑꯒ, ꯏꯕꯥꯗꯠ ꯊꯥꯗꯣꯛꯑꯒ ꯅꯥꯏꯠ ꯀ꯭ꯂꯕꯇ ꯄꯨꯟꯕꯅꯣ? ꯅꯈꯣꯏꯅ ꯅꯥꯏꯠ ꯀ꯭ꯂꯕꯇ, ꯑꯩꯅ ꯅꯥꯏꯠ ꯀ꯭ꯂꯕ ꯆꯠꯄ ꯈꯨꯗꯤꯡꯒꯤ 60%ꯗꯤ ꯃꯨꯁꯜꯃꯥꯟ ꯑꯣꯏꯔꯝꯃꯤ꯫ ꯇꯧꯒꯅꯨꯅꯦ, ꯑꯃꯨꯛꯇꯗꯤ ꯄꯨꯟꯁꯤꯟꯅꯔꯒ ꯑꯜꯂꯥꯍꯒꯤ ꯏꯕꯥꯗꯠ ꯇꯧ꯫ ꯅꯈꯣꯏꯒꯤ ꯅꯊꯛꯇ ꯂꯩꯔꯤꯕ ꯖꯨꯂꯨꯝ ꯃꯈꯩꯁꯦ ꯂꯣꯏꯅ ꯐꯒꯗꯕꯅꯦꯅ ꯍꯥꯏꯔꯤꯕ ꯒꯩꯔꯗꯨꯅ ꯍꯥꯏꯌꯦ꯫ ꯒꯩꯔꯅꯅꯦꯕ ꯍꯥꯏꯔꯛꯏꯁꯦ꯫ ꯒꯩꯔꯅꯅꯤ ꯍꯥꯏꯔꯛꯏꯁꯦ꯫ ꯁꯨꯝꯕ ꯂꯩ꯫ ꯑꯩꯈꯣꯏ ꯚꯥꯞ ꯌꯥꯝꯅ ꯇꯥꯗꯦ꯫ ꯂꯥꯎꯔꯤ, ꯈꯣꯡꯂꯤ, ꯀꯧꯝꯒꯤꯅꯦꯅ ꯂꯥꯎꯔꯤꯕ ꯑꯩꯈꯣꯏ ꯃꯨꯁꯜꯃꯥꯟ ꯃꯆꯥ ꯃꯌꯥꯝ ꯑꯃ ꯅꯃꯥꯖ ꯁꯣꯟꯗꯦ꯫ ꯅꯃꯥꯖꯗꯤ ꯁꯣꯟꯗꯦꯕ, ꯀꯣꯏꯗꯤ ꯈꯥꯛꯇꯦꯕ, ꯏꯁꯥꯒꯤ ꯑꯐꯕ ꯊꯕꯛꯇꯤ ꯇꯧꯗꯦꯕ꯫ ꯇꯧꯕꯇꯒꯤꯕꯨ ꯀꯧꯝ ꯑꯁꯤꯒꯤ ꯅꯨꯃꯥꯏꯟꯗꯥꯅꯤ, ꯑꯩ ꯂꯤꯗꯔꯅꯦꯅ ꯂꯥꯎꯕꯗꯤ ꯇꯣꯛꯇꯦꯕ꯫ ꯑꯗꯨꯅ ꯑꯜꯂꯥꯍꯅ ꯃꯗꯨꯒꯤ ꯐꯖꯕ ꯐꯣꯟꯁꯦ ꯑꯩꯈꯣꯏꯗ ꯄꯤꯗ꯭ꯔꯕꯔꯥ ꯍꯥꯏꯕꯁꯦ ꯑꯩꯒꯤ ꯊꯥꯖꯖꯕꯗ ꯂꯩ꯫ ꯑꯗꯨꯅ ꯉꯁꯤ ꯑꯇꯣꯞꯄ ꯃꯨꯁꯜꯃꯥꯟꯁꯤꯡꯒꯤ ꯂꯩꯕꯥꯛꯇ ꯌꯦꯡꯕꯤꯌꯨ꯫ ꯑꯇꯣꯞꯄ ꯃꯨꯁꯜꯃꯥꯟ, ꯉꯁꯤ ꯒꯖꯥꯗ ꯂꯩꯔꯤꯕ ꯍꯃꯥꯁꯀꯤ ꯂꯥꯟꯃꯤ ꯁꯣꯟꯈ꯭ꯔꯕꯁꯤꯡꯗꯨꯅ ꯉꯁꯤ ꯆꯍꯤ ꯑꯃ ꯐꯥꯒꯗꯧꯔꯕ ꯂꯥꯟꯐꯝ ꯑꯁꯦ ꯃꯈꯣꯏꯅ ꯁꯨꯄꯔ ꯄꯥꯋꯔ ꯑꯣꯏꯗꯨꯅ ꯂꯩꯔꯤꯕ ꯏꯖꯔꯦꯜꯕꯨ ꯇꯛꯈꯥꯏꯗꯅ, ꯒꯖꯥ ꯂꯣꯏꯔꯦ, ꯑꯩꯈꯣꯏ ꯁꯣꯛꯑꯦ꯫ ꯇꯧꯕꯇꯒꯤꯕꯨ ꯁꯨꯄꯔ ꯄꯥꯋꯔ, ꯅ꯭ꯌꯨꯀ꯭ꯂꯤꯌꯔ ꯄꯥꯋꯔ ꯂꯩꯕ ꯏꯖꯔꯦꯜ ꯈꯥꯡꯕ ꯉꯝꯗꯕ ꯃꯈꯩ ꯅꯩꯈꯥꯏꯔꯤꯁꯦ ꯃꯈꯣꯏꯒꯤ ꯑꯜꯂꯥꯍꯗ ꯊꯥꯖꯕ ꯏꯃꯥꯟ, ꯌꯀꯤꯟ, ꯏꯕꯥꯗꯠꯇꯨꯅꯅꯦꯕ꯫ ꯁꯤ ꯑꯩ ꯍꯥꯏꯅꯤꯡꯉꯤ꯫ ꯑꯗꯨꯒ ꯂꯣꯏꯅꯅ ꯏꯅꯛ ꯅꯛꯄ ꯄꯔꯣꯁꯤꯗ ꯑꯐꯒꯥꯟꯒꯤ ꯍꯥꯂꯠ ꯌꯦꯡꯉꯨ꯫ ꯇꯥꯂꯤꯕꯥꯟꯗ ꯆꯍꯤ 20, ꯑꯦꯂꯥꯏꯠ ꯐꯣꯔꯁ ꯆꯍꯤ, ꯀꯟꯇ꯭ꯔꯤ 56-7ꯅ ꯅꯩꯈꯥꯏꯕꯗꯣ ꯉꯝꯕ꯭ꯔꯥ? ꯉꯝꯗꯦꯗꯅ꯫ ꯃꯈꯣꯏꯅ ꯉꯝꯃꯒ ꯉꯁꯤ ꯐ꯭ꯔꯤꯗꯝ ꯐꯪꯍꯧꯔꯦꯗꯅ꯫ ꯃꯁꯦ ꯑꯜꯂꯥꯍꯗ 100ꯗ 100 ꯊꯥꯖꯔꯒ ꯑꯜꯂꯥꯍꯅ ꯇꯧ ꯇꯧ ꯍꯥꯏꯕ ꯏꯕꯥꯗꯠꯇꯨ ꯇꯧꯔꯒ ꯊꯦꯡꯅꯕ ꯂꯥꯟ ꯑꯣꯏꯕꯗꯨꯅ ꯃꯈꯣꯏ ꯃꯥꯏ ꯄꯥꯛꯍꯧꯕꯅꯤ꯫ ꯏꯟꯗꯤꯌꯥꯒꯤ ꯁ꯭ꯇꯦꯠ ꯄꯨꯝꯅꯃꯛꯇ BJP ꯍꯥꯏꯕꯁꯤꯅ ꯄꯥꯜꯂꯛꯄꯗꯒꯤ, RSS ꯍꯥꯏꯕꯁꯤꯅ ꯆꯂꯥꯏꯔꯛꯄꯗꯒꯤ ꯃꯨꯁꯜꯃꯥꯟ ꯑꯃꯗꯤ ꯍꯤꯟꯗꯨꯒꯤ ꯃꯔꯛꯇ, ꯃꯨꯁꯜꯃꯥꯟ ꯑꯃꯗꯤ ꯈ꯭ꯔꯤꯁꯇꯤꯌꯥꯟꯒꯤ ꯃꯔꯛꯇ, ꯀꯧꯝ ꯄꯨꯝꯅꯃꯛꯀꯤ, ꯖꯥꯇꯤ ꯄꯨꯝꯅꯃꯛꯀꯤ ꯃꯔꯛꯇ ꯂꯩꯅꯔꯝꯕ ꯅꯨꯡꯁꯤꯅꯕ ꯄꯨꯝꯅꯃꯛꯁꯦ ꯅꯨꯡ ꯑꯇꯦꯛꯄ, ꯅꯨꯡ ꯊꯨꯒꯥꯏꯕꯒꯨꯝ ꯊꯨꯒꯥꯏꯊꯣꯛꯈ꯭ꯔꯦꯕ꯫ ꯃꯥꯅꯤ, ꯃꯥꯅꯤ꯫ RSS ꯑꯃꯗꯤ BJP ꯍꯥꯏꯔꯤꯁꯤꯅ ꯅꯨꯡ ꯊꯨꯒꯥꯏꯕꯒꯨꯝ ꯊꯨꯒꯥꯏꯊꯣꯛꯈ꯭ꯔꯦꯕ꯫ ꯏꯟꯗꯤꯌꯥꯗ ꯂꯩꯔꯝꯕ ꯖꯥꯇꯤ ꯄꯨꯝꯅꯃꯛꯁꯦ ꯅꯨꯡꯁꯤꯅꯔꯝꯕꯗꯨ꯫ ꯑꯗꯨꯅ ꯉꯁꯤꯗꯤ ꯃꯈꯣꯏꯅ ꯈ꯭ꯔꯤꯁꯇꯤꯌꯥꯟꯒꯤ ꯆꯔꯆ ꯃꯌꯥꯝ ꯑꯃ ꯊꯨꯒꯥꯏꯔꯤꯕ, ꯃꯨꯁꯜꯃꯥꯟꯒꯤ ꯃꯁꯖꯤꯗ ꯃꯌꯥꯝ ꯑꯃ ꯊꯨꯒꯥꯏꯔꯤꯕ, ꯃꯨꯁꯜꯃꯥꯟ ꯍꯟꯗꯛꯇ ꯉꯔꯥꯡ ꯅꯍꯥꯟ ꯃꯍꯥꯔꯥꯁꯇ꯭ꯔꯗ ꯁꯐꯔ ꯇꯧꯖꯕ ꯑꯍꯜ ꯑꯃ, ꯃꯥꯅ ꯁꯐꯔ ꯇꯧꯕꯗ ꯆꯥꯅ ꯊꯛꯅꯕ ꯀꯦꯞꯇ ꯈꯔ ꯄꯨꯖꯕꯗꯨꯕꯨ ꯁꯟꯁꯥꯅꯦꯅ ꯍꯥꯏꯔꯒ ꯑꯔꯣꯏꯕ ꯊꯥꯛꯇ ꯐꯨꯒꯥꯏꯕꯤ, FIR ꯇꯧꯏ, ꯐꯥꯏ, ꯉꯥꯏꯍꯥꯛꯇꯗ ꯊꯥꯗꯣꯛꯏ꯫ ꯁꯤꯅ ꯑꯩꯈꯣꯏꯅ ꯇꯧꯒꯗꯕꯁꯦ, ꯑꯜꯂꯥꯍ ꯃꯄꯨ ꯏꯕꯨꯡꯉꯣꯕꯨ ꯆꯦꯠꯅ ꯊꯥꯖꯔꯒ ꯑꯦꯕꯥꯗꯠ ꯃꯄꯨꯡ ꯐꯥꯅ ꯁꯨꯟꯅꯠꯇ ꯑꯃꯜ ꯇꯧꯕꯒꯤ ꯁꯥꯠ ꯁꯥꯠꯇ ꯑꯩꯅ ꯆꯪꯁꯤꯜꯂꯤꯕ ꯊꯕꯛꯇꯨ ꯃꯦꯍꯅꯠ ꯇꯧꯕ ꯇꯥꯕ꯫ ꯃꯦꯍꯅꯠ ꯇꯧꯕ ꯇꯥꯏ, ꯃꯦꯍꯅꯠ ꯇꯧꯕ ꯇꯥꯏ꯫ ꯃꯦꯍꯅꯠ ꯌꯥꯎꯗꯅ ꯑꯜꯂꯥꯍꯅ ꯄꯤꯗꯦ꯫ ꯁꯤ ꯑꯜꯂꯥꯍꯒꯤ ꯑꯦꯛ ꯎꯁꯨꯜꯅꯤ, ꯑꯜꯂꯥꯍꯒꯤ ꯎꯁꯨꯜꯅꯤ꯫ ꯃꯦꯍꯅꯠ ꯌꯥꯎꯗꯅ ꯗꯨꯋꯥ ꯇꯟꯅꯗꯤ ꯌꯥꯗꯦ꯫ ꯃꯦꯍꯅꯠ ꯇꯧꯔꯒ ꯗꯨꯋꯥ ꯇꯧꯕ ꯇꯥꯏ꯫ ꯃꯦꯍꯅꯠꯇꯨ ꯑꯜꯂꯥꯍꯒꯤ ꯍꯨꯀꯨꯝꯗꯨ ꯔꯁꯨꯂꯨꯜꯂꯥꯍꯒꯤ ꯇꯔꯤꯀꯥꯗ ꯇꯧꯕ ꯇꯥꯏ꯫ ꯑꯩꯈꯣꯏ ꯏꯠꯇꯤꯐꯥꯛ, ꯏꯠꯇꯤꯍꯥꯗ, ꯑꯩꯈꯣꯏꯗ ꯃꯨꯟꯇꯁꯤꯔ ꯑꯣꯏꯕ ꯋꯥꯈꯜ ꯄꯨꯝꯅꯃꯛꯁꯤ ꯊꯥꯗꯣꯛꯑꯒ ꯑꯩꯈꯣꯏ ꯄꯨꯝꯅꯃꯛꯁꯤ ꯏꯠꯇꯤꯐꯥꯛꯀꯤ ꯁꯥꯠꯇ ꯂꯩꯃꯤꯟꯅꯔꯒ ꯑꯜꯂꯥꯍꯒꯤ ꯑꯕꯥꯗꯠꯁꯤ ꯇꯧꯔꯒ ꯑꯜꯂꯥꯍꯗ ꯀꯞꯆ ꯅꯣꯟꯖꯔꯒ ꯑꯃꯜ ꯄꯨꯝꯅꯃꯛꯁꯤ ꯇꯧꯕ ꯃꯇꯝꯗ ꯑꯜꯍꯝꯗꯨꯂꯤꯜꯂꯥꯍ, ꯏꯟꯁꯥ ꯑꯜꯂꯥꯍꯨꯜ ꯑꯖꯤꯖ, ꯊꯥꯖꯕ ꯂꯩ, ꯃꯁꯤ ꯄꯨꯝꯅꯃꯛꯁꯤ ꯍꯜꯂꯛꯀꯅꯤꯅ꯫ ꯔꯥꯖꯅꯤꯇꯤꯒꯤ ꯄꯣꯂꯤꯇꯤꯛꯁꯀꯤ ꯂꯝꯕꯤꯗ ꯂꯥꯛꯏꯕ ꯏꯟꯗꯤꯌꯥꯒꯤ ꯒꯣꯔꯃꯦꯟꯒꯤ ꯇ꯭ꯔꯦꯟꯁꯤꯗꯤ ꯇꯣꯇꯦꯜꯂꯤ 100% ꯃꯨꯁꯜꯃꯥꯟꯒꯤ ꯈꯤꯂꯥꯞꯇꯅꯤ꯫ ꯃꯨꯁꯜꯃꯥꯟꯇꯁꯨ ꯍꯥꯏꯒꯅꯨ, ꯂꯩꯔꯤꯕ ꯈ꯭ꯔꯤꯁꯇꯦꯟ, ꯂꯩꯔꯤꯕ ꯄꯟꯖꯥꯕꯤ, ꯁꯤꯈ ꯄꯟꯖꯥꯕꯤ ꯍꯥꯏꯔꯤꯁꯦ ꯏꯟꯗꯤꯌꯥꯗ ꯄꯥꯔꯁꯦꯟꯇꯦꯖ ꯅꯦꯝꯈ꯭ꯔꯕ ꯖꯥꯠꯅꯤ, ꯅꯦꯝꯈ꯭ꯔꯕ ꯖꯥꯠꯅꯤ, ꯌꯥꯝꯈꯤꯗ꯭ꯔꯕ ꯖꯥꯠꯅꯤ꯫ ꯑꯦꯇꯦꯛꯇꯤ ꯉꯝꯗꯦꯕ ꯍꯤꯟꯗꯨꯅ꯫ ꯀꯔꯤꯒꯤ ꯑꯦꯇꯦꯛ ꯉꯝꯗꯦ? ꯃꯈꯣꯏꯒꯤ ꯏꯠꯇꯤꯐꯥꯛꯇꯣ, ꯃꯈꯣꯏꯒꯤ ꯌꯨꯅꯤꯇꯤꯗꯣ꯫ ꯑꯗꯨꯅ ꯄꯟꯖꯥꯕꯤꯅ ꯉꯁꯤ ꯑꯩꯈꯣꯏꯗ ꯅꯣꯛꯅꯩ꯫ ꯁꯤꯈꯁꯤꯡꯁꯤꯅ ꯃꯨꯁꯜꯃꯥꯟꯗ ꯅꯣꯛꯅꯩꯌꯦꯕ꯫ ꯅꯈꯣꯏꯒꯤ ꯃꯁꯤꯡꯗꯨꯒꯨꯝꯕ ꯑꯃ ꯑꯩꯈꯣꯏꯗ ꯂꯩꯔꯝꯃꯗꯤ ꯌꯣꯠꯀꯗꯝꯃꯤ ꯑꯩꯈꯣꯏꯅ, ꯍꯤꯟꯗꯨꯁꯤꯡꯁꯦ ꯍꯥꯏꯌꯦꯕ꯫ ꯑꯩꯈꯣꯏ ꯀꯔꯣꯔ 25ꯒꯤ ꯃꯊꯛꯇ ꯂꯩꯕꯅꯤ, ꯄꯟꯖꯥꯕꯤ ꯀꯔꯣꯔ ꯈꯛ ꯈꯛꯇꯅꯤ꯫ ꯑꯗꯨꯕꯨ ꯄꯟꯖꯥꯕꯤꯁꯤꯡꯗ, ꯁꯤꯈꯁꯤꯡꯗ ꯑꯦꯇꯦꯛ ꯇꯧꯕ ꯉꯝꯗꯦ꯫ ꯃꯔꯝ ꯀꯔꯤꯒꯤ? ꯃꯈꯣꯏꯒꯤ ꯌꯨꯅꯤꯇꯤꯗꯨꯅꯅꯤ꯫ ꯑꯩꯈꯣꯏꯒꯤ ꯌꯨꯅꯤꯇꯤ ꯂꯩꯇꯕꯅ ꯃꯈꯣꯏꯗꯤ RSS ꯑꯃꯗꯤ BJP ꯍꯥꯏꯔꯤꯁꯤꯗꯤ ꯃꯨꯁꯜꯃꯥꯟꯁꯦ ꯇꯨꯝ ꯇꯥꯛꯄ ꯃꯈꯣꯏ ꯃꯥꯡꯍꯟꯒꯦ ꯍꯥꯏꯕꯅꯦꯕ꯫ ꯑꯗꯨꯅ ꯉꯁꯤ ꯉꯁꯤꯃꯛ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋ ꯁꯔꯃꯅ ꯇꯧꯔꯤꯕꯁꯤ ꯑꯩꯈꯣꯏꯅ ꯇꯥꯟꯅꯔꯕ ꯅꯠꯇ꯭ꯔꯥ? ꯉꯔꯥꯡ ꯅꯍꯥꯟꯇ SP office ꯑꯃꯒꯤ ꯃꯃꯥꯡꯗ ꯃꯤꯑꯣꯏ ꯑꯁꯨꯛ ꯌꯥꯝꯕ ꯗꯤꯇꯦꯟꯁꯟ ꯁꯦꯟꯇꯔꯗ ꯃꯈꯣꯏ ꯐꯣꯔꯦꯅꯔꯅꯦꯅ ꯍꯥꯏꯔꯒ ꯄꯨꯈ꯭ꯔꯦ꯫ ꯃꯃꯥ ꯃꯆꯥ, ꯐꯦꯃꯤꯂꯤ ꯑꯃꯒꯤ ꯃꯅꯨꯡꯗ, ꯀꯨꯝꯕꯥ ꯑꯃꯒꯤ ꯃꯅꯨꯡꯗ, ꯁꯥꯒꯩ ꯑꯃꯈꯛꯇ ꯃꯄꯥ ꯑꯃꯅ ꯄꯣꯛꯄ ꯃꯆꯤꯟ ꯃꯅꯥꯎ ꯃꯉꯥ ꯇꯔꯥꯒꯤ ꯃꯅꯨꯡꯗꯕꯨ ꯑꯍꯨꯝ ꯑꯃꯅ ꯐꯣꯔꯦꯅꯔꯅꯦꯅ ꯗꯤꯇꯦꯟꯁꯟꯗ ꯊꯝꯕ, ꯃꯔꯤ ꯃꯉꯥ ꯑꯃꯅ ꯏꯟꯗꯤꯌꯥꯟꯅꯦꯅ ꯊꯝꯕ꯫ ꯁꯤ ꯀꯣꯏ, ꯁꯤ ꯏꯟꯁꯥꯐ ꯂꯥꯕ, ꯁꯤ ꯕꯤꯆꯥꯔ ꯍꯥꯏꯕ꯫ ꯁꯤ ꯅꯠꯇꯦꯗ, ꯁꯤ ꯀꯩꯅꯣꯅꯦꯅ ꯍꯥꯏꯗꯅ ꯑꯩꯈꯣꯏꯒꯤ ꯐꯣꯔꯦꯅꯔꯅꯦ ꯍꯥꯏꯗꯅ ꯁꯥꯕꯤꯠ ꯇꯧꯔꯦ, ꯑꯗꯨꯗꯤ ꯗꯤꯇꯦꯟꯁꯟ ꯁꯦꯟꯇꯔ ꯊꯝꯕ ꯇꯥꯔꯦ꯫ ꯑꯗꯨ ꯑꯣꯏꯇꯥꯔꯗꯤ ꯃꯄꯥ ꯑꯃꯅ ꯄꯣꯛꯄ ꯃꯆꯥꯅꯤꯄꯥ ꯃꯔꯤꯗꯨꯒꯤ ꯃꯅꯨꯡꯗ ꯑꯅꯤ ꯑꯃꯅꯦ, ꯑꯅꯤꯗꯨꯅ ꯄꯣꯛꯄ ꯃꯉꯥ ꯇꯔꯥ ꯑꯃꯅꯦꯕꯅ ꯐꯣꯔꯦꯅꯔ ꯑꯦꯛ ꯄꯥꯟ ꯇꯧꯕ꯫ ꯍꯣꯏ, ꯍꯣꯏ꯫ ꯑꯗꯣ ꯃꯄꯥ ꯑꯃꯅ ꯄꯣꯛꯄ ꯃꯆꯥ ꯑꯅꯤ ꯑꯃꯅ ꯏꯟꯗꯤꯌꯥꯟꯅꯦꯅ ꯂꯩꯍꯧꯔꯤꯕ꯫ ꯏꯟꯗꯤꯌꯥꯟꯅꯦꯅ ꯍꯥꯏꯕ꯫ ꯁꯤ ꯀꯔꯝꯕꯅꯣ? ꯁꯨꯝꯕꯁꯤ ꯌꯥꯝ ꯂꯥꯛꯏ꯫ ꯑꯗꯨꯅ ꯑꯩꯈꯣꯏ ꯌꯥꯝꯅ ꯏꯠꯇꯤꯐꯥꯛꯀ ꯁꯥꯠꯇ ꯑꯜꯂꯥꯍꯒꯤ ꯀꯂꯥꯝꯁꯦ, "أنتم الأعلون إن كنتم مؤمنين", ꯅꯪ ꯇꯁꯦꯡ ꯇꯁꯦꯡꯅꯅ ꯄꯛꯀꯥ ꯃꯣꯃꯤꯟ, ꯁꯠꯆꯥ ꯃꯣꯃꯤꯟ ꯃꯨꯁꯜꯃꯥꯟ ꯑꯣꯏꯕ ꯇꯥꯔꯗꯤ ꯅꯪꯕꯨ ꯅꯝꯕꯤꯅꯕ ꯂꯩꯔꯣꯏꯗꯕꯅꯤ ꯍꯥꯏꯕꯁꯦ ꯃꯁꯤꯗ 100ꯗ 100 ꯊꯥꯖꯖꯕꯅꯤ꯫ ꯑꯩꯈꯣꯏ ꯃꯁꯤꯒꯨꯝꯕ ꯑꯃꯜꯁꯤ ꯇꯧꯕꯒꯤ ꯁꯥꯠ ꯁꯥꯠꯇ ꯃꯦꯍꯅꯠ ꯇꯧꯁꯤ ꯍꯥꯏꯖꯅꯤꯡꯉꯤ꯫ ꯑꯜꯍꯝꯗꯨꯂꯤꯜꯂꯥ, ꯌꯥꯝ ꯅꯨꯡꯉꯥꯏꯖꯔꯦ ꯉꯁꯤ ꯃꯦꯁꯥꯞꯀ ꯎꯅꯖꯕꯁꯤ꯫ ꯑꯩꯈꯣꯏ ꯃꯇꯝ ꯀꯌꯥꯗꯒꯤ, ꯃꯇꯝ ꯁꯥꯡꯅꯗꯒꯤ ꯃꯦꯁꯥꯞꯀ ꯑꯃꯨꯛꯇꯪ ꯎꯅꯖꯔꯒ ꯁꯨꯃꯥꯏꯅ ꯐꯝꯃꯤꯟꯅꯖꯒꯦꯅ ꯑꯩꯈꯣꯏꯅ ꯈꯜꯂꯛꯏꯁꯤ ꯀꯨꯏꯔꯕꯅꯤ, ꯃꯧꯂꯥꯅ ꯔꯃꯤꯁ ꯁꯥꯍꯕꯀ ꯑꯩꯒꯅ꯫ ꯑꯗꯨ ꯃꯦꯁꯥꯞꯅ ꯉꯁꯤ ꯄꯔꯃꯤꯁꯟ ꯄꯤꯕꯤꯗꯅ ꯃꯦꯁꯥꯞꯀ ꯐꯝꯃꯤꯟꯅꯗꯅ ꯑꯩꯈꯣꯏꯅ ꯈꯪꯗꯕ ꯀꯌꯥꯁꯨ ꯃꯦꯁꯥꯞꯅ ꯍꯥꯏꯕꯤꯔꯦ꯫ ꯁꯤꯒꯤ ꯃꯈꯥ ꯇꯥꯕꯗ ꯑꯩꯈꯣꯏꯅ ꯈꯪꯅꯤꯡꯕ ꯑꯃꯗꯤ ꯑꯩꯈꯣꯏꯒꯤ ꯑꯣꯗꯤꯌꯦꯟꯁꯁꯤꯡꯅ ꯈꯪꯅꯤꯡꯕ ꯃꯌꯥꯝ ꯑꯃꯁꯨ ꯂꯩꯔꯤꯕ ꯃꯦꯁꯥꯞ꯫ ꯑꯗꯣ ꯑꯩꯈꯣꯏ ꯃꯦꯁꯥꯞꯀ ꯀꯣꯟꯅ ꯑꯃꯨꯛ ꯇꯥꯟꯖꯥ ꯆꯥꯕꯗ ꯏꯟꯁꯥꯜꯂꯥ ꯎꯅꯔꯒ ꯑꯩꯈꯣꯏ ꯁꯤꯒꯨꯝꯕ ꯈꯪꯅꯤꯡꯕ ꯄꯣꯠꯁꯤꯡꯁꯤ ꯃꯦꯁꯥꯞꯅ ꯑꯩꯈꯣꯏꯗ ꯈꯪꯍꯟꯕꯤꯕ, ꯃꯗꯨ ꯑꯩꯈꯣꯏꯒꯤ ꯑꯄꯥꯝꯕꯅꯤ꯫ ꯑꯗꯨꯅ ꯉꯁꯤꯒꯤꯗꯤ ꯏꯟꯁꯥꯜꯂꯥ ꯉꯁꯤ ꯑꯩꯈꯣꯏ ꯃꯦꯁꯥꯞꯀ ꯎꯅꯖꯔꯤꯁꯤ ꯑꯜꯂꯥꯍꯅ ꯀꯕꯨꯜ ꯇꯧꯕꯤꯕ ꯑꯣꯏꯁꯅꯨ, ꯑꯃꯗꯤ ꯃꯦꯁꯥꯞꯄꯨꯁꯨ ꯑꯜꯂꯥꯍꯅ ꯄꯨꯟꯁꯤ ꯁꯥꯡꯅ ꯎꯝꯃꯠꯀꯤ ꯈꯤꯗꯃꯠꯀꯤꯗꯃꯛꯇ ꯊꯝꯕꯤꯕ ꯑꯣꯏꯁꯅꯨ, ꯑꯃꯗꯤ ꯑꯩꯈꯣꯏꯗꯒꯤꯁꯨ ꯑꯜꯂꯥꯍꯅ ꯂꯧꯕꯤꯕ ꯑꯣꯏꯁꯅꯨ꯫ ꯑꯜꯂꯥꯍ ꯇꯥꯂꯥꯅ ꯑꯩꯈꯣꯏ ꯈꯨꯗꯤꯡꯃꯛ ꯉꯁꯤ ꯃꯦꯁꯥꯞꯅ ꯍꯥꯏꯈ꯭ꯔꯤꯕ ꯋꯥꯐꯝꯁꯤꯡ ꯑꯁꯤꯗ ꯒ꯭ꯌꯥꯟ ꯇꯥꯅ, ꯋꯥꯈꯜ ꯇꯥꯅ ꯑꯃꯜ ꯇꯧꯕ ꯉꯝꯕꯒꯤ ꯄꯥꯡꯒꯜ, ꯇꯧꯐꯤꯛ, ꯊꯧꯅꯥ ꯑꯜꯂꯥꯍꯅ ꯍꯥꯞꯄꯤꯕ ꯑꯣꯏꯁꯅꯨ꯫ ꯑꯥꯃꯤꯟ꯫